ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ, 373ꯁꯨꯕ ꯇꯥꯡꯀꯛ꯫ ꯁꯟꯗꯣꯛꯆꯔꯤꯕ ꯊꯧꯔꯝ ꯑꯁꯤ ꯋꯥꯈꯜꯅ ꯁꯥꯒꯠꯆꯕ ꯋꯥꯔꯤ ꯄꯔꯤꯡ ꯑꯃꯅꯤ꯫ ꯃꯁꯤꯗ ꯍꯤꯡꯂꯤꯕ ꯑꯃꯗꯤ ꯂꯩꯈꯤꯗ꯭ꯔꯤꯕ ꯀꯅꯥꯒꯨꯝꯕꯒ ꯃꯔꯤ ꯂꯩꯅꯖꯗꯦ꯫ ꯀꯔꯤꯒꯨꯝꯕ ꯑꯗꯣꯝꯅ ꯇꯥꯕꯤꯕ ꯃꯇꯝꯗ ꯀꯅꯥꯒꯨꯝꯕꯒ ꯃꯔꯤ ꯂꯩꯔꯦ ꯍꯥꯏꯅ ꯈꯟꯕꯤꯕ ꯇꯥꯔꯕꯗꯤ, ꯃꯗꯨꯗ ꯂꯥꯛꯄ ꯋꯥꯀꯠ ꯑꯩꯈꯣꯏꯅ ꯂꯧꯖꯕ ꯉꯝꯖꯔꯣꯏ꯫ ꯑꯩ, ꯇꯥꯔꯤꯕ꯭ꯔꯣ? ꯇꯥꯔꯤꯕ꯭ꯔꯣ? ꯅꯪꯕꯨ ꯇꯥꯔꯤꯕ꯭ꯔꯥꯅꯦ? ꯀꯩꯗꯧꯔꯒꯦ? ꯌꯥꯝꯅ ꯁꯥꯎꯔꯞ ꯇꯧꯕ, ꯀꯔꯤ ꯇꯧꯔꯒꯦ? ꯌꯨꯝꯂꯣꯝꯗ ꯑꯝꯇ ꯍꯥꯏꯊꯗꯕ ꯌꯥꯗ꯭ꯔꯦ꯫ ꯄꯨꯂꯤꯁ ꯏꯟꯁꯄꯦꯛꯇꯔ, ꯀꯔꯤ? ꯏꯟꯁꯄꯦꯛꯇꯔ ꯇꯌꯥꯏ ꯍꯥꯏꯕ꯭ꯔꯥ ꯀꯩꯅꯣ? ꯑꯗꯨꯅꯁꯨ ꯑꯩꯉꯣꯟꯗ ꯀꯣꯜ ꯇꯧꯔꯛꯑꯦ꯫ ꯑꯗꯨꯒ ꯑꯩꯈꯣꯏ ꯑꯇꯣꯝꯕ ꯔꯟꯖꯤꯠꯅꯁꯨ ꯑꯩꯉꯣꯟꯗ ꯐꯣꯟ ꯇꯧꯔꯛꯑꯦ꯫ ꯀꯔꯤꯒꯤꯅꯣ? ꯀꯔꯤ ꯇꯧꯕ ꯌꯥꯎꯔꯒꯦ? ꯄꯨꯂꯤꯁꯀ ꯍꯥꯏꯗꯨꯕꯨ ꯑꯃꯨꯛ ꯀꯔꯤ ꯇꯧꯔꯒꯦꯕ? ꯃꯤꯍꯥꯠ ꯃꯤꯄꯨꯟ, ꯑꯁꯤ ꯑꯅꯥ ꯀꯔꯤ ꯀꯔꯤ ꯇꯧꯔꯒꯦꯕ? ꯑꯗꯨꯒꯨꯝꯕ ꯀꯔꯤꯃꯠꯇ ꯂꯩꯇꯦ꯫ ꯏꯃꯨꯡ ꯃꯅꯨꯡꯒꯤ ꯑꯣꯏꯕ ꯋꯥꯅꯤ꯫ ꯋꯥꯐꯝꯁꯦ ꯈꯔꯗꯤ ꯂꯨꯒꯗꯧꯔꯤ꯫ ꯀꯔꯤꯅꯣꯕ? ꯈꯔ ꯂꯨꯅꯤ ꯍꯥꯏꯁꯤꯕꯨ ꯀꯔꯤ ꯋꯥꯅꯣꯕ? ꯂꯧ ꯏꯪꯈꯣꯜꯒꯤ ꯀꯔꯤꯒꯤ ꯌꯦꯟꯅꯁꯤ ꯍꯥꯏꯔꯛꯀꯗꯧꯔꯤꯕ꯭ꯔꯥ? ꯀꯔꯤ ꯍꯥꯏꯒꯗꯧꯔꯤꯕꯅꯣ ꯈꯪꯗ꯭ꯔꯦ꯫ ꯀꯔꯤꯅꯣ ꯍꯥꯏꯁꯤꯕꯣ? ꯂꯧ ꯏꯪꯈꯣꯜꯗꯤ ꯅꯍꯥꯟꯅ ꯌꯦꯟꯅꯗꯅ, ꯀꯔꯤꯅꯣ? ꯑꯩꯈꯣꯏꯒꯤ ꯅꯨꯄꯤ ꯃꯥꯟꯕꯤ ꯑꯃ ꯂꯩꯕꯗꯨꯁꯨ ꯃꯥꯒꯤ ꯂꯧ ꯐꯥꯎꯕ ꯂꯣꯏꯅ ꯌꯣꯟꯊꯣꯛꯈ꯭ꯔꯗꯥꯏꯅꯦ? ꯑꯗꯨ ꯀꯔꯤ ꯑꯃꯨꯛ ꯇꯧꯔꯒꯦꯕ? ꯂꯣꯏꯅ ꯌꯣꯟꯕꯗ ꯆꯥꯕ ꯊꯛꯄ ꯂꯣꯏꯅ ꯂꯣꯏꯔꯒ ꯑꯃꯨꯛ ꯏꯪꯈꯣꯜꯁꯤꯕꯨ ꯃꯀꯣꯛꯇꯒꯤ ꯌꯦꯟꯅꯔꯁꯦ ꯍꯥꯏꯔꯕ? ꯅꯠꯇꯦ, ꯑꯩꯈꯣꯏ ꯃꯐꯝ ꯑꯗꯨꯗ ꯂꯩꯇ꯭ꯔꯦꯅ ꯑꯩꯈꯣꯏꯒꯤ ꯏꯪꯈꯣꯜ ꯃꯆꯦꯠ ꯑꯃ ꯂꯩꯕꯗꯨꯗ ꯃꯈꯣꯏ ꯃꯃꯤꯠꯇꯣ ꯍꯟꯖꯟ ꯍꯟꯖꯟ ꯑꯗꯨꯗ ꯌꯦꯡ ꯂꯩꯔꯤꯕ꯭ꯔꯕ? ꯑꯩꯗꯤꯅꯦ, ꯑꯩꯗꯤ ꯁꯨꯡꯉꯝ ꯉꯝꯃꯣꯏ, ꯆꯠꯀꯨꯝꯁꯦ ꯍꯥꯏꯁꯤꯅꯤ꯫ ꯇꯦꯃꯥ, ꯑꯩꯗꯤꯅꯦ, ꯑꯩꯗꯤ ꯆꯠꯄ ꯄꯥꯝꯗꯦ꯫ ꯃꯐꯝ ꯑꯗꯨꯗ ꯆꯠꯀꯨꯝꯁꯦ ꯍꯥꯏꯁꯤꯅꯤ꯫ ꯌꯥꯔꯣꯏꯅꯦ ꯕꯤꯃꯣꯂꯥ, ꯄꯨꯂꯤꯁꯅꯤꯅꯦ ꯀꯧꯔꯛꯏꯁꯦ꯫ ꯀꯔꯤꯅꯣ ꯍꯥꯏꯁꯤꯕꯣ? ꯃꯈꯣꯏꯅ ꯄꯨꯂꯤꯁ ꯑꯣꯏꯔꯁꯨ, ꯇꯦꯃꯗꯤ CRP ꯅꯠꯇ꯭ꯔꯣ? CRPFꯁꯤꯁꯨ ꯄꯨꯂꯤꯁ ꯅꯠꯇ꯭ꯔꯕ? ꯑꯗꯨꯒꯤ ꯈꯦꯠꯅꯕ ꯂꯩ ꯀꯣ꯫ ꯑꯩꯈꯣꯏꯅ ꯁꯦꯟꯇ꯭ꯔꯦꯜꯒꯤꯅꯤ, ꯃꯈꯣꯏꯅ ꯁꯤꯚꯤꯜ ꯄꯨꯂꯤꯁꯅꯤ꯫ ꯀꯦꯁ ꯑꯃ ꯊꯥꯡꯒꯠꯂꯛꯄꯗ, ꯀꯦꯁ ꯑꯃ ꯂꯥꯛꯄ ꯃꯇꯝꯗ ꯁꯤꯚꯤꯜ ꯄꯨꯂꯤꯁꯅ ꯃꯊꯧꯗꯣ ꯌꯥꯝꯅ ꯆꯥꯎꯅ ꯂꯩ꯫ ꯑꯩꯈꯣꯏꯅ ꯆꯠꯂꯨꯗ꯭ꯔꯕꯗꯤ ꯑꯩꯈꯣꯏꯅ ꯂꯥꯜꯂꯛꯄ ꯌꯥꯏ꯫ ꯃꯗꯨꯗ ꯂꯧꯔꯛꯈꯤꯕ ꯗꯤꯁꯤꯖꯟꯗꯨꯗ ꯑꯩꯈꯣꯏ ꯂꯥꯛꯇꯦ ꯍꯥꯏꯗꯨꯅ ꯃꯤꯅ ꯈꯨꯗꯣꯡꯆꯥꯕ ꯂꯧꯈꯤꯒꯗꯧꯔꯤꯕꯅꯤꯅꯦ꯫ ꯆꯠꯅꯕ ꯇꯧꯁꯤ꯫ ꯑꯇꯣꯝꯕꯅ ꯑꯩꯉꯣꯟꯗ ꯍꯥꯏꯕꯗꯗꯤ ꯋꯥꯁꯦ, ꯀꯥꯟꯇꯒꯤ ꯀꯔꯤꯒꯨꯝꯕ ꯈꯔ ꯌꯦꯡꯅꯅꯕ, ꯁꯤꯟꯅꯅꯕꯒꯤ, ꯃꯥꯅ ꯇꯧꯔꯤꯕ ꯌꯨ ꯌꯣꯟꯕꯒꯤ ꯊꯕꯛꯇꯨ ꯇꯣꯛꯅꯅꯕ, ꯑꯗꯨꯒ ꯃꯍꯥꯛꯀꯤ ꯂꯝꯕꯤ ꯑꯃ ꯁꯤꯟꯕꯤꯅꯅꯕꯒꯤ ꯃꯇꯥꯡꯗ ꯃꯥꯜꯂꯤ꯫ ꯑꯗ ꯄꯨꯂꯤꯁ ꯌꯥꯎꯅ ꯍꯥꯏꯖꯤꯜꯂꯛꯏꯕ ꯋꯥꯐꯝꯁꯤ ꯀꯔꯤꯒꯤꯅꯣ ꯍꯥꯏꯕꯗꯨꯅꯤ꯫ ꯑꯗꯨꯒ ꯂꯟ ꯊꯨꯝ ꯌꯦꯟꯕ, ꯏꯪꯈꯣꯜ ꯌꯦꯟꯕ ꯑꯗꯨ ꯑꯗꯥ ꯆꯠꯇ꯭ꯔꯕꯗꯤ ꯈꯪꯉꯔꯣꯏ꯫ ꯋꯥꯐꯝ ꯄꯨꯝꯅꯃꯛꯁꯦ ꯑꯃꯕꯨ ꯑꯣꯏꯔꯦ, ꯑꯃꯕꯨ ꯑꯣꯏꯔꯦ, ꯇꯉꯥꯏ ꯐꯗ꯭ꯔꯕꯗꯤ ꯄꯨꯂꯤꯁꯅ ꯀꯧꯔꯁꯨ, ꯌꯥꯅꯤꯡꯗ꯭ꯔꯕꯗꯤ ꯑꯩꯈꯣꯏꯅ ꯀꯣꯔꯠꯇ ꯋꯥꯀꯠꯄ ꯌꯥꯏꯅꯦ꯫ ꯑꯗꯨꯒꯤꯗꯃꯛꯇ ꯀꯔꯤꯁꯨ ꯋꯥꯔꯨꯅꯨ꯫ ꯆꯠꯇꯕꯗꯤ ꯌꯥꯔꯣꯏ꯫ ꯈꯔꯗꯤ ꯋꯥꯒꯗꯧꯔꯤ꯫ ꯏꯃꯨꯡ ꯑꯁꯤꯗ ꯑꯩꯒꯤ ꯏꯅꯥꯎꯅꯨꯄꯥ ꯀꯥꯟꯇꯁꯦ ꯃꯁꯤꯗꯪ ꯄꯣꯛꯂꯝꯗ꯭ꯔꯕꯗꯤ ꯑꯩꯈꯣꯏꯁꯨ ꯌꯨꯝ ꯑꯗꯨꯗ ꯑꯗꯨꯃꯛ ꯂꯩꯔꯝꯕ ꯌꯥꯕ꯫ ꯃꯥꯒꯤ ꯃꯑꯣꯡ ꯃꯇꯧ ꯑꯗꯨꯅ ꯀꯩꯔꯣꯜ ꯂꯩꯀꯥꯏꯗ ꯏꯀꯥꯏꯕꯗꯒꯤ, ꯏꯀꯥꯏ ꯁꯪꯒꯣꯏ ꯍꯥꯡꯕꯗꯒꯤ ꯃꯐꯝ ꯑꯁꯤꯗ ꯉꯁꯤ ꯐꯥꯎꯕ ꯌꯨꯝ ꯁꯥꯗꯅ CRPF ꯑꯣꯏꯔꯤꯕꯅꯤ ꯍꯥꯏꯗꯅ ꯑꯗꯨꯃꯛ ꯃꯐꯝ ꯑꯁꯤꯗ ꯀ꯭ꯋꯥꯇꯔꯗ ꯂꯩꯔꯛꯂꯤꯕꯅꯤ꯫ ꯑꯩ ꯉꯁꯤꯗꯤ ꯆꯠꯀꯦ ꯈꯜꯂꯤ꯫ ꯄꯨꯂꯤꯁ ꯌꯥꯎꯔꯤꯕꯅꯤꯅ ꯃꯐꯝ ꯑꯗꯨ ꯇꯁꯦꯡꯅ ꯃꯈꯣꯏꯅ ꯂꯧꯕ ꯉꯝꯃꯒꯅ ꯃꯈꯣꯏꯗ ꯌꯣꯟꯊꯣꯛꯑꯝꯕ ꯑꯃ, ꯃꯗꯨꯗꯒꯤ ꯐꯪꯂꯛꯄ ꯄꯩꯁꯥꯗꯨꯅ ꯑꯇꯣꯞꯄ ꯃꯐꯝ ꯑꯃꯗ, ꯃꯐꯝ ꯑꯁꯤꯗ ꯀꯩꯅꯣ, ꯀꯅꯥꯅꯣ ꯅꯪ ꯅꯍꯥꯟ ꯅꯃꯥꯟꯅꯕꯤ ꯑꯃꯁꯨ ꯋꯥꯔꯤ ꯁꯥꯕꯗ ꯁꯤꯗꯩꯗ ꯁꯪꯀꯔ ꯍꯣꯏꯒꯤꯁꯨ ꯂꯝ ꯂꯧꯔꯦ ꯍꯥꯏꯗꯥꯏ? ꯃꯣꯏꯁꯨ ꯂꯝ ꯂꯧꯔꯗꯤ ꯅꯥꯀꯟꯗꯣ ꯍꯥꯡꯉꯦ ꯍꯥꯏꯕ꯭ꯔꯥ ꯀꯩꯅꯣ ꯅꯪ ꯍꯥꯏꯕꯗꯣ? ꯍꯣꯏ, ꯑꯗꯨꯗꯤ ꯑꯩꯗꯤ ꯄꯥꯝꯗꯅ ꯂꯩꯔꯕꯅꯤ꯫ ꯊꯕꯛꯁꯨ ꯇꯧꯃꯤꯟꯅꯕ, ꯌꯨꯝꯁꯨ ꯊꯪꯅꯕ, ꯑꯗꯨꯒ ꯏꯃꯥꯟꯅꯕꯤꯁꯨ ꯑꯣꯏꯕ, ꯑꯗꯨꯒ ꯊꯕꯛꯁꯨ ꯄꯨꯟꯅ ꯇꯧꯕꯅꯤꯅ ꯑꯩꯗꯤ ꯁ꯭ꯋꯥꯏꯗꯕꯨ ꯑꯣꯏꯅ ꯂꯩꯅꯤꯡꯉꯦꯗ꯫ ꯑꯣ, ꯐꯔꯦ꯫ ꯑꯩ ꯃꯐꯝ ꯑꯗꯨ ꯏꯊꯟꯗ ꯆꯠꯄꯗꯤ ꯅꯨꯡꯉꯥꯏꯔꯣꯏ꯫ ꯅꯪꯁꯨ ꯆꯠꯂꯁꯤ꯫ ꯑꯗꯨꯒ ꯀꯔꯤꯅꯣ ꯀꯔꯤꯅꯣ ꯍꯥꯏꯕꯗꯨ ꯈꯟꯅꯔꯒ ꯇꯉꯥꯏ ꯐꯗꯕꯁꯤꯡ ꯑꯗꯨ ꯇꯧꯔꯒ ꯀꯩꯅꯣ ꯀꯩꯅꯣ ꯑꯩꯈꯣꯏ ꯑꯄꯥꯝꯕꯗꯨꯁꯨ ꯈꯪꯗꯣꯛꯅꯕ ꯇꯧꯔꯁꯤ꯫ ꯂꯣꯏꯁꯤꯜꯂꯣ꯫ ꯈꯔ ꯊꯨꯔꯁꯤ꯫ ꯑꯩ ꯅꯨꯃꯤꯗꯥꯡꯗ ꯑꯃꯨꯛ ꯁꯣꯝꯗ ꯗ꯭ꯌꯨꯇꯤ ꯂꯩ꯫ ꯐꯔꯦ, ꯐꯔꯦ꯫ ꯑꯩ ꯂꯣꯏꯁꯤꯜꯂꯒꯦ꯫ ꯌꯥꯝ ꯀꯨꯏꯅ ꯉꯥꯏꯍꯜꯂꯛꯀꯅꯨ꯫ ꯑꯩ ꯒꯥꯔꯤ ꯊꯧꯗꯣꯛꯑꯕꯅꯤꯀꯣ꯫ ꯍꯣꯏ, ꯍꯣꯏ, ꯇꯥꯃꯣ꯫ ꯂꯥꯛꯑꯣ, ꯂꯥꯛꯑꯣ, ꯀꯨꯝꯁꯤꯜꯂꯣ, ꯉꯥꯡꯁꯤꯜꯂꯣ꯫ ꯁꯥꯔ, ꯃꯈꯣꯏꯒꯤꯁꯤꯗꯤ, ꯑꯁ, ꯀꯔꯤꯅꯣ? ꯏꯪꯈꯣꯜꯗꯤ ꯁꯤꯗꯩꯗ ꯑꯃ ꯑꯆꯧꯕ ꯑꯃꯗꯤ ꯂꯩꯔꯤꯅꯤ꯫ ꯄꯨꯔꯥ ꯖꯪꯒꯜꯒꯤ ꯇꯥꯏꯞꯅꯤꯅꯦ ꯁꯤꯅ꯫ ꯃꯤꯁꯨ ꯂꯩꯇꯕ, ꯄꯣꯠ ꯆꯩꯁꯨ ꯊꯥꯍꯟꯗꯕ꯫ ꯑꯁ, ꯑꯣ, ꯁꯤꯅ ꯃꯈꯣꯏꯒꯤ ꯃꯆꯤꯟ ꯃꯅꯥꯎ ꯌꯥꯏꯃꯒꯤ ꯂꯝ ꯍꯥꯏꯕꯗꯨ ꯑꯣꯏꯔꯝꯒꯅꯤꯀꯣ, ꯁꯥꯔ? ꯃꯥꯜꯂꯦ꯫ ꯏꯪꯈꯣꯜꯁꯦ ꯑꯁꯨꯛ ꯆꯥꯎꯈ꯭ꯔꯕ ꯏꯪꯈꯣꯜꯁꯦ ꯃꯥꯡꯍꯜꯂ ꯊꯝꯃꯤ꯫ ꯁꯤ ꯃꯅꯥ ꯃꯁꯤꯡ ꯊꯥꯔꯁꯨ, ꯑꯗꯒꯤ ꯐꯖꯅ ꯈꯣꯏꯗꯣꯛꯑꯒ ꯌꯦꯡꯉꯨꯅꯦ꯫ ꯍꯋꯥꯏꯗ ꯍꯨꯜꯂꯁꯨ, ꯍꯪꯒꯥꯝꯗ ꯍꯨꯜꯂꯁꯨ ꯆꯥ ꯉꯝꯃꯣꯏ꯫ ꯑꯩꯈꯣꯏꯒꯤ ꯂꯝꯗꯝꯁꯤꯗ ꯂꯩꯔꯤꯕ ꯃꯤꯌꯥꯝꯁꯦ ꯊꯕꯛꯇꯤ ꯁꯨꯅꯤꯡꯗꯕꯖꯥꯠꯅꯤ꯫ ꯊꯕꯛ ꯁꯨꯕ, ꯄꯩꯁꯥ ꯇꯥꯟꯕ ꯍꯥꯏꯁꯦ, ꯁꯤꯒꯤ ꯍꯥꯏꯔꯨꯔꯗꯤ ꯙ꯭ꯔꯨꯕꯒ ꯏꯇꯣꯒ ꯃꯈꯣꯏ ꯑꯅꯤꯒꯤ ꯃꯇꯧ ꯇꯝꯖꯕ ꯌꯥꯝꯅ ꯐꯩ꯫ ꯅꯪ ꯏꯇꯣꯒꯥꯏꯗꯨꯁꯨ ꯇꯦꯛ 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 ꯇꯧꯗꯅ ꯙ꯭ꯔꯨꯕꯒꯤ ꯃꯇꯨꯡ ꯏꯟꯗꯅ ꯑꯉꯛꯄ ꯐꯪꯅ ꯄꯩꯁꯥ ꯄꯥꯏꯔꯦꯅꯦ ꯍꯧꯖꯤꯛ꯫ ꯙ꯭ꯔꯨꯕꯁꯨ ꯑꯉꯛꯄꯅꯤ꯫ ꯃꯃꯥ ꯃꯄꯥꯅ ꯆꯥꯕ ꯊꯛꯄ ꯀꯔꯤꯝꯇ ꯋꯥꯠꯇꯅ ꯂꯩꯕꯅꯤ꯫ ꯑꯗꯨꯕꯨ ꯂꯩꯀꯥꯏꯗ ꯒꯨꯟꯗꯥ ꯑꯣꯏꯗꯅ ꯉꯥꯎꯁꯟꯅꯗꯅ ꯂꯩꯔꯝꯕꯗꯨ ꯇꯣꯛꯊꯣꯛꯑꯒ ꯄꯨꯝꯅꯃꯛꯇꯨ ꯀꯥꯟꯅꯗꯦ ꯍꯥꯏꯗꯅ ꯍꯧꯖꯤꯛꯇꯤ ꯃꯅꯥ ꯃꯁꯤꯡ ꯊꯥꯗꯅ ꯄꯨꯔꯥ ꯒ꯭ꯔꯤꯟ ꯔꯤꯚꯣꯂꯨꯁꯟ꯫ ꯑꯩꯈꯣꯏꯒꯤ ꯏꯁꯥ ꯏꯁꯥꯒꯤ ꯑꯣꯏꯕ ꯄꯣꯠꯊꯣꯛ ꯆꯥꯊꯣꯛ ꯍꯦꯟꯅ ꯐꯅ ꯄꯨꯊꯣꯛꯂꯕ ꯃꯇꯝ ꯑꯗꯨꯗ ꯑꯩꯈꯣꯏ ꯅꯨꯡꯉꯥꯏ ꯌꯥꯏꯐꯕ ꯑꯣꯏꯒꯗꯕꯅꯤ꯫ ꯑꯁ, ꯀꯗꯥꯏꯗꯒꯤꯅꯣꯗ ꯁꯥꯔ, ꯁꯤꯗꯗꯤ ꯁꯨꯅꯤꯡꯕꯗꯤ ꯍꯥꯏꯔꯨꯅꯨ꯫ ꯃꯤꯁꯤꯡꯁꯦ ꯊꯕꯛꯇꯤ ꯑꯃꯠꯇ ꯇꯧꯗ꯭ꯔꯦ꯫ ꯑꯌꯨꯛ ꯉꯟꯇꯥꯗꯒꯤ ꯁꯣꯁꯤꯌꯦꯜ ꯃꯦꯗꯤꯌꯥꯗ ꯑꯣꯏꯅ ꯊꯑꯣꯏꯅ ꯊꯕꯛ ꯁꯨꯗꯨꯅ ꯂꯩꯔꯦꯗ ꯁꯥꯔ꯫ ꯑꯩꯈꯣꯏꯒꯤ ꯆꯤꯡꯗꯒ ꯌꯦꯡꯉꯨꯔꯗꯤ ꯁꯥꯔ, ꯃꯤ ꯑꯃꯃꯝꯅ ꯎꯔꯤꯕ ꯄꯥꯝ ꯑꯗꯒꯤ ꯀꯔꯤ ꯇꯧꯕ, ꯑꯁ, ꯃꯅꯥ ꯃꯁꯤꯡ ꯊꯥꯕ ꯃꯌꯥꯝ, ꯃꯍꯩ ꯃꯔꯣꯡ ꯃꯌꯥꯝꯁꯤ ꯁꯦꯡꯅ ꯍꯥꯏꯔꯗꯤ ꯁꯥꯔ, ꯍꯧꯖꯤꯛꯇꯤ ꯑꯩꯈꯣꯏ ꯆꯤꯡꯃꯤꯁꯤꯡꯒꯤ ꯆꯤꯡꯗꯒꯤ ꯄꯨꯊꯣꯔꯛꯂꯤꯕ ꯄ꯭ꯔꯗꯛ ꯃꯌꯥꯝꯁꯦ ꯑꯃꯠꯇ ꯄꯨꯊꯣꯔꯛꯇ꯭ꯔꯗꯤꯀꯣ ꯁꯥꯔ, ꯑꯁꯪꯕ ꯃꯅꯥ ꯃꯁꯤꯡꯗꯤ ꯆꯥꯕ ꯐꯅꯌꯥꯝ ꯐꯪꯉꯣꯏꯌꯦ ꯁꯥꯔ꯫ ꯍꯧꯖꯤꯛꯇꯕꯨ ꯀꯔꯤ ꯀꯔꯤ ꯇꯝꯗꯗꯤ ꯃꯤ ꯈꯔ, ꯗꯤꯁꯇ꯭ꯔꯤꯛ ꯈꯔꯗ ꯁꯨꯝ ꯃꯤ ꯈꯔꯅ ꯄꯨꯡꯇꯧ ꯇꯧꯕꯒꯤ ꯋꯥꯅꯤ꯫ ꯑꯗꯨꯁꯨ ꯁꯔꯀꯥꯔꯅ ꯀꯥ ꯍꯦꯟꯅ ꯃꯤꯠꯌꯦꯡ ꯆꯪꯕꯤꯗꯦ꯫ ꯍꯥꯔ ꯐꯪꯉꯤꯒ ꯐꯪꯗꯦꯒ, ꯏꯁꯤꯡ ꯐꯪꯉꯤꯒ ꯐꯪꯗꯦꯒ, ꯑꯁ, ꯃꯊꯣꯡ ꯃꯔꯝ ꯈꯪꯕ ꯅꯠꯇꯦꯗ꯫ ꯑꯁꯤꯒꯨꯝꯕꯁꯤꯡꯁꯦ ꯁꯥꯔ ꯈꯔ ꯍꯥꯟꯅ ꯌꯦꯡꯁꯤꯟꯕꯤꯔꯗꯤ, ꯂꯧꯃꯤꯁꯤꯡꯁꯦ ꯆꯥꯎꯈꯠꯂꯗꯤ ꯁꯥꯔ, ꯂꯝꯗꯝ ꯑꯁꯤꯒꯤ ꯄꯣꯠꯊꯣꯛ ꯆꯥꯊꯣꯛ ꯌꯥꯝꯅ ꯂꯩꯔꯗꯤ, ꯂꯧꯃꯤꯅ ꯄꯩꯁꯥ ꯄꯥꯏꯔꯗꯤ ꯁꯥꯔ, ꯅꯨꯡꯉꯥꯏꯕ ꯂꯩꯕꯥꯛ ꯑꯣꯏꯔꯣꯏꯗ꯭ꯔꯅꯦ ꯁꯥꯔ? ꯒꯥꯡꯃꯩ, ꯃꯗꯨꯒꯤ ꯋꯥꯐꯝꯗꯣ ꯈꯪ ꯍꯩ ꯀꯌꯥꯅ ꯂꯥꯎꯗꯨꯅ ꯂꯥꯛꯂꯤꯕꯅꯤ꯫ ꯑꯗꯨꯕꯨ ꯊꯣꯏꯗꯣꯛꯅ ꯇꯥꯗꯦ꯫ ꯂꯝꯗꯝ ꯑꯁꯤꯗꯗꯤ ꯏꯊꯩ ꯂꯧꯈꯣꯡ ꯐꯦꯜ ꯑꯣꯏꯔꯦ꯫ ꯂꯝꯕꯤ ꯊꯣꯡ ꯄꯨꯔꯥ ꯌꯥꯗ꯭ꯔꯦ꯫ ꯃꯍꯩ ꯃꯔꯣꯡꯒꯤꯗꯁꯨ ꯂꯧꯃꯤꯁꯤꯡꯒꯤ ꯀꯔꯤꯕꯨ ꯀꯅꯥꯅ ꯇꯧꯔꯤꯒꯦ? ꯁꯥꯔ, ꯁꯥꯔ, ꯑꯩꯅ ꯁꯥꯎꯅꯤꯡꯕ ꯑꯃꯁꯨ ꯂꯩꯔꯤꯌꯦ ꯁꯥꯔ꯫ ꯑꯩꯈꯣꯏ ꯇꯃꯦꯡꯂꯣꯡꯗ ꯐꯪꯕ ꯎ ꯃꯣꯔꯣꯛꯁꯤ ꯁꯥꯔ, ꯄ꯭ꯔꯤꯊꯤꯕꯤꯒꯤ ꯈ꯭ꯋꯥꯏꯗꯒꯤ ꯁꯥꯕ ꯃꯣꯔꯣꯛꯅꯤ ꯍꯥꯏꯗꯅ ꯇꯃꯦꯡꯂꯣꯡꯒꯤ ꯃꯣꯔꯣꯛꯁꯤ ꯑꯁ, ꯑꯗꯨꯝ ꯃꯅꯤꯄꯨꯔꯒꯤ ꯃꯐꯝ ꯀꯌꯥꯗ ꯌꯧꯔꯤꯁꯤꯅꯤꯅꯦ ꯁꯥꯔ꯫ ꯈ꯭ꯋꯥꯏꯗꯒꯤ ꯁꯥꯕ ꯑꯗꯨꯒ ꯆꯤꯂꯤ ꯀꯤꯡ ꯑꯣꯏꯕꯁꯤꯅꯦ ꯁꯥꯔ꯫ ꯅꯥꯒꯥꯂꯦꯟꯒꯤ ꯃꯃꯤꯡꯗ ꯑꯣꯏꯈꯤꯕꯅꯤ ꯃꯣꯔꯣꯛꯇꯨ꯫ ꯑꯗꯨ ꯑꯩꯈꯣꯏꯒꯤ ꯇꯃꯦꯡꯂꯣꯡꯗ ꯐꯪꯕ ꯃꯣꯔꯣꯛꯁꯤꯗꯤ ꯀꯔꯤꯝꯇ ꯁꯥꯗꯕ, ꯃꯤꯠꯇ ꯅꯣꯏꯁꯟꯕꯗ ꯀꯔꯤꯝꯇ ꯁꯥꯗꯕ, ꯅꯥꯇꯣꯟꯗ ꯅꯣꯏꯁꯟꯕꯗ ꯀꯔꯤꯝꯇ ꯁꯥꯗꯕ ꯃꯣꯔꯣꯛ ꯑꯣꯏꯍꯧꯔꯦꯅꯦ ꯁꯥꯔ꯫ ꯍꯣꯠꯅꯕ ꯀꯟꯕ ꯍꯥꯏꯕꯗꯣ ꯑꯗꯨꯅꯤꯗꯅ꯫ ꯑꯩꯈꯣꯏꯒꯤꯗꯤ ꯀꯅꯥꯅ ꯀꯔꯤ ꯍꯣꯠꯅꯕꯤꯔꯤꯒꯦꯅꯦ? ꯂꯣꯏꯔꯦ, ꯄꯨꯝꯂꯣꯏ ꯂꯣꯏꯔꯦ꯫ ꯂꯣꯏꯕ ꯍꯥꯏꯕꯕꯨꯅꯦ, ꯆꯤꯟꯗ ꯈꯛꯇ, ꯈꯨꯠꯇꯤ ꯁꯨꯡꯌꯥꯎ ꯌꯥꯎꯗꯕ꯫ ꯑꯗꯨꯕꯨꯅꯦ, ꯃꯤꯌꯥꯝꯅ ꯌꯥꯔꯦ꯫ ꯃꯤꯌꯥꯝꯅ ꯌꯥꯔꯗꯤ ꯀꯔꯤ ꯍꯥꯏꯔꯨꯅꯤ? ꯃꯔꯛꯁꯤꯗ ꯂꯥꯛꯀꯗꯧꯔꯤꯕ ꯋꯥꯐꯝꯗꯤ ꯂꯩꯈꯥ ꯇꯥꯕ, ꯂꯩꯈꯥ ꯇꯥꯕ ꯍꯥꯏꯕ ꯑꯃ ꯂꯥꯛꯈꯤꯅꯤ꯫ ꯄꯨꯡꯃꯥꯡ ꯃꯥꯡꯕ, ꯂꯩꯈꯥ ꯇꯥꯕ, ꯄꯨꯡꯀꯣꯛ ꯀꯣꯛꯄ ꯍꯥꯏꯕ ꯑꯃꯈꯛ꯫ ꯃꯗꯨꯒꯤ ꯃꯇꯝꯗꯨ ꯌꯧꯗ꯭ꯔꯤ ꯐꯥꯎꯕ ꯁꯨꯡꯌꯥ ꯌꯥꯔꯣꯏ꯫ ꯅꯪ ꯃꯥꯡꯒꯅꯤ, ꯅꯪ ꯐꯠꯇꯦ, ꯅꯪꯅ ꯇꯧꯔꯤꯗꯨ ꯃꯥꯡꯒꯅꯤ ꯍꯥꯏꯕꯁꯦ ꯃꯤꯅ ꯍꯥꯏꯔꯛꯄ ꯃꯇꯝꯗ ꯍꯥꯏꯔꯛꯂꯤꯕ ꯃꯤꯗꯨꯗ ꯇꯥꯔꯤꯕ ꯃꯤꯗꯨꯅ ꯁꯥꯎꯏ꯫ ꯃꯥꯅ ꯍꯌꯦꯡ ꯊꯦꯡꯅꯔꯀꯥꯟꯗ ꯄꯨꯡꯃꯥꯡ ꯃꯥꯡꯂꯀꯥꯟꯗ ꯃꯁꯥꯗꯨꯅ ꯈꯪꯖꯕ ꯃꯇꯝ ꯑꯃ ꯂꯥꯛꯈꯤꯅꯦꯕ꯫ ꯃꯗꯨꯒꯤ ꯃꯇꯝꯗꯨ ꯂꯥꯛꯑꯀꯥꯟꯗ, "ꯑꯣ, ꯃꯁꯤꯗꯤ ꯌꯥꯔꯝꯗ꯭ꯔꯦꯅ" ꯍꯥꯏꯔꯀꯥꯟꯗ ꯍꯣꯡꯗꯣꯔꯛꯄꯗꯣ, ꯑꯗꯨꯃꯥꯏꯅ ꯇꯧꯗꯅ ꯏꯔꯝꯗꯝ ꯑꯁꯤꯗꯁꯨ ꯃꯤꯌꯥꯝ ꯄꯨꯝꯅꯃꯛꯀꯤ ꯋꯥꯈꯜ ꯄꯨꯛꯅꯤꯡꯁꯦ ꯍꯣꯡꯗꯣꯛꯄ ꯃꯇꯝ ꯑꯃ ꯂꯥꯛꯅꯕ ꯍꯣꯠꯅꯕꯗ ꯃꯁꯥ ꯃꯁꯥ ꯄꯨꯡꯀꯣꯛ ꯀꯣꯛꯄ, ꯂꯩꯈꯥ ꯄꯨꯡꯇꯥ ꯇꯥꯕ, ꯄꯨꯡꯃꯥꯡ ꯃꯥꯡꯕ ꯍꯥꯏꯕꯗꯣ, ꯃꯗꯨꯒꯤ ꯃꯇꯝꯗꯣ ꯉꯥꯏꯕ ꯇꯥꯕꯅꯤ꯫ ꯑꯗꯨꯒꯤ ꯃꯇꯝ ꯑꯗꯨꯗꯗꯤ ꯊꯦꯡꯉꯁꯨ ꯊꯦꯡꯅꯅꯦ, ꯒ꯭ꯔꯥꯁꯔꯨꯠꯇꯒꯤ ꯍꯧꯔꯒ ꯏꯟꯈꯠꯂꯛꯇꯕ ꯌꯥꯔꯣꯏ꯫ ꯃꯇꯝ ꯑꯗꯨꯗ ꯃꯤꯄꯨꯝ ꯈꯨꯗꯤꯡꯃꯛ ꯈꯪꯉꯛꯀꯅꯤ꯫ ꯉꯁꯤ ꯉꯥꯡꯅꯕ ꯌꯥꯗ꯭ꯔꯤꯕ, ꯍꯥꯏꯅꯕ ꯌꯥꯗ꯭ꯔꯤꯕ, ꯇ꯭ꯔꯥꯐꯤꯛꯀꯤ ꯔꯨꯜ ꯀꯥꯏꯔꯛꯏꯕ, ꯍꯤꯔꯝ ꯈꯨꯗꯤꯡꯃꯛꯇ ꯃꯤꯌꯥꯝꯅ ꯁꯣꯏꯔꯤꯕ ꯃꯌꯥꯝꯁꯦ ꯃꯁꯥ ꯃꯁꯥꯒꯤ ꯑꯃꯥꯡꯕ ꯑꯁꯦꯡꯕꯗꯨ ꯊꯦꯡꯅꯔꯀꯥꯟꯗ, ꯒꯥꯔꯤ ꯊꯧꯕ ꯃꯇꯝꯗ ꯊꯦꯡꯖꯤꯜꯂꯀꯥꯟꯗ, ꯊꯦꯡꯖꯤꯜꯂꯤꯕ ꯃꯤꯗꯨꯅ ꯊꯦꯡꯖꯤꯟꯕꯒꯤ ꯑꯋꯥꯕ ꯈꯪꯉꯀꯥꯟꯗ, "ꯑꯣ, ꯑꯁꯨꯝꯅ ꯇꯧꯔꯗꯤ ꯊꯦꯡꯖꯤꯜꯂꯤ, ꯃꯥ ꯆꯩꯊꯦꯡꯗꯨ ꯐꯪꯈ꯭ꯔꯕꯅꯤꯅ"꯫ ꯑꯗꯨꯃꯥꯏꯅ ꯇꯧꯗꯅ ꯆꯥꯊꯣꯛ ꯄꯣꯛꯊꯣꯛ ꯂꯣꯏꯅ ꯍꯦꯟꯅꯅꯕꯒꯤꯗꯃꯛ ꯑꯩꯈꯣꯏ ꯁꯨꯔꯒ ꯆꯥꯊꯣꯛ ꯍꯦꯜꯂꯤꯀꯣ ꯍꯥꯏꯕꯁꯦ, ꯃꯗꯨ ꯈꯪꯕꯒꯤ ꯃꯇꯝ ꯑꯃ ꯇꯉꯥꯏꯐꯗꯕ ꯂꯩꯔꯤ꯫ ꯁꯥꯔ, ꯃꯈꯣꯏꯒꯤ ꯃꯆꯤꯟ ꯃꯅꯥꯎꯁꯤꯡ ꯑꯥꯗ ꯂꯩꯔꯦ, ꯁꯥꯔ꯫ ꯁꯥꯔ, ꯃꯈꯣꯏꯒꯤ ꯃꯌꯥꯝꯕ ꯀꯔꯤ ꯌꯥꯏꯃ ꯍꯥꯏꯕ꯭ꯔꯥ ꯀꯔꯤꯅꯣ, ꯑꯗꯨꯗꯤ ꯀꯃꯥꯏꯅ ꯇꯧꯕꯅꯣ, ꯁꯥꯔ? ꯄꯥꯎ ꯄꯤꯈ꯭ꯔꯕꯅꯤ, ꯂꯥꯛꯀꯅꯤ ꯍꯥꯏ꯫ ꯆꯪꯁꯤꯜꯂꯣ, ꯌꯦꯡꯉꯨꯁꯤ ꯂꯥꯛꯑꯣ꯫ ꯐꯒꯅꯤ, ꯁꯥꯔ꯫ ꯑꯁ, ꯑꯥꯗ ꯄꯨꯟꯅꯒ ꯅꯨꯡꯁꯤꯅꯅ ꯂꯩꯕꯒꯤ ꯃꯑꯣꯡꯗꯤ ꯃꯥꯜꯂꯤꯗ꯫ ꯈꯠꯅ ꯆꯩꯅꯕꯗꯤ ꯃꯥꯟꯗꯦ꯫ ꯂꯥꯛꯑꯣ, ꯂꯥꯛꯑꯣ, ꯆꯪꯁꯤꯜꯂꯣ, ꯌꯦꯡꯁꯤ ꯂꯥꯛꯑꯣ꯫ ꯁꯟꯇꯣꯁ, ꯁꯥꯔ꯫ ꯂꯥꯛꯑꯣꯅꯦ, ꯂꯥꯛꯑꯣꯅꯦ ꯅꯣꯏꯁꯨ꯫ ꯐꯅꯤ, ꯁꯥꯔ꯫ ꯇꯥꯇꯣ, ꯑꯥꯗ ꯂꯥꯛꯏꯁꯦ ꯄꯨꯂꯤꯁꯀꯤ ꯇꯤꯝ꯫ ꯃꯥꯅꯦ, ꯃꯥꯅꯦ, ꯄꯨꯂꯤꯁꯀꯤꯅꯦ꯫ ꯀꯃꯥꯏ ꯇꯧꯅꯤ? ꯑꯩ ꯆꯥ ꯈꯤꯇꯪ ꯂꯣꯜꯂꯨꯈꯤꯒꯦ꯫ ꯌꯥꯅꯤ, ꯇꯥꯇꯣꯟ꯫ ꯅꯅꯥꯎꯅꯨꯄꯤ ꯑꯗꯨꯝ ꯂꯣꯜꯍꯟꯁꯤ꯫ ꯊꯕꯛꯀ ꯆꯤꯜꯂꯝꯃꯣꯏꯗ꯭ꯔꯣ? ꯑꯩꯅ ꯂꯣꯟꯕꯅ ꯐꯔꯣꯏꯗ꯭ꯔꯣ? ꯌꯥꯅꯤ, ꯌꯥꯅꯤ, ꯇꯥꯇꯣꯟ꯫ ꯇꯥꯇꯣꯟꯅꯦ, ꯐꯖꯅ ꯁꯤꯗꯒꯤ ꯑꯗꯨꯝ ꯂꯩꯕꯤꯔꯣ꯫ ꯅꯅꯥꯎꯅꯨꯄꯤ ꯂꯩꯁꯤꯗꯤ꯫ ꯅꯅꯥꯎꯅꯨꯄꯤꯅ ꯁꯦꯕꯥ ꯇꯧꯕꯗꯅꯦ, ꯄꯦꯟꯗꯕ ꯂꯩꯔꯁꯨ ꯑꯗꯨꯝ ꯍꯥꯏꯔꯛꯑꯣ꯫ ꯇꯥꯇꯣꯟꯅ ꯌꯨ ꯌꯣꯟꯕ ꯇꯣꯛꯑꯅꯤ ꯍꯥꯏꯕꯁꯦ, ꯃꯁꯤꯗꯒꯤ ꯍꯦꯟꯅ ꯅꯨꯡꯉꯥꯏꯕ ꯅꯅꯥꯎꯒꯤꯗ ꯂꯩꯇ꯭ꯔꯕꯅꯤ꯫ ꯑꯗꯨꯒ ꯇꯥꯇꯣꯟ, ꯁꯤꯗꯒꯤꯗꯤ ꯑꯩꯈꯣꯏ ꯅꯨꯡꯁꯤꯅꯅ ꯂꯩꯔꯗꯧꯅꯤꯀꯣ꯫ ꯑꯗꯨꯒ ꯇꯥꯇꯣꯟ, ꯑꯩꯈꯣꯏ ꯇꯌꯥꯏꯃꯁꯨ ꯂꯥꯛꯑꯅꯤ꯫ ꯄꯨꯂꯤꯁꯅꯁꯨ ꯀꯧꯏ ꯍꯥꯏꯕꯅꯤ꯫ ꯀꯔꯤꯅꯣ, ꯀꯔꯤꯅꯣ, ꯇꯥꯇꯣꯟꯒꯤꯅꯦ, ꯁꯣꯏꯗꯅ ꯑꯩꯈꯣꯏ ꯁꯤꯟꯅꯅꯕ ꯍꯣꯠꯅꯗꯣꯏꯅꯤ꯫ ꯑꯗꯨꯒ ꯇꯥꯇꯣꯟ, ꯏꯆꯥ ꯊꯥꯔꯛꯀꯤꯗꯤ ꯑꯩꯈꯣꯏꯁꯨ ꯗꯥꯏꯇ ꯂꯧꯒꯅꯤꯌꯦ꯫ ꯇꯣꯝꯕ, ꯍꯟꯗꯛꯀꯤ ꯃꯇꯥꯡꯁꯦ, ꯅꯈꯣꯏꯅ ꯎꯠꯄꯤꯔꯤꯕ ꯃꯑꯣꯡ ꯃꯇꯧꯁꯤꯕꯨ ꯑꯩꯕꯨ ꯃꯪꯂꯥ ꯍꯥꯔ? ꯑꯩꯕꯨ ꯒ꯭ꯌꯥꯟ ꯇꯥꯕ ꯉꯝꯗ꯭ꯔꯦꯅꯦ, ꯏꯕꯨꯡꯉꯣ꯫ ꯇꯥꯇꯣꯟ, ꯃꯪ ꯅꯠꯇꯦ, ꯇꯥꯏꯕꯪꯅꯤ꯫ ꯃꯪꯗ ꯃꯪ ꯐꯥꯎꯅꯕ ꯍꯥꯏꯕ ꯑꯃꯁꯨ ꯂꯩꯕꯅꯤ, ꯇꯥꯇꯣꯟ꯫ ꯈꯜꯂꯨꯕ ꯈꯨꯗꯤꯡꯃꯛ ꯑꯣꯏꯕ ꯉꯝꯗ꯭ꯔꯕꯁꯨ, ꯅꯤꯡꯖꯔꯨꯕ ꯄꯨꯝꯅꯃꯛ ꯃꯪꯗꯒꯤ ꯇꯥꯏꯕꯪꯒꯨꯝꯅ ꯑꯣꯜꯂꯛꯄ ꯍꯥꯏꯕꯁꯤꯗꯤ ꯄꯨꯟꯁꯤꯗꯁꯨ ꯊꯣꯛꯂꯤꯕ ꯊꯧꯗꯣꯛ ꯋꯥꯊꯣꯛ ꯀꯌꯥꯅ ꯂꯩꯔꯤꯕꯗꯨ, ꯇꯥꯇꯣꯟ꯫ ꯀꯣꯟꯅ ꯋꯥꯔꯤ ꯁꯥꯟꯅꯁꯤ, ꯇꯥꯇꯣꯟ꯫ ꯃꯌꯥꯝꯁꯦ, ꯐꯝꯅꯕ ꯑꯝꯇ ꯊꯣꯛꯁꯤ ꯂꯥꯎꯁꯦ꯫ ꯍꯣꯏ, ꯍꯣꯏ꯫ ꯁꯥꯔ, ꯂꯦꯡꯁꯤꯟꯕꯤꯔꯛꯁꯦ꯫ ꯁꯣꯝꯗ ꯂꯥꯛꯁꯦ꯫ ꯁꯣꯝꯗ ꯀꯥꯈꯠꯄꯤꯔꯣ, ꯁꯥꯔ꯫ ꯁꯣꯝꯗ ꯂꯥꯛꯄꯤꯔꯣ꯫ ꯁꯥꯔ, ꯁꯣꯝꯗ ꯀꯥꯈꯠꯄꯤꯔꯛꯁꯦ꯫ ꯌꯥꯔꯦ, ꯌꯥꯔꯦ꯫ ꯅꯈꯣꯏꯒꯤ ꯌꯥꯏꯃꯗꯨꯁꯨ ꯄꯥꯎꯗꯤ ꯄꯤꯈ꯭ꯔꯕꯅꯤ꯫ ꯃꯥ ꯁꯣꯏꯗꯅ ꯂꯥꯛꯀꯗꯕ ꯃꯥꯜꯂꯤ꯫ ꯑꯗꯣ ꯃꯥꯗꯤ ꯏꯄꯥ ꯄꯥꯈꯠꯄꯒꯤ ꯃꯑꯣꯡ ꯑꯃ ꯇꯧꯏ꯫ ꯑꯗꯣ ꯅꯪꯒꯁꯨ ꯋꯥꯔꯤ ꯈꯔꯗꯤ ꯁꯥꯟꯅꯈ꯭ꯔꯕ꯭ꯔꯣ? ꯁꯥꯔ, ꯋꯥꯔꯤ ꯁꯥꯟꯅꯖꯈ꯭ꯔꯦ꯫ ꯀꯩꯁꯨ ꯄꯥꯈꯠꯄꯗꯤ ꯂꯩꯔꯣꯏ꯫ ꯑꯩꯈꯣꯏ ꯇꯥꯇꯣꯟꯒꯤ ꯀꯔꯤꯅꯣ ꯀꯩꯅꯣ ꯈꯔ ꯁꯤꯟꯃꯤꯟꯅꯁꯤ꯫ ꯄꯨꯂꯤꯁꯁꯨ ꯂꯥꯛꯀꯅꯤ꯫ ꯑꯗꯨꯒ ꯃꯍꯥꯛ ꯄꯨꯟꯁꯤꯗ ꯌꯨ ꯌꯣꯜꯂꯔꯣꯏ꯫ ꯑꯗꯨꯕꯨ ꯃꯥ ꯍꯤꯡꯅꯅꯕꯒꯤ ꯑꯇꯣꯞꯄ ꯀꯔꯤ ꯀꯔꯤ ꯂꯝꯕꯤ ꯑꯃ ꯁꯤꯟꯁꯤꯒꯦ, ꯃꯗꯨꯒꯤ ꯃꯇꯥꯡꯗ ꯈꯔ ꯈꯟꯅꯁꯤ, ꯃꯇꯦꯡ ꯈꯔ ꯄꯥꯡꯅꯕꯒꯤ ꯍꯥꯏꯈꯤꯕꯅꯤ꯫ ꯁꯣꯏꯗꯅ ꯂꯥꯛꯑꯅꯤ꯫ ꯂꯝꯕꯤꯗ ꯁꯣꯏꯗꯅ ꯌꯧꯕꯨ ꯌꯧꯁꯜꯂꯅꯤꯗ꯫ ꯐꯔꯦ, ꯐꯔꯦ꯫ ꯑꯩꯈꯣꯏꯅ ꯅꯈꯣꯏꯒꯤ ꯅꯆꯤꯟ ꯅꯅꯥꯎꯒꯤ ꯂꯝꯕꯤꯗ ꯑꯩꯈꯣꯏꯅ ꯈꯨꯠ ꯊꯤꯡꯖꯤꯜꯂꯒ ꯁꯥꯌꯦꯟ ꯉꯥꯌꯦꯟꯒꯗꯕ ꯅꯠꯇꯦ꯫ ꯑꯩꯈꯣꯏꯒꯤ ꯔꯥꯏꯠ ꯀꯔꯤꯃꯠꯇ ꯂꯩꯇꯦ꯫ ꯑꯩꯈꯣꯏꯒꯤꯗꯤ ꯃꯍꯥꯛꯅ ꯌꯨ ꯌꯣꯟꯕ ꯇꯣꯛꯄ, ꯑꯗꯨꯒ ꯃꯍꯥꯛꯄꯨ ꯌꯨ ꯌꯣꯟꯗꯅꯕꯒꯤꯗꯃꯛ ꯀꯔꯤ ꯇꯧꯕ ꯌꯥꯕꯒꯦ ꯍꯥꯏꯕꯗꯣ, ꯃꯗꯨꯒꯤ ꯃꯇꯦꯡꯗꯨꯅꯤ꯫ ꯁꯦꯡꯅ ꯍꯥꯏꯔꯕꯗ, ꯌꯨ ꯌꯣꯜꯂꯤꯕ ꯈꯨꯗꯤꯡꯃꯛ ꯄꯨꯂꯤꯁ ꯗꯤꯄꯥꯔꯠꯃꯦꯟꯠꯅ ꯂꯥꯛꯑꯒ ꯄꯩꯁꯥ ꯄꯤꯔ ꯄꯤꯔꯒ ꯌꯨ ꯌꯣꯟꯕ ꯇꯣꯛꯍꯜꯂꯒ ꯃꯈꯣꯏꯕꯨ ꯑꯅꯧꯕ ꯂꯝꯕꯤ ꯑꯃꯗ ꯆꯠꯍꯟꯒꯗꯕꯅꯤ ꯍꯥꯏꯕ ꯂꯣ ꯑꯃ ꯂꯩꯇꯦ꯫ ꯑꯗꯨꯕꯨ ꯑꯩ ꯃꯤꯑꯣꯏꯕꯅꯤ꯫ ꯑꯩ ꯑꯃꯔꯣꯝꯗ ꯄꯨꯂꯤꯁ ꯑꯣꯏꯔꯕꯁꯨ, ꯑꯩꯒꯤꯁꯨ ꯌꯨꯝ ꯂꯩ, ꯑꯩꯒꯤꯁꯨ ꯏꯃꯨꯡ ꯃꯅꯨꯡ, ꯑꯩꯒꯤ ꯁꯥꯒꯩ ꯅꯥꯇꯩ ꯄꯨꯝꯅꯃꯛ ꯂꯩ꯫ ꯑꯗꯨꯒ ꯑꯩꯒꯤꯁꯨ ꯑꯩꯒꯤ ꯐꯨꯔꯨꯞꯆꯥ ꯍꯥꯏꯕ ꯑꯃ ꯂꯩ꯫ ꯑꯩꯒꯤ ꯐꯨꯔꯨꯞꯆꯥ, ꯑꯩꯒꯤ ꯂꯝꯗꯝꯁꯤꯒꯤ ꯍꯥꯏꯕꯗꯨꯗ ꯅꯈꯣꯏꯁꯨ ꯌꯥꯎꯏ꯫ ꯅꯈꯣꯏꯒꯤꯁꯨ ꯅꯈꯣꯏꯒꯤ ꯐꯨꯔꯨꯞꯆꯥ ꯍꯥꯏꯕ ꯃꯇꯝꯗ ꯅꯈꯣꯏꯒꯤ ꯐꯨꯔꯨꯞꯇꯨꯗ ꯑꯩ ꯌꯥꯎꯏ꯫ ꯃꯁꯤ ꯄꯨꯝꯅꯃꯛꯁꯦ ꯑꯩꯈꯣꯏ ꯁꯅꯥ ꯂꯩꯄꯥꯛꯁꯤꯗ ꯂꯩꯔꯤꯕ, ꯃꯥꯂꯦꯝ ꯑꯁꯤꯗ ꯂꯩꯔꯤꯕ ꯃꯤꯄꯨꯝ ꯈꯨꯗꯤꯡꯃꯛꯅ, ꯃꯤꯑꯣꯏꯕ ꯖꯥꯇꯤꯒꯤ ꯄꯨꯝꯅꯃꯛ ꯂꯩꯔꯤꯕ ꯈꯨꯗꯤꯡꯃꯛꯅ, ꯃꯤꯑꯣꯏꯕ ꯑꯃꯅ ꯃꯤꯑꯣꯏꯕ ꯑꯃꯕꯨ, ꯃꯤꯑꯣꯏꯕꯒꯤ ꯐꯨꯔꯨꯞ ꯑꯃꯅ ꯃꯤꯑꯣꯏꯕꯒꯤ ꯐꯨꯔꯨꯞ ꯑꯃꯕꯨ ꯏꯀꯥꯏ ꯈꯨꯝꯅꯕ ꯑꯃꯗꯤ ꯁꯄꯣꯔꯠ ꯇꯧꯕ ꯍꯥꯏꯕꯁꯦ ꯆꯪꯏ꯫ ꯃꯥꯂꯦꯝ ꯑꯁꯦ ꯑꯩꯈꯣꯏ ꯃꯤꯑꯣꯏ ꯈꯔ ꯈꯛꯇꯒꯤ ꯅꯠꯇꯦ꯫ ꯑꯩꯈꯣꯏ ꯄꯨꯟꯅ ꯍꯤꯡꯃꯤꯟꯅꯕ ꯑꯃꯗꯤ ꯄꯨꯟꯅ ꯅꯨꯡꯉꯥꯏꯅ ꯃꯇꯦꯡ ꯄꯥꯡꯃꯤꯟꯅꯗꯨꯅ ꯑꯃꯅ ꯑꯃꯒꯤ ꯀꯜꯆꯔ, ꯑꯃꯅ ꯑꯃꯕꯨ ꯏꯀꯥꯏ ꯈꯨꯝꯅꯔꯀꯥꯟꯗ ꯑꯩꯈꯣꯏ ꯑꯩꯈꯣꯏꯕꯨꯁꯨ ꯃꯥꯂꯦꯝ ꯑꯁꯤꯗ ꯃꯤꯅ ꯐꯨꯔꯨꯞ ꯑꯗꯣ ꯏꯀꯥꯏ ꯈꯨꯝꯅꯔꯛꯀꯗꯣꯏꯅꯤ꯫ ꯁꯔ, ꯒꯥꯔꯤ ꯑꯃ ꯊꯧꯖꯤꯜꯂꯛꯑꯦ, ꯁꯔ꯫ ꯃꯈꯣꯏꯒꯤ ꯃꯆꯤꯟ ꯃꯅꯥꯎ ꯑꯃꯗꯣ ꯃꯥꯜꯂꯦ, ꯁꯔ꯫ ꯐꯔꯦ, ꯐꯔꯦ, ꯂꯥꯛꯑꯁꯅꯨ꯫ ꯑꯧ, ꯇꯥꯃꯣ, ꯁꯣꯝ ꯆꯪꯁꯟꯕꯤꯔꯣ꯫ ꯑꯧ, ꯀꯔꯤ ꯂꯩꯒꯦ, ꯏꯟꯁꯄꯦꯛꯇꯔ? ꯑꯩꯈꯣꯏ ꯀꯧꯕꯤꯕꯕꯨ ꯀꯔꯤ? ꯑꯣ, ꯂꯦꯡꯁꯤꯟꯕꯤꯔꯛꯁꯤ꯫ ꯋꯥꯔꯤꯁꯤ ꯀꯩꯁꯨ ꯂꯩꯕ ꯋꯥꯔꯤ ꯅꯠꯇꯦꯗ, ꯌꯥꯝꯅ ꯆꯝꯕ ꯋꯥꯔꯤ꯫ ꯑꯗꯣꯝꯒꯤ ꯏꯅꯥꯎꯅꯨꯄꯥ ꯀꯥꯟꯇꯁꯦ ꯌꯨ ꯌꯣꯜꯂꯦ ꯃꯐꯝ ꯑꯁꯤꯗ꯫ ꯑꯗꯣ ꯑꯩꯈꯣꯏꯅ ꯚꯣꯠ ꯃꯌꯥ ꯈꯛꯇꯒꯤ ꯅꯠꯇꯅ ꯌꯨ ꯌꯣꯟꯕ ꯍꯥꯏꯕꯁꯤꯗꯤ ꯑꯐꯕ ꯑꯣꯏꯗꯦꯗꯅ꯫ ꯌꯨ ꯌꯣꯟꯗ꯭ꯔꯕꯁꯨ ꯍꯤꯡꯅꯅꯕꯒꯤ ꯑꯇꯣꯞꯄ ꯂꯝꯕꯤ ꯌꯥꯝ ꯂꯩ꯫ ꯃꯐꯝ ꯑꯁꯤꯗ ꯀꯌꯥꯝ ꯂꯥꯞꯅ ꯀꯌꯥꯝ ꯅꯛꯅ ꯆꯦꯀꯣꯟ ꯂꯩ, ꯁ꯭ꯇꯣꯟ ꯀ꯭ꯔꯁꯔ ꯂꯩ, ꯀꯔꯤ ꯀꯔꯤ ꯊꯕꯛ ꯁꯨꯕ ꯌꯥꯕ ꯁꯨꯐꯝ, ꯄꯩꯁꯥ ꯐꯪꯕ ꯌꯥꯕ꯫ ꯅꯠꯇ꯭ꯔꯁꯨ ꯃꯍꯥꯛꯅ ꯃꯐꯝ ꯑꯁꯤꯗ ꯌꯨ ꯌꯣꯜꯂꯤꯕꯁꯦ, ꯌꯨꯗꯨ ꯌꯥꯎꯗꯅ ꯆꯥꯛ ꯍꯣꯇꯦꯜ ꯌꯣꯟꯕꯗ ꯀꯥꯟꯅꯔꯤꯕ꯭ꯔꯥ? ꯀꯥꯟꯅꯗ꯭ꯔꯒꯅ ꯀꯩꯊꯦꯜ ꯃꯆꯥꯁꯤꯗ ꯊꯣꯛꯑꯒ ꯌꯣꯟꯕꯅ ꯐꯔꯤꯕ꯭ꯔꯥ? ꯅꯠꯇ꯭ꯔꯒꯅ ꯃꯍꯥꯛꯅ ꯍꯤꯡꯅꯅꯕꯒꯤꯗꯃꯛ ꯑꯉꯥꯡ ꯑꯁꯤꯒ ꯃꯈꯣꯏ ꯑꯅꯤꯅ ꯂꯩꯔꯤꯕ ꯄꯨꯟꯁꯤ ꯑꯁꯤꯗ ꯆꯥꯕ ꯊꯛꯄ ꯋꯥꯠꯇꯅꯅꯕ ꯀꯔꯤ ꯀꯔꯤ ꯇꯉꯥꯏ ꯐꯗꯕ ꯂꯩꯕꯒꯦ ꯍꯥꯏꯕꯗꯨ ꯌꯦꯡꯁꯤꯟꯕꯤꯕ ꯑꯃꯈꯛ ꯆꯪꯏ꯫ ꯋꯥꯐꯝ ꯑꯁꯤꯒꯤ ꯀꯔꯤꯒꯨꯝꯕ ꯈꯔ ꯇꯥꯟꯅꯅꯕ ꯃꯆꯤꯟ ꯃꯅꯥꯎ ꯑꯣꯏꯕꯗꯤ ꯑꯩꯈꯣꯏꯒꯤ ꯑꯍꯜ ꯑꯃꯗꯤ ꯂꯥꯏ ꯑꯣꯏꯈ꯭ꯔꯦꯅ ꯇꯥꯛꯄꯤꯔꯦ꯫ ꯑꯗꯨꯒ ꯁꯣꯝ ꯂꯩꯔꯤ꯫ ꯑꯗꯨꯒ ꯏꯅꯥꯎꯅꯨꯄꯥ ꯔꯟꯖꯤꯠ ꯂꯩꯔꯤ꯫ ꯀꯔꯤ ꯀꯔꯤ ꯇꯧꯕꯤꯕ ꯌꯥꯕꯒꯦ ꯍꯥꯏꯕꯗꯣ ꯃꯗꯨꯒꯤ ꯃꯇꯥꯡꯗ ꯈꯖꯤꯛꯇꯪ ꯈꯟꯅꯅꯕꯅꯤ꯫ ꯌꯥꯝ ꯁꯦꯡꯅ ꯍꯥꯏꯔꯒꯗꯤ ꯅꯈꯣꯏꯒꯤ ꯏꯃꯨꯡ ꯃꯅꯨꯡꯒꯤ ꯃꯦꯇꯔꯅꯤ꯫ ꯑꯩꯈꯣꯏꯅ ꯈꯨꯠ ꯊꯤꯡꯖꯤꯟꯐꯝꯗꯤ ꯊꯣꯛꯇꯦ꯫ ꯅꯈꯣꯏꯅ ꯀꯔꯤꯝꯇ ꯌꯦꯡꯁꯤꯜꯂꯣꯏ ꯍꯥꯏꯔꯒꯁꯨ ꯀꯔꯤꯝꯇ ꯀꯥꯏꯕ ꯂꯩꯇꯦ꯫ ꯑꯗꯨꯒ ꯃꯍꯥꯛ ꯃꯐꯝ ꯑꯁꯤꯗꯗꯤ ꯃꯈꯥ ꯇꯥꯅ ꯌꯨ ꯌꯣꯟꯕꯗꯤ ꯌꯥꯔꯣꯏ꯫ ꯃꯁꯤꯗꯤ ꯑꯩꯒꯤ ꯋꯥꯁꯛ꯫ ꯑꯩꯅ ꯂꯩꯔꯤꯕ ꯖꯒꯥꯁꯤꯗ ꯌꯨ ꯌꯣꯟꯕ ꯍꯥꯏꯕꯁꯦ ꯃꯁꯤꯗꯤ ꯁꯨꯡꯌꯥ ꯌꯥꯔꯣꯏ꯫ ꯁꯥꯔ, ꯀꯩꯅꯣꯝꯇ, ꯃꯍꯥꯛꯀꯤ ꯈꯨꯗꯣꯡ ꯆꯥꯅꯅꯕ, ꯃꯍꯥꯛꯀꯤ ꯍꯤꯡꯖꯅꯅꯕ ꯑꯩꯈꯣꯏꯒꯤ ꯂꯧꯖꯔꯤꯕ ꯂꯧ ꯏꯪꯈꯣꯜꯁꯤꯡꯁꯤ ꯌꯣꯟꯊꯣꯛꯆꯔꯣꯅ ꯇꯥꯛꯄꯤꯔꯤꯕ꯭ꯔꯣ ꯁꯥꯔꯒꯤꯁꯤꯕꯣ? ꯑꯗꯣꯝꯒꯤ ꯋꯥꯐꯝꯗꯣ, ꯑꯗꯣꯝꯅ ꯏꯪꯈꯣꯜ ꯌꯣꯜꯂꯣ ꯍꯥꯏꯕꯒꯤ ꯋꯥꯐꯝ ꯑꯩꯈꯣꯏ ꯀꯔꯤꯝꯇ ꯂꯩꯇꯦ꯫ ꯑꯗꯣꯝꯒꯤ ꯏꯄꯨꯔꯣꯏꯕ CRPF ꯊꯕꯛ ꯇꯧꯕ ꯀꯣ, ꯑꯗ ꯁꯣꯝꯁꯨ ꯔꯟꯖꯤꯠꯁꯨ ꯊꯕꯛ ꯇꯧꯔꯤ꯫ ꯌꯥꯝꯃꯁꯨ ꯌꯥꯝꯗ꯭ꯔꯁꯨ ꯈꯖꯤꯛꯇꯪ ꯋꯥꯟ ꯇꯥꯏꯝ ꯑꯣꯏꯅ ꯆꯍꯤ ꯈꯨꯗꯤꯡꯒꯤ ꯅꯠꯇ꯭ꯔꯁꯨ ꯑꯃꯨꯛꯇꯪ ꯃꯐꯝ ꯈꯪꯅ ꯄꯨꯊꯣꯛꯑꯒ ꯀꯔꯤꯒꯨꯝꯕ ꯑꯃ ꯁꯤꯟꯕꯤꯔꯒꯗꯤ ꯌꯨ ꯌꯣꯟꯕꯁꯦ ꯇꯣꯛꯄ ꯌꯥꯒꯅꯤ ꯈꯜꯂꯤ꯫ ꯑꯗꯨꯒ ꯀꯥꯟꯇꯁꯨ ꯃꯍꯥꯛꯁꯨ ꯁꯤꯗꯩꯗ ꯑꯉꯥꯡ ꯑꯃ ꯍꯥꯏꯗꯤ ꯃꯌꯥꯝꯕꯒꯤ ꯍꯥꯏꯇꯥꯔꯦꯅꯦ, ꯃꯌꯥꯝꯕꯒꯤ ꯃꯆꯥꯅꯤ ꯃꯥꯅ ꯀꯣꯜꯂꯤꯁꯦ꯫ ꯑꯗꯨ ꯑꯣꯏꯔꯒꯗꯤ ꯃꯌꯥꯝꯕꯒꯤ ꯂꯩꯔꯝꯕ ꯂꯟ ꯊꯨꯝ ꯄꯨꯝꯅꯃꯛꯇꯨ, ꯃꯈꯣꯏ ꯀꯦꯟꯁꯔ ꯅꯥꯕꯅꯦ, ꯀꯤꯗꯅꯤ ꯐꯦꯜ ꯑꯣꯏꯕꯅꯦ, ꯏꯃꯨꯡꯗꯨꯒꯤ ꯂꯟ ꯊꯨꯝ ꯄꯨꯝꯅꯃꯛ ꯌꯣꯟꯈꯤꯕꯇ ꯅꯠꯇꯅ, ꯏꯃꯨꯡ ꯑꯁꯤꯗ ꯂꯩꯔꯤꯕ ꯀꯥꯟꯇꯅ, ꯀꯥꯟꯇ ꯃꯁꯥꯃꯛꯀꯤ ꯃꯍꯥꯛꯀꯤ ꯂꯧ ꯐꯥꯎꯕ ꯌꯣꯜꯂꯒ ꯃꯌꯥꯝꯕꯒꯤ ꯄꯨꯟꯁꯤ ꯀꯟꯅꯅꯕ ꯍꯣꯠꯅꯈꯤ꯫ ꯑꯗꯨ ꯁꯣꯝ ꯂꯧ ꯌꯣꯟꯕꯤꯈꯤꯕ꯭ꯔꯣ? ꯀꯔꯤꯅꯣꯅꯦ ꯍꯥꯏꯕꯤꯔꯤꯁꯤꯕꯣ, ꯁꯥꯔ? ꯃꯆꯤꯟ ꯃꯅꯥꯎ ꯁꯨꯝ ꯅꯥꯔꯒ ꯃꯆꯤꯟ ꯃꯅꯥꯎꯁꯤꯡꯅ ꯂꯧ ꯏꯪꯈꯣꯜ ꯂꯣꯏ ꯌꯣꯟꯊꯣꯛꯅꯔꯗꯤ, ꯑꯩꯈꯣꯏꯗꯤ ꯀꯗꯥꯏꯗ ꯂꯩꯗꯣꯔꯤꯕ? ꯂꯝꯍꯥꯡꯗ ꯀꯣꯏꯄꯥꯏ ꯄꯥꯏꯔꯒ ꯑꯩꯈꯣꯏꯗꯤ ꯀꯔꯤ ꯆꯥꯔꯒ ꯂꯩꯖꯧ ꯍꯥꯏꯕꯅꯣ? ꯑꯩꯈꯣꯏꯒꯤꯁꯨ ꯏꯆꯥ ꯏꯁꯨ ꯂꯩꯖꯔꯤꯌꯦ꯫ ꯃꯈꯣꯏꯒꯤ ꯄꯨꯟꯁꯤꯅ ꯀꯗꯣꯝꯗ ꯆꯠꯀꯗꯧꯔꯤꯕꯅꯣ? ꯃꯗꯨ ꯌꯥꯖꯅꯤꯡꯗꯦꯗ꯫ ꯂꯧ ꯌꯣꯟꯈ꯭ꯔꯦ꯫ ꯃꯥꯗꯤ ꯌꯣꯟꯕ ꯀꯩꯁꯨ ꯀꯥꯏꯗꯦꯅ꯫ ꯃꯥꯅ ꯀꯔꯤ ꯇꯧꯗꯣꯔꯤꯒꯦ? ꯅꯨꯄꯤ ꯃꯥꯜꯂꯒ ꯍꯦꯡꯉꯣ ꯍꯦꯡꯉꯣ ꯇꯧꯔꯒ ꯊꯦꯀꯣꯏ ꯅꯥꯀꯣꯏ ꯇꯧꯔꯒ ꯏꯃꯤꯠꯁꯦ ꯌꯥꯝ ꯅꯥꯕ꯫ ꯑꯩꯈꯣꯏꯁꯨ ꯌꯨꯝꯁꯤꯗ ꯂꯩꯕ ꯌꯥꯏꯌꯦ꯫ ꯑꯩꯈꯣꯏꯒꯤ ꯏꯪꯈꯣꯜ ꯑꯃꯁꯤꯗ ꯂꯦꯝꯗꯅ ꯂꯩꯔꯤꯁꯦ ꯏꯔꯟ ꯏꯊꯨꯝ ꯌꯥꯝꯅ ꯂꯩꯕꯗꯒꯤ, ꯑꯩꯈꯣꯏꯅ ꯁꯦꯝ ꯁꯥꯕ ꯉꯝꯗꯕꯗꯒꯤꯅꯦ, ꯑꯩꯈꯣꯏ ꯃꯐꯝꯁꯤꯗ ꯂꯩꯕ ꯅꯠꯆꯗꯦꯕ, ꯁꯥꯔ꯫ ꯇꯁꯦꯡꯅ ꯍꯥꯏꯔꯕꯗ, ꯏꯪꯈꯣꯜꯁꯦ ꯑꯩꯈꯣꯏ ꯂꯩꯕ ꯌꯥꯏ꯫ ꯑꯗꯣ ꯃꯥ ꯎꯅꯤꯡꯗꯕ꯫ ꯃꯥꯒꯤ ꯊꯦꯀꯣꯏ ꯅꯥꯀꯣꯏ, ꯉꯥꯏꯍꯥꯛ ꯂꯩꯔ ꯐꯤ ꯃꯇꯦꯛ ꯑꯃ ꯁꯦꯠ, ꯑꯗꯒꯤ ꯃꯁꯝ ꯃꯅꯥ ꯇꯧꯔꯒ ꯊꯦꯀꯣꯏ ꯅꯥꯀꯣꯏ, ꯊꯦꯀꯣꯏ ꯅꯥꯀꯣꯏ ꯇꯧꯔꯒ ꯆꯠꯄꯗꯣ, ꯃꯥꯁꯤ ꯍꯦꯛ ꯎꯅꯤꯡꯗꯕꯗꯒꯤꯅꯦ, ꯑꯩꯈꯣꯏ ꯏꯪꯈꯣꯜꯁꯤꯗ ꯌꯨꯝ ꯀꯩ ꯁꯥꯗꯅ, ꯃꯅꯥ ꯃꯁꯤꯡ ꯑꯃꯠꯇ ꯊꯥꯗꯅ ꯑꯩꯈꯣꯏ ꯂꯩꯖꯔꯤꯕ꯫ ꯑꯣ, ꯑꯗꯣꯝꯒꯤ ꯋꯥꯐꯝꯗꯨꯁꯨ ꯆꯨꯝꯃꯤ꯫ ꯑꯗꯣꯝꯅ ꯏꯪꯈꯣꯜ ꯍꯥꯡꯍꯟꯗꯅ ꯃꯐꯝ ꯑꯁꯤꯗ ꯄꯣꯠ ꯆꯩ ꯊꯥꯗꯕꯒꯤ ꯃꯇꯥꯡꯁꯨ ꯈꯪꯖꯔꯦ꯫ ꯑꯗꯨꯒ ꯑꯗꯣꯝꯅ ꯀꯔꯤꯒꯤꯗꯃꯛꯇ ꯃꯇꯦꯡ ꯄꯥꯡꯒꯗꯧꯔꯤꯕꯅꯣ ꯍꯥꯏꯕ ꯋꯥꯐꯝꯗꯨꯁꯨ ꯈꯪꯖꯔꯦ꯫ ꯀꯔꯤꯁꯨ ꯀꯥꯏꯕ ꯂꯩꯇꯦ꯫ ꯑꯗꯣꯝꯅ ꯍꯟꯅ ꯌꯦꯡꯗꯕꯗ ꯀꯔꯤꯝꯇ ꯀꯥꯏꯕ ꯂꯩꯇꯦ꯫ ꯑꯗꯨꯕꯨ ꯃꯤꯑꯣꯏꯕꯒꯤ ꯃꯤꯅꯨꯡꯁꯤ, ꯑꯗꯣꯝꯅ ꯉꯥꯡꯕꯤꯔꯤꯕ ꯆꯩꯕꯤꯔꯤꯕꯁꯦ ꯃꯍꯥꯛꯁꯨ ꯃꯤꯑꯣꯏꯕ ꯑꯃꯅꯤ꯫ ꯚꯥꯔꯠꯀꯤ ꯁꯨꯄ꯭ꯔꯤꯝ ꯀꯣꯔꯠꯅ ꯐꯥꯎꯕꯗ ꯃꯈꯣꯏꯁꯦ ꯔꯤꯀꯛꯅꯤꯁꯟ ꯄꯤꯔꯤꯕꯅꯤ꯫ ꯃꯈꯣꯏꯁꯨ ꯃꯤꯑꯣꯏꯕꯅꯤ꯫ ꯃꯍꯥꯛꯀꯨꯝꯂꯕ ꯅꯨꯄꯤ ꯃꯥꯟꯕꯤ ꯑꯃꯈꯛꯅ ꯃꯌꯥꯝꯕꯒꯤ ꯃꯆꯥ ꯑꯁꯤꯕꯨ ꯃꯍꯥꯛꯅ ꯃꯊꯥꯅꯨꯡꯗ ꯄꯝꯂꯤ꯫ ꯃꯍꯥꯛꯀꯤ ꯂꯩꯖꯕ ꯂꯟ ꯊꯨꯝ ꯌꯣꯟꯊꯣꯛꯂꯤ꯫ ꯃꯍꯥꯛ ꯌꯦꯡꯕꯗ ꯃꯤꯅ ꯍꯪꯒꯣꯏꯔꯕ ꯅꯨꯄꯤꯁꯨ ꯅꯠꯇꯕ, ꯅꯨꯄꯤ ꯃꯥꯟꯕꯒꯤꯗꯃꯛ ꯃꯍꯥꯛꯀꯤ ꯃꯐꯝꯗ ꯑꯗꯣꯝꯅ ꯎꯠꯄꯤꯔꯤꯕ, ꯑꯗꯣꯝꯒꯤ ꯏꯃꯨꯡ ꯃꯅꯨꯡꯒꯤ ꯏꯄꯨꯔꯣꯏꯕꯒꯤ ꯍꯦꯛ ꯃꯅꯥꯎꯅꯨꯄꯥ ꯐꯥꯎꯕꯗ ꯑꯗꯣꯝ ꯐꯥꯎꯕꯅ ꯎꯠꯄꯤꯔꯤꯕ ꯃꯗꯨꯒꯤ ꯑꯦꯇꯤꯇ꯭ꯌꯨꯠ ꯑꯗꯨꯅ ꯂꯩꯀꯥꯏ ꯑꯁꯤꯗ ꯂꯩꯔꯤꯕ ꯄꯣꯛꯃꯤꯟꯅꯗꯕꯁꯤꯡꯅ ꯑꯗꯣꯝꯒꯤ ꯏꯅꯥꯎ ꯑꯁꯤꯗ ꯀꯔꯤ ꯎꯠꯂꯝꯒꯗꯒꯦ ꯍꯥꯏꯕꯗꯨꯗꯤ ꯑꯩꯈꯣꯏꯅ ꯍꯥꯏꯗ꯭ꯔꯁꯨ ꯑꯗꯣꯝꯅ ꯈꯪꯕꯤꯔꯝꯒꯅꯤ꯫ ꯑꯗꯨ ꯋꯥꯐꯝꯁꯦ ꯑꯩ ꯁꯥꯔ ꯌꯥꯏꯃꯗ ꯂꯥꯛꯆꯒꯦ꯫ ꯁꯥꯔ ꯌꯥꯏꯃ, ꯑꯗꯣꯝꯒꯤ ꯏꯅꯥꯎꯅꯨꯄꯥꯒꯤꯗꯃꯛ ꯑꯗꯣꯝ ꯀꯔꯤꯒꯨꯝꯕ ꯑꯃꯠꯇ ꯃꯇꯦꯡ ꯄꯥꯡꯕ ꯉꯝꯃꯔꯣꯏꯗ꯭ꯔꯥ? ꯑꯗꯣꯝꯒꯤ ꯃꯤꯃꯥꯟꯅꯗ꯭ꯔꯕ, ꯃꯤꯅ ꯌꯦꯡꯕꯗ ꯍꯪꯒꯣꯏꯔꯕ ꯅꯨꯄꯤ ꯃꯥꯟꯕꯤ ꯑꯁꯤꯅꯗꯤ ꯃꯌꯥꯝꯕ ꯑꯗꯨꯕꯨ ꯄꯣꯛꯃꯤꯟꯅꯕ ꯃꯌꯥꯝꯕꯅꯤ ꯈꯟꯗꯨꯅ ꯃꯍꯥꯛꯀꯤ ꯂꯟ ꯊꯨꯝ ꯌꯣꯟꯊꯣꯛꯇꯨꯅ ꯑꯃꯗꯤ ꯃꯌꯥꯝꯕ ꯑꯃꯗꯤ ꯃꯇꯩꯃꯕꯨ ꯀꯟꯅꯕ ꯍꯣꯠꯅꯈꯤ꯫ ꯃꯔꯥꯏꯕꯛ ꯊꯤꯔꯕꯤ ꯄꯤꯛꯂꯤꯕꯤ ꯃꯆꯥꯅꯨꯄꯤ ꯍꯨꯟꯗꯣꯛꯂꯝꯕꯗꯣ ꯃꯊꯥꯅꯨꯡꯗ ꯅꯥꯎꯁꯨꯝ ꯏꯁꯩ ꯁꯛꯇꯨꯅ ꯅꯨꯄꯥ ꯃꯍꯥꯛꯅ ꯑꯉꯥꯡ ꯑꯁꯤ ꯆꯍꯤ 12 ꯐꯥꯎꯕꯗꯤ ꯍꯧꯖꯤꯛꯁꯨ ꯌꯣꯛꯂꯤ, ꯃꯈꯥ ꯇꯥꯅ ꯌꯣꯛꯈꯤꯒꯅꯤ ꯍꯥꯏꯕꯁꯨ ꯈꯜꯂꯤ꯫ ꯑꯗꯨꯕꯨ ꯅꯈꯣꯏꯅꯗꯤ ꯅꯌꯥꯝꯕꯗꯨꯅ ꯊꯝꯃꯝꯕ ꯅꯨꯄꯤ ꯃꯆꯥ ꯑꯁꯤꯒꯤꯗꯃꯛꯇꯗꯤ ꯀꯔꯤ ꯍꯣꯠꯅꯕꯤꯕꯒꯦ? ꯅꯨꯄꯤ ꯃꯥꯟꯕ ꯑꯁꯤꯒꯤꯗꯤ ꯇꯣꯛꯈ꯭ꯔꯒꯁꯨ ꯅꯨꯄꯤ ꯃꯆꯥ ꯑꯁꯤꯒꯤꯗꯤ ꯀꯔꯤ ꯍꯣꯠꯅꯕꯤꯔꯒꯦ? ꯁꯥꯔ, ꯑꯩꯈꯣꯏꯁꯨ ꯃꯥꯒꯤ ꯍꯌꯦꯡ ꯃꯌꯨꯝ ꯃꯀꯩ ꯄꯥꯜꯂꯛꯄꯗꯗꯤ ꯑꯑꯣꯟ ꯑꯣꯟ ꯇꯝꯕꯗꯁꯨ ꯁꯣꯏꯗꯅ ꯃꯇꯦꯡꯗꯤ ꯄꯥꯡꯒꯅꯤ꯫ ꯏꯌꯥꯝꯕꯒꯤ ꯃꯆꯥꯅꯤ꯫ ꯑꯗꯨꯕꯨ ꯍꯧꯖꯤꯛꯃꯛꯇꯤ ꯆꯍꯤ ꯃꯇꯥꯡꯗꯨꯗꯤ ꯌꯧꯗ꯭ꯔꯤꯕꯅꯤꯅ, ꯑꯩꯈꯣꯏꯅ ꯀꯔꯤ ꯍꯧꯖꯤꯛꯇꯤ ꯇꯧꯔꯨꯅꯤ? ꯃꯥꯒꯤꯅꯦꯅ ꯄꯩꯁꯥ ꯈꯔ ꯄꯤꯔꯨꯅꯤ꯫ ꯑꯩꯈꯣꯏ ꯀꯥꯟꯗꯅ ꯄꯩꯁꯥꯁꯤ ꯑꯗꯨꯝ ꯂꯣꯏꯁꯤꯟꯈꯤꯅꯤ꯫ ꯚꯦꯟꯗꯔꯗ ꯈꯔ ꯊꯥꯗ, ꯁꯥ ꯌꯨ ꯈꯔ ꯂꯩꯗꯅ, ꯁꯥꯌꯦꯟ ꯉꯥꯌꯦꯟꯅꯗꯅ, ꯍꯥꯏ ꯀꯥꯟꯗꯦꯗ ꯁꯥꯔ꯫ ꯑꯩꯈꯣꯏ ꯃꯄꯣꯛ ꯑꯁꯤꯗ, ꯑꯩꯈꯣꯏꯒꯤ ꯏꯆꯤꯟ ꯏꯅꯥꯎ ꯏꯔꯛꯇꯅꯦ, ꯑꯁꯤꯒꯨꯝꯕ ꯏꯆꯤꯟ ꯏꯅꯥꯎ ꯑꯃ ꯌꯥꯎꯔꯝꯕꯒꯤꯗꯃꯛꯇ ꯑꯩꯈꯣꯏꯒꯤ ꯄꯨꯟꯁꯤꯕꯨ ꯅꯤꯟꯗꯥ ꯇꯧꯔꯤꯕꯅꯤ꯫ ꯃꯤꯒꯤ ꯃꯃꯥꯡꯗ ꯏꯀꯥꯏ ꯐꯤꯔꯨꯛ, ꯑꯁ, ꯍꯥꯏ ꯀꯥꯟꯗꯦꯗ ꯁꯥꯔ꯫ ꯑꯣ, ꯁꯥꯔ ꯔꯟꯖꯤꯠ, ꯁꯥꯔ ꯌꯥꯏꯃ, ꯑꯗꯣꯝ ꯍꯧꯖꯤꯛꯁꯨ ꯅꯍꯥ ꯑꯣꯏꯔꯤ꯫ ꯑꯗꯣꯝꯒꯤ ꯏꯆꯥꯁꯤꯡ ꯑꯌꯥꯝꯕ ꯂꯣꯏꯅ ꯄꯤꯛꯏ꯫ ꯏꯌꯥꯝꯕ ꯑꯍꯟꯒꯤ ꯃꯆꯥꯅꯨꯄꯤ ꯆꯍꯤ 12ꯗ ꯉꯥꯏꯔꯤ꯫ ꯑꯗꯣꯝ ꯑꯗꯣꯝꯒꯤ ꯏꯆꯥ ꯆꯍꯤ 8-9 ꯁꯨꯕ ꯉꯥꯛꯇꯅꯤ꯫ ꯃꯈꯥ ꯇꯥꯅ ꯁꯥꯔ ꯌꯥꯏꯃ ꯑꯃꯗꯤ ꯏꯅꯥꯎ ꯔꯟꯖꯤꯠꯀꯤ ꯑꯉꯥꯡ ꯌꯥꯎꯔꯛꯈꯤꯕꯁꯨ ꯌꯥꯏ꯫ ꯑꯗꯨꯕꯨ ꯅꯈꯣꯏꯅ ꯄꯣꯛꯂꯛꯀꯗꯧꯔꯤꯕ ꯑꯉꯥꯡ ꯑꯗꯣ ꯀꯥꯟꯇꯒꯨꯝꯂꯕ ꯅꯨꯄꯤ ꯃꯥꯟꯕꯤ, ꯇ꯭ꯔꯥꯟꯁꯖꯦꯟꯗꯔ ꯑꯣꯏꯅ ꯅꯈꯣꯏꯒꯤ ꯄꯨꯟꯁꯤꯗ ꯄꯣꯛꯂꯣꯏ ꯍꯥꯏꯅꯤꯡꯉꯥꯏ ꯂꯩꯕ꯭ꯔꯣ? ꯅꯠꯇꯦ, ꯅꯈꯣꯏꯒꯤ ꯅꯆꯥ ꯑꯣꯏꯅ ꯄꯣꯛꯂꯝꯂꯒꯗꯤ ꯃꯇꯝ ꯑꯗꯨꯗ ꯊꯥꯎ ꯍꯩꯖꯤꯜꯂꯒ ꯃꯩ ꯊꯥꯒꯗ꯭ꯔꯕ? ꯅꯈꯣꯏꯒꯤ ꯅꯆꯥ ꯑꯣꯏꯅ ꯅꯈꯣꯏꯒꯤ ꯅꯨꯄꯤꯒꯤ ꯒꯔꯚꯗ ꯑꯉꯥꯡ ꯄꯣꯛꯂꯛꯄ ꯃꯇꯝꯗ ꯅꯨꯄꯤ ꯃꯥꯟꯕꯤ ꯑꯣꯏꯅ ꯄꯣꯛꯂꯕꯗꯤ ꯃꯉꯛꯁꯝꯗꯨ ꯊꯥꯡꯅ ꯂꯦꯜꯂꯒ ꯍꯥꯠꯄ ꯉꯝꯒꯗ꯭ꯔꯣ? ꯃꯤꯑꯣꯏꯕꯁꯦ ꯑꯉꯛꯄꯅꯤ꯫ ꯃꯥꯒꯤ ꯃꯥꯒꯤ ꯀꯥꯗ ꯊꯣꯛꯂꯕꯗꯤ ꯂꯣꯏꯅ ꯈꯥꯡꯗꯨꯅ ꯂꯩ꯫ ꯑꯗꯨꯕꯨ ꯅꯈꯣꯏꯒꯤ ꯏꯃꯨꯡꯗ ꯅꯈꯣꯏꯒꯤ ꯁꯥꯒꯩꯗ ꯄꯣꯛꯂꯤꯕ ꯀꯥꯟꯇꯕꯨ ꯃꯤ ꯑꯃ ꯑꯣꯏꯅ ꯈꯟꯕ ꯉꯝꯗ꯭ꯔꯒ, ꯅꯈꯣꯏ ꯅꯈꯣꯏꯅ ꯄꯣꯛꯂꯛꯄ ꯅꯆꯥꯗꯨꯗꯗꯤ ꯌꯥꯔꯦ꯫ ꯌꯥꯝ ꯅꯨꯡꯉꯥꯏꯔꯦ꯫ ꯑꯩꯒꯤꯗꯤ ꯀꯔꯤꯁꯨ ꯏꯊꯧ ꯂꯩꯇꯦ꯫ ꯄꯨꯂꯤꯁ ꯗꯤꯄꯥꯔꯠꯃꯦꯟꯠꯇꯒꯤ ꯄꯨꯂꯤꯁ ꯑꯣꯐꯤꯁꯥꯔ ꯑꯃ ꯂꯥꯛꯑꯒ ꯃꯆꯤꯟ ꯃꯅꯥꯎꯒꯤ ꯂꯟ ꯊꯨꯝꯒꯤꯗꯃꯛꯇ ꯁꯥꯌꯦꯟ ꯉꯥꯌꯦꯟꯅꯕ ꯑꯩ ꯂꯥꯛꯄ ꯅꯠꯇꯦ꯫ ꯑꯩꯗꯤ ꯃꯤꯑꯣꯏꯕ ꯑꯃ ꯑꯣꯏꯅ ꯃꯤꯑꯣꯏꯕꯒꯤ ꯃꯤꯅꯨꯡꯁꯤ, ꯑꯗꯨꯒ ꯅꯅꯥꯎ ꯅꯨꯄꯥꯁꯤꯅ ꯃꯍꯥꯛꯅ ꯌꯣꯜꯂꯤꯕ ꯌꯨ, ꯃꯁꯤ ꯃꯌꯥꯝ ꯑꯁꯦ ꯌꯣꯟꯕ ꯇꯣꯛꯅꯅꯕꯒꯤꯗꯃꯛ ꯅꯈꯣꯏ ꯂꯩꯍꯧꯔꯤꯕ ꯅꯆꯤꯟ ꯅꯅꯥꯎ ꯑꯅꯤꯅ ꯄꯨꯟꯁꯤꯜꯂꯒ ꯄꯤꯛꯂꯤꯕ ꯑꯉꯥꯡ ꯊꯥꯔꯤꯛꯀꯤꯁꯨ ꯃꯍꯥꯛꯀꯤ ꯄꯨꯟꯁꯤꯒꯤ ꯌꯦꯡꯂꯒ ꯍꯥꯏꯇꯥꯔꯦ, ꯀꯔꯤꯒꯨꯝꯕ ꯈꯔꯗꯤ ꯇꯧꯕꯤꯕ ꯌꯥꯕ꯭ꯔꯥ ꯍꯥꯏꯕꯒꯤ ꯋꯥꯐꯝꯗꯨꯗ ꯂꯥꯛꯄ꯫ ꯐꯔꯦ, ꯔꯟꯖꯤꯠ, ꯑꯩꯈꯣꯏ ꯊꯣꯏꯗꯣꯛ ꯍꯦꯟꯗꯣꯛꯅ ꯄꯩꯁꯥ ꯄꯥꯏꯕ ꯅꯠꯇꯦ꯫ ꯑꯩꯈꯣꯏꯁꯨ ꯁꯔꯀꯥꯔꯅ ꯄꯤꯕ ꯇꯣꯂꯣꯞ ꯈꯔꯅ ꯑꯩꯈꯣꯏꯁꯨ ꯏꯃꯨꯡ ꯃꯅꯨꯡ ꯆꯂꯥꯏꯔꯒ ꯍꯤꯡꯕ꯫ ꯑꯗꯨꯕꯨ ꯑꯩꯅ ꯂꯨꯄꯥ 30,000 ꯑꯃ ꯄꯨꯊꯣꯛꯑꯦ꯫ ꯑꯗꯨꯒ ꯑꯩꯒꯤ ꯂꯩꯔꯤꯕ ꯄꯨꯂꯤꯁ ꯄꯥꯔꯁꯅꯦꯜꯁꯤꯡ ꯄꯨꯝꯅꯃꯛ ꯃꯌꯥꯝꯅ ꯑꯉꯝ ꯑꯉꯝꯕ ꯈꯥꯏꯅꯔꯒ ꯄꯨꯟꯅ ꯂꯨꯄꯥ 50,000ꯅꯤꯁꯦ ꯁꯤꯗ ꯊꯝꯃꯦ꯫ ꯃꯁꯤꯅ ꯃꯍꯥꯛꯀꯤ ꯄꯨꯟꯁꯤꯗ ꯑꯅꯧꯕ ꯕꯤꯖꯤꯅꯦꯁ ꯑꯃ, ꯑꯅꯧꯕ ꯀꯔꯕꯥꯔ ꯑꯃ ꯇꯧꯅꯅꯕꯒꯤꯗꯃꯛ ꯀꯣꯛ ꯊꯥꯗꯕꯤꯌꯨ꯫ ꯃꯇꯝ ꯈꯤꯇꯪ ꯀꯥꯏꯊꯣꯛꯄꯤꯔꯣ꯫ ꯑꯗꯨꯒ ꯃꯌꯥꯝꯕ ꯌꯥꯏꯃ ꯌꯥꯎꯕꯤꯒꯗ꯭ꯔꯥ ꯌꯥꯎꯕꯤꯔꯣꯏꯗ꯭ꯔꯥ, ꯃꯗꯨꯒꯤꯗꯤ ꯑꯩꯈꯣꯏ ꯊꯣꯏꯗꯣꯛꯄ ꯂꯩꯇ꯭ꯔꯦ꯫ ꯑꯗꯨꯒ ꯌꯥꯎꯕꯤꯅꯤꯡꯂꯒꯅ ꯌꯥꯎꯕꯤꯔꯣ, ꯌꯥꯎꯕꯤꯅꯤꯡꯗ꯭ꯔꯒꯁꯨ ꯑꯄꯥꯝꯕ꯫ ꯑꯗꯨꯒ ꯔꯟꯖꯤꯠ, ꯄꯩꯁꯥꯁꯤꯗꯤ ꯃꯥꯡꯍꯟꯒꯅꯨ꯫ ꯄꯩꯁꯥ ꯇꯥꯟꯕ ꯌꯥꯝꯅ ꯋꯥꯕꯅꯤ꯫ ꯑꯗꯨꯒ ꯌꯥꯔꯤꯕ ꯃꯈꯩꯗꯤ ꯑꯆꯨꯝꯕ, ꯑꯁꯦꯡꯕ ꯂꯝꯕꯤ ꯑꯃꯗ ꯂꯥꯛꯅꯅꯕ ꯌꯨ ꯌꯣꯟꯕꯗꯤ ꯇꯣꯛꯅꯕ ꯍꯣꯠꯅꯕꯤꯔꯣ꯫ ꯑꯩꯈꯣꯏꯁꯨ ꯆꯠꯅꯕ ꯇꯧꯈꯤ꯫ ꯑꯗꯣꯝ ꯑꯗꯣꯝꯒꯤ ꯏꯃꯨꯡꯒꯤ ꯅꯨꯡꯁꯤꯅꯕ ꯅꯨꯡꯁꯤꯅꯗꯕ, ꯑꯗꯨꯒ ꯍꯦꯟꯅ ꯅꯨꯡꯁꯤꯅꯗꯅꯕ ꯑꯩꯈꯣꯏꯅ ꯁꯤꯟꯕ ꯂꯥꯛꯄ ꯅꯠꯇꯦ꯫ ꯃꯤꯑꯣꯏꯕ ꯑꯃ ꯑꯣꯏꯅ ꯃꯤꯑꯣꯏꯕ ꯑꯃꯒꯤ, ꯑꯗꯨꯒ ꯃꯆꯤꯟ ꯃꯅꯥꯎ ꯑꯃꯅ ꯃꯆꯤꯟ ꯃꯅꯥꯎ ꯑꯃꯒꯤ ꯀꯗꯥꯏ ꯐꯥꯎꯕ ꯀꯔꯤ ꯐꯥꯎꯕ ꯇꯧꯕ ꯉꯝꯃꯒꯦ ꯍꯥꯏꯕꯗꯣ, ꯃꯗꯨꯗꯤ ꯑꯗꯣꯝ ꯑꯗꯣꯝꯗ ꯂꯩꯔꯦ꯫ ꯃꯔꯨꯑꯣꯏꯅ ꯔꯟꯖꯤꯠ, ꯊꯥꯔꯤꯛ ꯃꯍꯩ ꯇꯝꯍꯟꯕꯤꯌꯨ꯫ ꯄ꯭ꯔꯥꯏꯚꯦꯠ ꯁ꯭ꯀꯨꯜ ꯑꯃꯗ ꯇꯝꯗ꯭ꯔꯕꯁꯨ, ꯁꯔꯀꯥꯔꯒꯤ ꯁ꯭ꯀꯨꯜꯗ ꯑꯣꯏꯔꯕꯁꯨ ꯑꯉꯥꯡ ꯑꯁꯦ ꯁꯣꯏꯗꯅ ꯃꯍꯩ ꯇꯝꯍꯟꯕꯤꯌꯨ꯫ ꯑꯗꯨꯒ ꯇꯉꯥꯏꯐꯗꯕ ꯑꯋꯥꯠ ꯑꯄꯥ ꯂꯩꯔꯕꯗꯤ ꯔꯟꯖꯤꯠ, ꯑꯩꯈꯣꯏꯗ ꯑꯗꯨꯝ ꯍꯥꯏꯕꯤꯔꯛꯎ꯫ ꯑꯩꯈꯣꯏ ꯁꯤꯒꯨꯝꯕ ꯂꯩꯇ ꯂꯥꯏꯔꯗ ꯃꯇꯦꯡ ꯄꯥꯡꯅꯅꯕꯒꯤ ꯂꯩꯕꯗꯤ ꯅꯠꯇꯦ꯫ ꯑꯗꯨꯕꯨ ꯑꯩꯈꯣꯏꯅ ꯐꯪꯂꯤꯕ ꯊꯥꯒꯤ ꯇꯣꯂꯣꯞ ꯑꯗꯨꯗꯒꯤ ꯈꯖꯤꯛꯇꯁꯨ ꯈꯥꯏꯔꯒ ꯊꯥꯔꯤꯛꯀꯤ ꯃꯍꯩ ꯃꯁꯤꯡ ꯇꯝꯅꯅꯕ ꯍꯣꯠꯅꯕꯗ ꯑꯩꯈꯣꯏꯁꯨ ꯃꯇꯦꯡ ꯄꯥꯡꯅꯕ ꯍꯣꯠꯅꯈꯤ꯫ ꯁꯥꯔ, ꯁꯥꯔ꯫ ꯀꯩꯗꯧꯔꯦ ꯀꯥꯟꯇ? ꯁꯥꯔ, ꯁꯥꯔꯅ ꯄꯤꯕꯤꯔꯝꯂꯤꯕ ꯄꯩꯁꯥꯁꯤ ꯑꯩ ꯁꯣꯏꯗꯅ ꯁꯤꯡꯖꯔꯛꯀꯦ, ꯁꯥꯔ꯫ ꯑꯩ ꯑꯃꯨꯛ ꯍꯟꯅ ꯌꯨ ꯌꯣꯜꯂꯔꯣꯏ꯫ ꯑꯩ ꯉꯝꯅꯕ ꯁꯣꯏꯗꯅ ꯍꯣꯠꯅꯖꯔꯛꯀꯦ, ꯁꯥꯔ꯫ ꯑꯗꯨꯒ, ꯇꯦꯃꯥ, ꯏꯇꯩꯃ ꯌꯥꯏꯃ, ꯏꯇꯩꯃ ꯌꯥꯏꯃ ꯍꯣꯏ, ꯇꯦꯃꯥ ꯍꯣꯏ ꯂꯥꯛꯄꯤꯕ ꯌꯥꯝ ꯅꯨꯡꯉꯥꯏꯔꯦ꯫ ꯌꯥꯝꯅ ꯀꯨꯏꯔꯦ ꯅꯅꯥꯎꯅ ꯁꯛ ꯎꯖꯗꯕꯁꯨ꯫ ꯑꯉꯥꯡꯈꯩꯁꯨ ꯀꯝꯗꯧꯈ꯭ꯔꯕꯅꯣ? ꯃꯣꯏꯒꯤ ꯁꯛꯁꯨ ꯎꯖꯗꯕ ꯀꯨꯏꯔꯦ꯫ ꯃꯁꯤ ꯄꯨꯝꯅꯃꯛꯁꯦ ꯅꯅꯥꯎꯅ ꯂꯥꯟꯕꯅꯤ꯫ ꯅꯅꯥꯎꯅ ꯅꯨꯄꯤ ꯃꯥꯟꯕꯤ ꯑꯃ ꯑꯣꯏꯅ ꯄꯣꯛꯂꯨꯕ ꯑꯩꯒꯤ ꯃꯄꯣꯛꯁꯤꯅꯅꯤ꯫ ꯑꯗꯨꯕꯨ ꯇꯦꯃꯥ, ꯑꯩꯅ ꯑꯩꯒꯤ ꯏꯃꯥ ꯏꯄꯥꯗ ꯑꯩ ꯅꯨꯄꯤ ꯃꯥꯟꯕꯤ ꯑꯣꯏꯅ ꯄꯣꯛꯄꯤꯌꯣꯅ ꯑꯩꯅ ꯍꯥꯏꯈꯤꯕꯗꯤ ꯂꯩꯇꯦ꯫ ꯏꯇꯩꯃ, ꯑꯩꯁꯨ ꯃꯄꯣꯛ ꯑꯁꯤꯒꯤꯗꯃꯛ ꯅꯤꯟꯗꯥ ꯇꯧꯔꯤꯕꯅꯤ꯫ ꯏꯁꯨꯡ ꯏꯃꯥꯟꯅꯕꯁꯤꯡꯒꯤ ꯃꯔꯛꯇ ꯀꯣꯏꯆꯦꯟ ꯆꯦꯟꯗꯨꯅ ꯆꯣꯡꯗꯨꯅ ꯁꯥꯟꯅꯕ ꯄꯥꯝꯃꯤ꯫ ꯑꯗꯨꯕꯨ ꯃꯌꯥꯝ ꯃꯔꯛ ꯑꯗꯨꯗ ꯅꯨꯄꯥꯒꯨꯝꯅ ꯄꯥꯡꯒꯜ ꯇꯤꯡ ꯇꯤꯡ ꯂꯥꯎꯅ ꯊꯣꯛꯂꯛꯇꯦ꯫ ꯏꯈꯣꯡ ꯏꯈꯨꯠ ꯑꯁꯦ ꯅꯨꯄꯤꯒꯨꯝꯅ ꯄꯥꯡꯒꯜ ꯌꯥꯎꯔꯛꯇꯦ꯫ ꯏꯃꯥ, ꯃꯁꯤꯕꯨ ꯑꯩꯅ ꯏꯃꯥ ꯏꯄꯥꯗ ꯑꯁꯨꯝꯅ ꯄꯣꯛꯄꯤꯌꯨ ꯍꯥꯏꯗꯨꯅ ꯑꯩꯅ ꯋꯥꯅꯣꯝꯈꯤꯕ꯭ꯔꯅꯦ, ꯏꯇꯩꯃ? ꯏꯇꯩꯃ, ꯇꯦꯃꯥ, ꯏꯇꯩꯃ ꯑꯃꯗꯤ ꯇꯦꯃꯥ, ꯃꯥꯂꯦꯝ ꯑꯁꯤꯗ ꯂꯩꯔꯤꯕ ꯅꯨꯄꯥ ꯅꯨꯄꯤ ꯄꯨꯝꯅꯃꯛ ꯃꯈꯣꯏ ꯃꯈꯣꯏꯒꯤ ꯄꯣꯛꯂꯛꯀꯗꯕ ꯃꯆꯥ ꯃꯁꯨꯁꯤꯡ ꯑꯗꯨꯗ ꯑꯩꯒꯨꯝꯅ ꯅꯨꯄꯤ ꯃꯥꯟꯕꯤ ꯑꯣꯏꯅ ꯄꯣꯛꯇꯕ ꯑꯣꯏꯁꯅꯨ꯫ ꯃꯤꯅꯁꯨ ꯍꯪꯒꯣꯏꯕꯤꯕ, ꯃꯤꯅꯁꯨ ꯎꯁꯤꯠꯄꯤꯗꯕ, ꯍꯤꯔꯝ ꯈꯨꯗꯤꯡꯃꯛꯇ, ꯃꯥꯏꯀꯩ ꯈꯨꯗꯤꯡꯃꯛꯇ, ꯈꯣꯡꯊꯥꯡ ꯈꯨꯗꯤꯡꯃꯛꯇ ꯃꯤꯅ ꯑꯩꯈꯣꯏꯕꯨ ꯇꯨꯀꯠꯆꯕꯤꯕ, ꯍꯟꯊꯅ ꯈꯟꯕ, ꯑꯩꯈꯣꯏꯕꯨ ꯀꯅꯥꯅ ꯀꯔꯝꯕ ꯑꯐꯕ ꯃꯤꯠꯌꯦꯡꯗ ꯌꯦꯡꯕꯤꯔꯤꯕꯒꯦ? ꯑꯗꯨꯕꯨ ꯏꯇꯩꯃ, ꯇꯦꯃꯥ, ꯏꯪꯈꯣꯜ ꯑꯁꯦ ꯏꯍꯥꯡ ꯍꯥꯡꯅ ꯂꯩꯕꯁꯦ ꯅꯨꯡꯉꯥꯏꯇꯦ꯫ ꯑꯩ ꯏꯇꯩꯃ ꯑꯃꯗꯤ ꯇꯦꯃꯥꯗ ꯋꯥꯐꯝ ꯑꯃꯇꯪ ꯑꯔꯣꯏꯕ ꯑꯣꯏꯅ ꯍꯥꯏꯖꯒꯦ꯫ ꯑꯩꯒꯤ ꯁꯛ ꯎꯅꯤꯡꯗꯕꯗꯒꯤ ꯃꯐꯝ ꯑꯁꯤꯗ ꯂꯥꯛꯇ꯭ꯔꯦ ꯍꯥꯏꯕ ꯋꯥꯐꯝꯗꯨ ꯂꯩꯔꯕꯅꯤꯅ, ꯑꯩꯒꯤ ꯂꯩꯖꯔꯤꯕ ꯏꯪꯈꯣꯜ ꯃꯆꯦꯠ ꯑꯃꯇꯪ ꯊꯥꯔꯤꯛꯀ ꯂꯩꯖꯔꯤꯕꯁꯦ, ꯏꯇꯩꯃ ꯑꯃꯗꯤ ꯇꯌꯥꯏꯃꯗ, ꯑꯗꯨꯒ ꯑꯩꯒꯤ ꯏꯅꯥꯎ ꯔꯟꯖꯤꯠ, ꯑꯩ ꯀꯠꯊꯣꯛꯆꯔꯒꯦ꯫ ꯑꯩ ꯂꯧꯖꯔꯔꯣꯏ꯫ ꯑꯩ ꯉꯁꯤꯗꯒꯤ ꯏꯪꯈꯣꯜ ꯑꯁꯤꯗ ꯑꯃꯨꯛ ꯍꯟꯅ ꯑꯩ ꯈꯣꯡꯒꯨꯜꯁꯨ ꯇꯥꯔꯔꯣꯏ꯫ ꯁꯥꯔ ꯈꯣꯏꯅ ꯄꯤꯕꯤꯔꯤꯕ ꯄꯩꯁꯥ 50,000ꯁꯤ ꯄꯨꯔꯒ ꯑꯩ ꯀꯥ ꯚꯔꯥ ꯑꯃꯗ ꯑꯩ ꯂꯩꯖꯔꯨꯔꯒꯦ꯫ ꯑꯩꯒꯤ ꯁꯛ ꯑꯃꯨꯛ ꯍꯟꯅ ꯑꯩ ꯃꯐꯝ ꯑꯁꯤꯗ ꯎꯍꯟꯖꯔꯔꯣꯏ꯫ ꯏꯇꯩꯃ ꯈꯣꯏꯅꯅꯦ, ꯌꯨꯝ ꯏꯪꯈꯣꯜꯁꯦ ꯍꯥꯡꯍꯟꯕꯤꯒꯅꯨ꯫ ꯏꯃꯥꯒ ꯄꯥꯕꯨꯡꯒꯅ ꯊꯝꯕꯤꯔꯝꯕ ꯏꯪꯈꯣꯜ, ꯃꯐꯝ ꯑꯁꯤꯗꯤ ꯍꯥꯡꯍꯟꯕꯤꯒꯅꯨ꯫ ꯅꯅꯥꯎ ꯑꯩ ꯅꯨꯡꯁꯤꯗꯕꯒꯤ ꯃꯐꯝ ꯑꯁꯤꯗ ꯆꯪꯗꯕ, ꯅꯅꯥꯎ ꯑꯩ ꯎꯅꯤꯡꯗꯕꯗꯒꯤ ꯃꯐꯝ ꯑꯁꯤꯗ ꯆꯪꯗꯕ ꯑꯣꯏꯔꯕꯗꯤ, ꯅꯅꯥꯎ ꯉꯁꯤꯗꯒꯤ ꯊꯣꯛꯆꯈ꯭ꯔꯒꯦ꯫ ꯃꯐꯝ ꯑꯁꯤꯗ ꯑꯃꯨꯛ ꯍꯟꯅ ꯂꯥꯛꯆꯔꯔꯣꯏ꯫ ꯏꯔꯥꯏꯕꯛ ꯊꯤꯔꯕꯤ, ꯃꯔꯥꯏꯕꯛ ꯊꯤꯔꯕꯤ ꯑꯩꯒꯤ ꯏꯆꯥꯅꯨꯄꯤ ꯊꯥꯔꯤꯛ ꯑꯁꯦ, ꯃꯍꯥꯛꯄꯨ ꯃꯤ ꯑꯃ ꯑꯣꯏꯅꯅꯕ ꯍꯣꯠꯅꯕꯗ ꯑꯩ ꯍꯣꯠꯅꯕ ꯌꯥꯕ ꯍꯣꯠꯅꯖꯔꯒꯦ꯫ ꯑꯩ ꯉꯝꯗ꯭ꯔꯕꯁꯨ ꯍꯛꯆꯥꯡꯒꯤ ꯄꯥꯔꯠ ꯌꯣꯜꯂꯕꯁꯨ ꯌꯣꯟꯒꯅꯤ꯫ ꯑꯩ ꯏꯆꯥꯁꯦ ꯃꯍꯩ ꯇꯝꯍꯟꯒꯅꯤ꯫ ꯐꯠꯇꯕ ꯂꯝꯕꯤꯗ ꯏꯆꯥꯁꯦ ꯑꯩ ꯀꯥꯟꯇ, ꯑꯃꯨꯛꯇ ꯉꯥꯏꯈꯣ꯫ ꯅꯌꯥꯝꯕꯅ ꯅꯪꯕꯨ ꯌꯥꯝꯅ ꯂꯥꯟꯅ ꯂꯧꯔꯨꯔ ꯃꯥꯜꯂꯦ꯫ ꯆꯨꯝꯃꯤ꯫ ꯅꯪꯅ ꯉꯁꯤ ꯄꯣꯛꯂꯤꯕ ꯃꯄꯣꯛ ꯑꯁꯤ ꯅꯪꯅ ꯏꯃꯥ ꯏꯄꯥꯗ ꯑꯁꯨꯝꯅ ꯄꯣꯛꯄꯤꯌꯨ ꯍꯥꯏꯗꯨꯅ ꯅꯪꯅ ꯕꯥꯔꯇꯣꯟ ꯊꯥꯈꯤꯕ ꯀꯩꯁꯨ ꯂꯩꯔꯝꯃꯣꯏ꯫ ꯑꯗꯨꯕꯨꯅꯦ ꯏꯅꯥꯎ, ꯅꯪꯒꯤ ꯐꯤꯕꯝꯗꯨ ꯎꯕꯗ ꯀꯩꯔꯣꯜ ꯂꯩꯀꯥꯏ ꯑꯃꯗꯤ ꯉꯁꯤꯒꯤ ꯃꯥꯂꯦꯝ ꯑꯁꯤꯗ ꯂꯩꯔꯤꯕ ꯃꯤꯄꯨꯝ ꯈꯨꯗꯤꯡꯃꯛ ꯅꯈꯣꯏꯕꯨ ꯎꯕꯗ ꯃꯤꯅ ꯅꯣꯛꯅꯕ ꯀꯔꯦꯝꯅꯕꯗꯨꯗ ꯅꯪꯅ ꯑꯩꯈꯣꯏꯒꯤ ꯏ ꯑꯣꯏꯕ, ꯑꯩꯈꯣꯏꯒꯤ ꯃꯤ ꯑꯣꯏꯕꯗꯨꯅ ꯑꯩꯈꯣꯏ ꯏꯁꯥꯗ ꯃꯤꯅ ꯅꯣꯛꯅꯔꯤꯕꯣꯏ ꯈꯟꯗꯨꯅ ꯃꯇꯝ ꯄꯨꯝꯅꯃꯛꯇ ꯅꯪꯕꯨ ꯑꯩꯈꯣꯏꯅ ꯂꯥꯟꯅ ꯂꯧꯏ꯫ ꯌꯦꯡꯉꯨ, ꯏꯈꯨꯠ ꯑꯁꯤꯅ ꯅꯪꯕꯨ ꯊꯧꯔꯤꯅ ꯄꯨꯜꯂꯒ ꯁꯨꯃꯥꯡꯗ ꯍꯧꯔꯤꯕ, ꯁꯨꯃꯥꯡꯒꯤ ꯃꯇꯥꯏꯗ ꯍꯧꯔꯤꯕ ꯀꯪꯂꯕ ꯅꯣꯕꯥꯞ ꯄꯥꯝꯕꯤ ꯑꯁꯤ, ꯅꯣꯕꯥꯞ ꯄꯥꯝꯕꯤ ꯑꯁꯤꯗ ꯅꯪꯕꯨ ꯄꯨꯟꯗꯨꯅ ꯃꯁꯤꯡ ꯈꯪꯗꯅ ꯐꯨꯈꯤ꯫ ꯇꯥꯆꯧꯅ, "ꯃꯁꯥꯒꯤꯅꯤ, ꯌꯥꯔꯣꯏ, ꯐꯨꯔꯨꯅꯨ, ꯆꯩꯔꯨꯅꯨ" ꯍꯥꯏꯗꯨꯅ ꯑꯩꯉꯣꯟꯗ ꯀꯌꯥꯔꯛ ꯍꯟꯅ ꯉꯥꯡꯈꯤ꯫ ꯑꯗꯨꯕꯨ ꯑꯩꯅ ꯅꯪꯕꯨ ꯏꯁꯤꯡ ꯍꯩ ꯍꯩꯗꯨꯅ ꯆꯥꯛ ꯄꯤꯖꯗꯕ ꯃꯈꯩ ꯊꯝꯈꯤ꯫ ꯃꯗꯨ ꯄꯨꯝꯅꯃꯛꯇꯨ ꯅꯪꯕꯨ ꯅꯨꯡꯁꯤꯗꯕꯒꯤ ꯅꯠꯇꯦ꯫ ꯅꯪꯕꯨ ꯅꯨꯡꯁꯤꯕꯗꯒꯤ ꯃꯤꯅ ꯅꯪꯕꯨ ꯅꯣꯛꯅꯔꯤꯕ ꯑꯗꯣ ꯑꯩꯈꯣꯏꯗ ꯅꯣꯛꯅꯕꯒꯨꯝ ꯈꯟꯕꯗꯒꯤ ꯇꯧꯈꯤꯕ ꯉꯥꯛꯇꯅꯤ꯫ ꯐꯔꯦ, ꯉꯁꯤꯗꯤ ꯏꯌꯥꯝꯕꯒꯤ ꯊꯃꯣꯏꯁꯦ, ꯏꯌꯥꯝꯕꯒꯤ ꯊꯃꯣꯏꯁꯦ ꯉꯁꯤꯗꯤ ꯂꯪꯇꯛꯈ꯭ꯔꯦ꯫ ꯏꯅꯥꯎꯅ ꯑꯋꯥꯕ ꯀꯌꯥ ꯈꯥꯡꯂꯝꯒꯗꯕ ꯅꯪꯅ ꯄꯤꯛꯂꯤꯕ ꯑꯩꯒꯤ ꯏꯌꯥꯝꯕꯒꯤ ꯃꯆꯥ ꯊꯥꯔꯤꯛꯄꯨ ꯅꯁꯥꯃꯛꯀꯤ, ꯅꯪꯅ ꯍꯦꯛ ꯄꯣꯛꯆꯕ ꯅꯆꯥꯃꯛꯅꯤ ꯈꯟꯗꯨꯅ ꯅꯪꯅ ꯅꯇꯝꯕꯥꯛꯇ ꯏꯇꯩꯃ ꯑꯗꯨꯅ ꯑꯉꯥꯡ ꯂꯣꯏꯅꯕꯒꯨꯝ ꯅꯪꯅ ꯂꯣꯏꯅꯗꯨꯅ ꯏꯆꯥꯅꯨꯄꯤ ꯊꯥꯔꯤꯛ ꯑꯁꯤ ꯉꯁꯤꯗꯤ ꯆꯍꯤ 12 ꯁꯨꯔꯦ꯫ ꯑꯩꯅ ꯉꯁꯤ ꯐꯥꯎꯕ ꯏꯆꯥꯁꯤꯕꯨ ꯀꯔꯤ ꯆꯥꯔꯤꯕꯒꯦ, ꯀꯔꯤ ꯊꯛꯂꯤꯕꯒꯦ, ꯃꯍꯥꯛꯀꯤ ꯀꯔꯤ ꯗꯔꯀꯥꯔ ꯂꯩꯕꯒꯦ ꯍꯥꯏꯕꯗꯨ ꯑꯩꯅ ꯉꯁꯤ ꯐꯥꯎꯕ ꯌꯦꯡꯁꯤꯟꯕ ꯉꯝꯗꯦ꯫ ꯄꯨꯝꯅꯃꯛ ꯑꯗꯣ ꯅꯪꯒꯤ ꯅꯁꯛ ꯌꯦꯡꯅꯤꯡꯗ꯭ꯔꯤꯕꯅꯤ, ꯅꯪꯕꯨ ꯎꯅꯤꯡꯗ꯭ꯔꯤꯕꯅꯤ ꯍꯥꯏꯗꯨꯅ ꯅꯪꯉꯣꯟꯗ ꯋꯥꯔꯧꯗꯨꯅ ꯇꯥꯏꯅꯐꯝ ꯈꯪꯗꯗꯨꯅ ꯑꯩꯅ ꯇꯥꯏꯅꯈꯤ꯫ ꯉꯁꯤ ꯏꯟꯁꯄꯦꯛꯇꯔꯅ ꯑꯩꯉꯣꯟꯗ ꯍꯪꯉꯛꯈꯤꯕ ꯋꯥꯐꯝ, "ꯅꯆꯥꯅꯨꯄꯤ ꯑꯁꯤꯒꯤꯗꯃꯛ ꯀꯔꯤ ꯇꯧꯕ ꯉꯝꯒꯗꯧꯔꯤꯒꯦ?" ꯍꯥꯏꯕ꯫ ꯑꯩꯅ ꯏꯆꯥꯅꯨꯄꯤ ꯑꯁꯤ ꯆꯥꯎꯔꯛꯄ ꯃꯇꯝꯗ ꯑꯑꯣꯡ ꯑꯍꯨꯟ ꯇꯝꯒꯅꯤ ꯍꯥꯏꯅ ꯈꯨꯝꯈꯤꯕ ꯃꯇꯤꯛ ꯆꯥꯗ꯭ꯔꯕ ꯄꯥꯎꯈꯨꯝ꯫ ꯑꯑꯣꯡ ꯑꯍꯨꯟ ꯑꯗꯨ ꯅꯠꯇꯦ, ꯏꯆꯥꯅꯨꯄꯤ ꯑꯁꯤꯕꯨ ꯃꯇꯤꯛ ꯆꯥꯅ ꯃꯥꯕꯨ ꯃꯤ ꯑꯃ ꯑꯣꯏꯅꯕ ꯁꯦꯝꯕꯗ ꯑꯩꯒꯤ ꯂꯥꯏ ꯑꯣꯏꯈ꯭ꯔꯕ ꯑꯩꯒꯤ ꯏꯌꯥꯝꯕ ꯑꯃꯗꯤ ꯑꯩꯒꯤ ꯏꯇꯩꯃꯅ ꯁꯣꯏꯗꯅ ꯍꯔꯥꯎꯐꯝ ꯊꯣꯛꯏ꯫ ꯑꯗꯨꯕꯨ ꯄꯥꯡꯗ꯭ꯔꯕ, ꯄꯥꯡꯗ꯭ꯔꯕ ꯑꯩꯒꯨꯝꯕ ꯑꯃ ꯅꯪꯒꯤ ꯅꯊꯛꯇ ꯅꯌꯥꯝꯕꯅꯤ ꯍꯥꯏꯗꯨꯅ ꯂꯩꯔꯨꯕꯒꯤ ꯀꯔꯤ ꯀꯥꯟꯅꯔꯨꯅꯤ? ꯀꯔꯤ ꯀꯥꯟꯅꯔꯨꯅꯤ? ꯀꯔꯤꯅꯣ ꯃꯣꯏ ꯇꯥꯃꯣꯅ ꯍꯥꯏꯕꯤꯔꯤꯗꯨꯕꯨ ꯀꯔꯤꯅꯣ? ꯆꯠꯁꯤ ꯂꯥꯛꯑꯣ꯫ ꯀꯔꯤ ꯀꯥꯟꯅꯔꯤꯒꯦ ꯁꯤꯗꯩꯗ? ꯏꯪꯈꯣꯜ ꯌꯣꯟꯒꯦꯔꯥ ꯑꯃ ꯇꯧꯒꯦꯔꯥ ꯇꯧꯖꯔꯁꯅꯨ꯫ ꯂꯥꯛꯑꯣ, ꯆꯠꯁꯤ ꯂꯥꯛꯑꯣ꯫ ꯀꯩꯁꯨ ꯀꯥꯟꯅꯗꯦꯕ꯫ ꯆꯠꯁꯤ, ꯆꯠꯁꯤ ꯂꯥꯛꯑꯣꯕ꯫ ꯍꯦ, ꯇꯨꯃꯤꯟ ꯂꯩꯌꯨ, ꯇꯨꯃꯤꯟ ꯂꯩꯌꯨ꯫ ꯀꯔꯤꯅꯣ? ꯀꯔꯤꯅꯣ? ꯑꯃꯨꯛꯇ ꯉꯥꯏꯕꯤꯀꯣ꯫ ꯈꯨꯠꯇꯤ ꯊꯥꯕꯤꯔꯛꯀꯅꯨ꯫ ꯋꯥꯒꯤ ꯋꯥ ꯆꯨꯝꯅ ꯉꯥꯡꯅꯕꯤꯌꯨ꯫ ꯁꯦ, ꯋꯥꯔꯧꯕꯤꯕ ꯌꯥꯗꯦ꯫ ꯑꯩꯅ ꯉꯁꯤ ꯑꯩꯒꯤ ꯐꯤꯕꯝ ꯑꯁꯤ ꯑꯣꯏꯔꯛꯅꯕ ꯍꯣꯠꯅꯕꯗ ꯑꯩꯒꯤ ꯅꯨꯄꯤꯒꯤ ꯑꯆꯧꯕ ꯈꯨꯠ ꯌꯥꯎꯏ꯫ ꯃꯆꯤꯟ ꯃꯅꯥꯎ ꯅꯨꯡꯁꯤꯅꯍꯟꯗꯕꯁꯤ ꯌꯨꯝ ꯑꯗꯨꯗ ꯂꯩꯔꯤꯕ ꯑꯃꯗꯤ ꯌꯨꯝꯗꯨꯗ ꯂꯥꯛꯂꯤꯕ ꯃꯧꯁꯤꯡ ꯄꯨꯝꯅꯃꯛꯀꯤ ꯑꯆꯧꯕ ꯈꯨꯠ ꯑꯃꯈꯛ ꯌꯥꯎꯏ꯫ ꯃꯗꯣ ꯑꯩꯒꯤ ꯄꯨꯟꯁꯤꯗꯁꯨ ꯌꯥꯎꯈꯤ꯫ ꯑꯩꯒꯤ ꯏꯅꯥꯎꯅꯨꯄꯥ ꯀꯥꯟꯇꯅ ꯅꯨꯄꯤ ꯃꯥꯜꯂꯒ ꯀꯔꯤ ꯇꯧꯔꯦ ꯍꯥꯏꯕꯒꯦ? ꯉꯁꯤꯗꯤ ꯅꯨꯄꯤ ꯃꯥꯜꯂꯕꯁꯨ ꯅꯨꯄꯤ ꯃꯥꯟꯕꯤ ꯀꯌꯥꯅ ꯃꯥꯂꯦꯝꯗ ꯁꯛ ꯇꯥꯛꯂꯛꯂꯤ꯫ ꯏꯔꯝꯗꯝ ꯑꯁꯤꯗ ꯑꯩꯈꯣꯏꯅ ꯇꯧꯕ ꯉꯝꯗꯕ ꯊꯕꯛ ꯀꯌꯥ ꯇꯧꯔꯛꯂꯤ꯫ ꯃꯈꯣꯏꯗꯤ ꯃꯌꯨꯝ ꯃꯀꯩ ꯄꯥꯟꯗꯨꯅ ꯃꯆꯥ ꯃꯁꯨ ꯂꯩꯕ ꯌꯥꯗꯕ꯭ꯔꯥ? ꯃꯈꯣꯏꯕꯨ ꯇꯥꯟꯊꯣꯛꯄꯤꯔꯤ꯫ ꯌꯨꯝꯗꯒꯤ ꯉꯥꯎꯆꯠꯅꯗꯨꯅ ꯇꯧꯐꯝ ꯈꯪꯗꯗꯨꯅ ꯑꯃꯒꯤ ꯌꯨꯝꯗ ꯑꯃꯨꯛ, ꯑꯃꯒꯤ ꯌꯨꯝꯗ ꯑꯃꯨꯛ꯫ ꯃꯈꯣꯏꯒꯨꯝꯂꯕ, ꯃꯈꯣꯏꯒꯤ ꯃꯥꯟꯅꯕ ꯀꯌꯥ ꯄꯨꯟꯁꯤꯟꯅꯗꯨꯅ, ꯇꯣꯉꯥꯟ ꯇꯣꯉꯥꯟꯕ ꯁꯤꯟꯐꯝꯗ ꯂꯩꯃꯤꯟꯅꯗꯨꯅ, ꯃꯈꯣꯏ ꯃꯁꯦꯟ ꯍꯤꯡꯃꯤꯟꯅꯔꯤ, ꯂꯩꯃꯤꯟꯅꯔꯤ ꯍꯥꯏꯕꯕꯨ, ꯏꯃꯨꯡ ꯑꯃꯗ ꯂꯩꯕꯒꯤ ꯃꯈꯣꯏꯒꯤ ꯆꯞ ꯆꯥꯕ ꯅꯨꯡꯉꯥꯏꯕꯗꯨꯗꯤ ꯃꯈꯣꯏ ꯐꯪꯂꯝꯒꯅꯤ ꯍꯥꯏꯕ ꯊꯥꯖꯗꯦ꯫ ꯁꯥꯔ, ꯑꯩ ꯏꯅꯥꯎꯅꯨꯄꯥꯒꯤꯗꯃꯛ ꯑꯩ ꯂꯦꯞꯂꯤ, ꯁꯥꯔ꯫ ꯑꯗꯨꯒ ꯁꯥꯔ, ꯃꯥꯒꯤ ꯗꯔꯀꯥꯔ ꯂꯩꯕ ꯄꯨꯝꯅꯃꯛ, ꯃꯥꯒꯤ ꯗꯔꯀꯥꯔ ꯂꯩꯕ ꯄꯨꯝꯅꯃꯛ ꯑꯩ ꯂꯣꯏꯅ ꯄꯤꯒꯅꯤ꯫ ꯑꯩꯅ ꯊꯕꯛ ꯇꯧꯕ, ꯑꯩꯅ ꯇꯣꯂꯣꯞ ꯆꯥꯔꯤꯕ ꯄꯨꯝꯅꯃꯛ ꯑꯩ ꯀꯅꯥꯒꯤ ꯃꯆꯨꯝ ꯆꯥꯕ ꯅꯠꯇꯦ꯫ ꯑꯩ ꯏꯁꯥꯃꯛꯀꯤ ꯏꯍꯩꯅ, ꯑꯩ ꯏꯁꯥꯃꯛꯀꯤ ꯏꯍꯩꯅ ꯑꯩ CRPF ꯑꯣꯏꯅꯅꯕꯒꯤꯗꯃꯛ ꯑꯩ ꯂꯝꯖꯦꯟ ꯌꯥꯎꯈꯤ꯫ ꯃꯗꯨꯗꯒꯤ ꯈꯜꯂꯛꯈꯤ꯫ ꯈꯜꯂꯛꯂꯕ ꯃꯇꯨꯡꯗꯒꯤ ꯑꯩꯅ ꯇꯣꯂꯣꯞ ꯆꯥꯗꯨꯅ ꯑꯩ ꯉꯁꯤ ꯐꯥꯎꯕ ꯏꯃꯨꯡ ꯄꯨꯗꯨꯅ ꯂꯥꯛꯂꯤ꯫ ꯑꯩꯅ ꯐꯪꯂꯤꯕ ꯇꯣꯂꯣꯞ, ꯑꯩꯅ ꯆꯥꯔꯤꯕ ꯇꯣꯂꯣꯞꯅ ꯑꯩ ꯂꯧꯁꯤꯡ ꯃꯌꯥꯝ ꯂꯩꯁꯤꯟꯗꯨꯅ ꯂꯩꯔꯤ꯫ ꯃꯐꯝ ꯑꯁꯤꯗ ꯂꯩꯔꯤꯕ ꯑꯩꯒꯤ ꯂꯧ ꯑꯃꯗꯤ ꯃꯐꯝ ꯑꯁꯤꯗ ꯂꯩꯔꯤꯕ ꯑꯩꯒꯤ ꯏꯪꯈꯣꯜ ꯄꯨꯝꯅꯃꯛ ꯑꯩꯒꯤ ꯏꯅꯥꯎꯅꯨꯄꯥ ꯀꯥꯟꯇꯗ, ꯑꯗꯨꯒ ꯃꯔꯨꯑꯣꯏꯅ ꯑꯩꯒꯤ ꯏꯆꯥꯅꯨꯄꯤ ꯊꯥꯔꯤꯛꯇ ꯑꯩꯅ ꯄꯤꯊꯣꯛꯂꯕꯅꯤ, ꯁꯥꯔ꯫ ꯀꯔꯤ? ꯃꯗꯨꯕꯨ ꯑꯁꯦꯡꯕꯅꯤ, ꯁꯥꯔ꯫ ꯂꯥꯏ ꯂꯥꯛꯇꯨꯅꯁꯨ ꯊꯤꯡꯕ ꯌꯥꯔꯣꯏ꯫ ꯃꯐꯝ ꯑꯁꯤꯗ ꯂꯩꯔꯤꯕ ꯏꯪꯈꯣꯜ ꯑꯁꯦ ꯑꯩꯒꯤ ꯏꯅꯥꯎꯅꯨꯄꯥ ꯀꯥꯟꯇ ꯑꯃꯗꯤ ꯏꯆꯥꯅꯨꯄꯤ ꯊꯥꯔꯤꯛꯇ ꯑꯩꯅ ꯄꯤꯔꯕꯅꯤ꯫ ꯀꯥꯟꯇ, ꯂꯥꯛꯑꯣ꯫ ꯅꯌꯥꯝꯕ ꯀꯣꯟꯒꯦ ꯂꯥꯛꯑꯣ꯫ ꯑꯩꯅ ꯅꯪꯕꯨ ꯃꯤꯔꯥꯏꯔꯨꯕ, ꯑꯩꯅ ꯅꯪꯕꯨ ꯅꯥꯊꯩꯗꯨꯅ ꯊꯝꯂꯨꯕꯒꯤ ꯄꯥꯞ ꯆꯦꯜꯂꯕ ꯅꯌꯥꯝꯕꯅ ꯑꯩ ꯏꯅꯥꯎꯕꯨ ꯑꯩꯅ ꯀꯣꯟꯒꯦ ꯂꯥꯛꯑꯣ꯫ ꯂꯥꯛꯑꯣ, ꯆꯪꯁꯤꯜꯂꯛꯑꯣ꯫ ꯇꯌꯥꯏꯃ, ꯑꯩꯕꯨ ꯍꯪꯒꯣꯏꯔꯣꯏꯗ꯭ꯔꯣ? ꯀꯔꯤꯒꯤ ꯍꯪꯒꯣꯏꯗꯣꯏꯅꯣ? ꯂꯥꯛꯑꯣ꯫ ꯂꯥꯛꯑꯣ ꯔꯟꯖꯤꯠ, ꯂꯥꯛꯑꯣ꯫ ꯅꯌꯥꯝꯕ ꯄꯪꯊꯔꯨꯔꯦ꯫ ꯅꯌꯥꯝꯕ ꯄꯪꯊꯔꯨꯔꯦ, ꯂꯥꯛꯑꯣꯅꯦ꯫ ꯇꯦꯃ, ꯉꯁꯤꯗꯤ ꯌꯥꯝꯅ ꯅꯨꯡꯉꯥꯏꯕ ꯅꯨꯃꯤꯠꯅꯤ, ꯇꯦꯃ꯫ ꯅꯅꯥꯎꯁꯨ ꯄꯪꯊꯖꯔꯨꯔꯕꯅꯤ꯫ ꯑꯗꯨꯕꯨ ꯇꯦꯃ, ꯅꯅꯥꯎꯁꯨ ꯃꯤꯀꯞ ꯊꯣꯛꯂꯕꯅꯤ꯫ ꯑꯩꯈꯣꯏ ꯇꯥꯇꯣꯟꯒꯤꯗꯃꯛ ꯑꯩꯈꯣꯏ ꯍꯣꯠꯅꯃꯤꯟꯅꯁꯤ꯫ ꯏꯆꯥ ꯊꯥꯔꯛꯀꯤꯗꯃꯛ ꯑꯩꯈꯣꯏ ꯍꯣꯠꯅꯃꯤꯟꯅꯁꯦ꯫ ꯑꯩꯈꯣꯏ ꯄꯨꯟꯅ ꯂꯩꯔꯤ꯫ ꯀꯔꯤꯒꯤ ꯇꯥꯇꯣꯟꯅ ꯋꯥꯗꯨꯅ ꯂꯩꯒꯗꯒꯦ? ꯑꯗꯨꯒ ꯇꯌꯥꯝꯕꯒꯤ ꯏꯪꯈꯣꯜ ꯂꯣꯏꯅꯃꯛ ꯌꯣꯟꯗ꯭ꯔꯕꯁꯨ ꯌꯥꯒꯅꯤ꯫ ꯅꯅꯥꯎꯒꯤꯁꯨ ꯂꯩꯖꯔꯤ꯫ ꯄꯨꯝꯅꯃꯛ ꯄꯨꯊꯣꯛꯇꯨꯅ ꯇꯥꯇꯣꯟ ꯑꯃꯗꯤ ꯊꯥꯔꯛꯀꯤꯗꯃꯛ ꯑꯩꯈꯣꯏ ꯀꯔꯤ ꯇꯧꯕ ꯌꯥꯕꯒꯦ ꯍꯥꯏꯕꯗꯨ ꯍꯣꯠꯅꯃꯤꯟꯅꯁꯦ꯫ ꯅꯅꯥꯎꯕꯨ ꯉꯥꯛꯄꯤꯌꯨ꯫ ꯅꯅꯥꯎꯅ ꯈꯨꯔꯨꯝꯖꯔꯤ, ꯇꯌꯥꯝꯕ꯫ ꯍꯧꯒꯠꯂꯣ, ꯍꯧꯒꯠꯂꯣ, ꯍꯧꯒꯠꯂꯣ꯫ ꯑꯁ, ꯁꯥꯔ, ꯃꯑꯣꯡ ꯑꯃ ꯇꯧꯔꯦꯗ, ꯁꯥꯔ, ꯁꯤꯗꯤ ꯃꯈꯣꯏꯒꯤꯁꯤ꯫ ꯌꯥꯝꯅ ꯅꯨꯡꯁꯤꯅꯕꯒꯤ ꯃꯑꯣꯡꯗ ꯑꯃꯨꯛ ꯇꯧꯔꯛꯄꯁꯤꯕꯨ, ꯁꯥꯔ꯫ ꯒꯥꯡꯃꯩ, ꯃꯁꯤꯅꯤ꯫ ꯋꯥꯈꯜ ꯃꯣꯠ ꯑꯩꯈꯣꯏꯅ ꯆꯥꯟꯅꯗꯅ ꯑꯃꯅ ꯑꯃꯅ ꯁꯦꯔꯥꯟ ꯇꯨꯔꯥꯟ ꯈꯟꯅꯔꯒ ꯂꯩꯕꯒꯤ ꯋꯥ꯫ ꯑꯃꯅ ꯈꯜꯂꯤꯕ ꯋꯥꯈꯜ ꯑꯃꯅ ꯃꯌꯦꯛ ꯁꯦꯡꯅ ꯈꯪꯕ, ꯑꯃꯅ ꯄꯥꯝꯂꯤꯕ ꯑꯃꯅ ꯃꯌꯦꯛ ꯁꯦꯡꯅ ꯈꯪꯕ꯫ ꯑꯩꯈꯣꯏ ꯑꯃꯅ ꯑꯃꯕꯨ ꯏꯀꯥꯏ ꯈꯨꯝꯅꯔꯀꯥꯟꯗ ꯄꯨꯝꯅꯃꯛ ꯑꯁꯦ ꯀꯌꯥꯗ ꯂꯥꯏꯅ ꯁꯣꯂꯨꯁꯟ ꯄꯨꯔꯛꯈ꯭ꯔꯕꯅꯣ? ꯁꯥꯔ, ꯑꯩꯈꯣꯏ ꯏꯃꯨꯡ ꯑꯁꯤꯗꯒꯤ ꯃꯇꯨꯡꯗ ꯑꯃꯨꯛ ꯍꯟꯅ ꯁꯤꯒꯨꯝꯕ ꯅꯨꯡꯉꯥꯏꯇꯕ ꯊꯧꯗꯣꯛꯁꯦ ꯊꯣꯛꯇꯅꯕ ꯍꯣꯠꯅꯖꯔꯒꯦ꯫ ꯑꯗꯨꯒ ꯁꯥꯔ, ꯁꯥꯔꯅ ꯄꯥꯝꯕꯤꯔꯤꯕ ꯏꯃꯨꯡ ꯑꯁꯤꯗ ꯑꯩꯈꯣꯏ ꯃꯁꯦꯟ ꯑꯃꯠꯇ ꯑꯣꯏꯅ, ꯑꯗꯨꯒ ꯀꯥꯟꯇꯒꯤꯗꯃꯛ, ꯁꯥꯔ, ꯁꯥꯔꯅ ꯄꯤꯕꯤꯔꯛꯂꯤꯕ ꯄꯩꯁꯥꯁꯦ ꯄꯥꯏꯁꯤꯟꯕꯤꯔꯣ, ꯁꯥꯔ꯫ ꯑꯗꯨꯒ ꯁꯥꯔ, ꯑꯩꯈꯣꯏ ꯇꯉꯥꯏ ꯐꯗꯕ ꯂꯩꯔꯕꯁꯨ, ꯁꯥꯔ, ꯑꯩꯈꯣꯏ ꯁꯣꯏꯗꯅ ꯍꯥꯏꯖꯔꯛꯀꯦ꯫ ꯁꯥꯔꯒꯤ ꯄꯩꯁꯥꯁꯤ ꯂꯧꯁꯤꯟꯕꯤꯔꯣ, ꯁꯥꯔ꯫ ꯑꯗꯨꯗꯤ ꯀꯥꯟꯇꯒꯤ ꯑꯩꯈꯣꯏꯅ ꯄꯤꯈ꯭ꯔꯕꯅꯤ꯫ ꯅꯠꯇꯦ, ꯅꯠꯇꯦ, ꯁꯥꯔ꯫ ꯑꯩꯈꯣꯏꯅ ꯁꯥꯔꯒꯤ ꯄꯩꯁꯥꯁꯤꯕꯨ ꯃꯤꯔꯥꯏꯖꯕ ꯅꯠꯆꯗꯦ꯫ ꯁꯥꯔ, ꯑꯩꯈꯣꯏꯅ ꯑꯩꯈꯣꯏ ꯂꯩꯅ ꯂꯩꯅ ꯄꯩꯁꯥꯁꯤ ꯂꯧꯍꯧꯔꯕꯗꯤ, ꯁꯥꯔ, ꯑꯩꯈꯣꯏꯅ ꯀꯥꯟꯇꯒꯤꯗꯃꯛ ꯀꯔꯤꯒꯨꯝꯕ ꯑꯃꯠꯇ ꯇꯧꯗꯕ ꯍꯥꯏꯕꯗꯨ ꯇꯥꯔꯅꯤ꯫ ꯁꯥꯔ, ꯇꯉꯥꯏ ꯐꯗꯕ ꯂꯩꯔꯕꯁꯨ ꯑꯩꯈꯣꯏ ꯁꯣꯏꯗꯅ ꯍꯥꯏꯖꯔꯛꯀꯦ, ꯁꯥꯔ꯫ ꯐꯔꯦ, ꯐꯔꯦ꯫ ꯌꯥꯝ ꯅꯨꯡꯉꯥꯏꯔꯦ꯫ ꯑꯗꯨꯗꯤ ꯀꯥꯟꯇ, ꯄꯩꯁꯥ ꯂꯧꯕꯁꯨ ꯅꯈꯣꯏꯒꯤ ꯇꯌꯥꯝꯕꯅ ꯍꯟꯇꯣꯛꯑꯕꯅꯤꯅ, ꯑꯗꯨꯕꯨ ꯗꯔꯀꯥꯔ ꯂꯩꯕ ꯂꯩꯔꯕꯗꯤ, ꯑꯗꯨꯒ ꯊꯥꯔꯤꯛꯀꯤꯗꯃꯛ ꯗꯔꯀꯥꯔ ꯂꯩꯕ ꯂꯩꯔꯕꯗꯤ ꯄꯩꯁꯥ ꯑꯩꯉꯣꯟꯗ ꯍꯪꯕ ꯁꯣꯏꯗꯅ ꯂꯥꯛꯎ꯫ ꯃꯗꯨ ꯅꯤꯕ ꯂꯥꯛꯄꯅꯤ ꯍꯥꯏꯅ ꯈꯟꯒꯅꯨ꯫ ꯑꯩꯅ ꯃꯇꯦꯡ ꯄꯥꯡꯕꯅꯤ ꯍꯥꯏꯅ ꯈꯜꯂꯨ꯫ ꯐꯒꯅꯤ, ꯁꯥꯔ꯫ ꯔꯟꯖꯤꯠ, ꯌꯥꯝꯅ ꯅꯨꯡꯉꯥꯏꯔꯦ꯫ ꯅꯨꯡꯉꯥꯏꯔꯕ ꯏꯃꯨꯡ ꯑꯃ ꯉꯁꯤꯗꯒꯤꯗꯤ ꯑꯣꯏꯕ ꯑꯣꯏꯔꯁꯅꯨ꯫ ꯑꯋꯥꯠ ꯑꯄꯥ ꯂꯩꯇ꯭ꯔꯕ, ꯑꯗꯨꯒ ꯃꯤꯅꯁꯨ ꯏꯀꯥꯏ ꯈꯨꯝꯅꯕ ꯏꯃꯨꯡ ꯑꯃ ꯑꯣꯏꯔꯁꯅꯨ꯫ ꯐꯔꯦ, ꯑꯗꯨꯗꯤ ꯒꯥꯡꯃꯩ, ꯑꯩꯈꯣꯏ ꯆꯠꯅꯕ ꯇꯧꯁꯤ꯫ ꯑꯗꯨꯗꯤ ꯃꯌꯥꯝ, ꯑꯩꯈꯣꯏ ꯑꯃꯨꯛ ꯊꯣꯛꯆꯔꯨꯈꯤꯒꯦ꯫ ꯐꯅꯤ, ꯁꯥꯔ꯫ ꯑꯩꯈꯣꯏ ꯂꯩꯖꯍꯧꯔꯦ, ꯁꯥꯔ꯫ ꯁꯥꯔ, ꯑꯩꯈꯣꯏ ꯂꯩꯖꯍꯧꯔꯦꯀꯣ, ꯁꯥꯔ꯫ ꯀꯥꯟꯇ, ꯃꯇꯨꯡꯗ ꯑꯩꯅ ꯄꯥꯝꯗꯕ ꯊꯕꯛ ꯇꯧꯕ ꯌꯥꯗ꯭ꯔꯦꯀꯣ꯫ ꯁꯥꯔ, ꯑꯃꯨꯛ ꯍꯟꯅ ꯇꯧꯖꯔꯔꯣꯏ, ꯁꯥꯔ꯫ ꯐꯔꯦ, ꯐꯔꯦ꯫ ꯆꯠꯁꯤ ꯂꯥꯎ, ꯒꯥꯡꯃꯩ꯫ ꯁꯥꯔ, ꯑꯁ, ꯃꯤꯠꯇꯒꯤ ꯏꯁꯤꯡ ꯇꯥꯕ ꯍꯥꯏꯕꯗꯨ ꯇꯥꯏꯗꯀꯣ, ꯁꯥꯔ꯫ ꯌꯥꯔꯦ, ꯌꯥꯔꯦ, ꯂꯥꯛꯑꯣ꯫ ꯆꯠꯅꯕ ꯇꯧꯁꯤ ꯂꯥꯛꯑꯣ꯫ ꯑꯁ, ꯀꯅꯥꯅꯕꯨ ꯀꯞꯄꯣꯏꯗꯣꯏꯅꯣꯗ ꯁꯤꯒꯤ ꯃꯑꯣꯡꯁꯤꯗꯕꯨ꯫ ꯑꯁ, ꯑꯁꯦꯡꯕ ꯊꯃꯣꯏꯁꯤ ꯃꯆꯦꯠ ꯃꯆꯦꯠ ꯀꯥꯏ꯫ ꯃꯆꯤꯟ ꯃꯅꯥꯎ ꯅꯨꯡꯁꯤꯅꯕꯁꯦ ꯎꯕꯗꯀꯣ꯫ ꯒꯥꯡꯃꯩꯒꯤꯗꯤ ꯃꯆꯤꯟ ꯃꯅꯥꯎꯁꯨ ꯀꯅꯥ ꯑꯃꯠꯇ ꯂꯩꯇꯦ꯫ ꯏꯆꯦꯁꯨ ꯂꯩꯇꯦ, ꯏꯆꯟꯁꯨ ꯂꯩꯇꯦ, ꯏꯕꯨꯡꯁꯨ, ꯏꯄ꯭ꯋꯥꯁꯨ, ꯀꯔꯤꯁꯨ ꯀꯔꯥꯁꯨ꯫ ꯏꯕꯨꯡ ꯍꯥꯏꯕ ꯅꯠꯇꯦꯅꯦ, ꯏꯌꯥꯝꯕ ꯍꯥꯏꯌꯨꯅꯦ꯫ ꯁꯥꯔ, ꯀꯔꯤꯅꯣ ꯏꯕꯨꯡ ꯍꯥꯏꯔꯁꯨ ꯏꯌꯥꯝꯕ ꯍꯥꯏꯔꯁꯨ ꯀꯔꯤꯅꯣ? ꯑꯁ, ꯑꯗꯨꯝ ꯑꯥꯔꯊꯗꯤ ꯑꯗꯨꯝ ꯈꯪꯕ ꯅꯠꯇ꯭ꯔꯅꯦ, ꯁꯥꯔ? ꯌꯥꯔꯦ, ꯒꯥꯡꯃꯩ, ꯀꯩꯗꯧꯕꯒꯦ? ꯁꯥꯔ, ꯑꯁ, ꯅꯨꯡꯉꯥꯏꯕꯅ ꯂꯣꯏꯔꯦ꯫ ꯁꯤꯗꯒꯤꯗꯤ ꯏꯁꯩ ꯐꯖ ꯐꯖꯕ ꯉꯪꯊꯔꯨꯔꯒꯦ, ꯅꯤꯛꯈꯥꯏꯔꯨꯔꯒꯦ ꯁꯤꯗꯒꯤꯗꯤ꯫ ꯋꯥꯟ, ꯇꯨ, ꯆꯠ, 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 ꯅꯦꯠꯂꯨꯔꯕꯔꯥ ꯅꯝꯊꯤꯔꯦ꯫ ꯍꯣ, ꯍꯣ꯫ ꯌꯥꯔꯦꯅꯦ, ꯊꯧꯔꯣꯅꯦ, ꯒꯥꯡꯃꯩ꯫ ꯐꯅꯤ, ꯁꯥꯔ꯫ ꯇꯧꯔꯤꯁꯤ ꯌꯦꯡꯉꯨꯀꯣ꯫ ꯑꯩ ꯁꯣꯏꯗ꯭ꯔꯦ꯫ ꯑꯁꯤꯗꯤ ꯁꯨꯡꯁꯣꯏ ꯁꯣꯏꯗ꯭ꯔꯦ꯫ ꯑꯩꯅ ꯍꯥꯏꯗꯣ ꯁꯤꯅꯤ, ꯌꯦꯡꯉꯨꯅꯦ꯫ ꯃꯁꯛ ꯌꯥꯝ ꯐꯖꯕꯅꯦꯃꯤ꯫ ꯁꯤ ꯌꯦꯡꯉꯣ꯫ ꯃꯁꯥꯒꯁꯦ ꯌꯦꯡꯉꯨꯅꯦ, ꯐꯤꯠ ꯑꯣꯏꯔꯗꯅ ꯄꯨꯝ ꯄꯨꯝ ꯇꯥꯔꯗꯅ꯫ ꯌꯦꯡꯉꯨꯅꯦ ꯅꯪꯕꯣ꯫ ꯑꯁ, ꯀꯔꯤꯅꯣꯅꯦ? ꯑꯩꯗꯤ ꯀꯌꯥ ꯀꯩꯗꯧꯗꯦꯅꯦ ꯇꯧꯔꯤꯁꯦ ꯅꯪꯅ ꯍꯥꯏꯁꯤꯕꯣ꯫ ꯅꯪꯅ ꯇꯝꯃꯤꯗꯨꯒ ꯎꯔꯤꯁꯤꯒ ꯂꯩꯍꯥꯎꯁꯦ ꯏꯆꯦꯟ ꯆꯦꯟꯗꯦꯗ꯫ ꯑꯁ, ꯀꯔꯤꯅꯣꯍꯦ? ꯅꯪ ꯑꯩꯅ ꯅꯨꯄꯤ ꯑꯃꯗ ꯀꯣꯏꯖꯒꯦ, ꯀꯣꯏꯖꯒꯦꯅ ꯍꯥꯏꯕꯗ ꯅꯪꯅ ꯑꯁꯨꯛ ꯌꯥꯝꯅ ꯁꯞꯄꯣꯔꯠ ꯇꯧꯗ꯭ꯔꯤꯁꯤ ꯀꯩꯅꯣ? ꯐꯦꯁꯕꯨꯛꯇ ꯈꯪꯅꯕ ꯅꯨꯄꯤꯁꯦ ꯀꯤꯖꯩ ꯈꯪꯕ꯭ꯔꯥ? ꯐꯦꯁꯕꯨꯛꯇꯗꯤ ꯐꯖꯩꯌꯦ ꯃꯁꯛꯇꯣ, ꯑꯗꯨꯒ ꯎꯅꯔꯨꯔꯀꯥꯟꯗꯗꯤ ꯃꯁꯛꯇꯣ ꯆꯕꯧ ꯆꯕꯧ ꯂꯥꯎ ꯂꯩꯔꯝꯃꯦꯕ꯫ ꯍꯧꯖꯤꯛꯀꯥꯟꯁꯦ ꯅꯣꯏ ꯀꯔꯤ ꯀꯔꯤꯅꯣ ꯐꯣꯟꯁꯤꯡꯁꯤ ꯌꯥꯝ ꯉꯥ ꯃꯥꯜꯂꯦꯅꯦ꯫ ꯐꯣꯟꯁꯨ ꯑꯩꯗꯤ ꯌꯥꯝ ꯀꯥ ꯍꯦꯟꯅ ꯅꯝꯕ ꯍꯩꯇꯦꯕ꯫ ꯑꯩꯈꯣꯏꯕꯨ ꯐꯣꯟ ꯋꯥꯔꯤ ꯈꯔ ꯁꯥꯟꯅꯕ, ꯌꯨꯇ꯭ꯌꯨꯕꯇ ꯆꯪꯉꯒ ꯏꯁꯩꯒꯨꯝꯕ, ꯐꯤꯂꯝꯒꯨꯝꯕ ꯈꯤꯇꯪ ꯁꯤꯒꯨꯝꯕ ꯌꯦꯡꯕ ꯈꯣꯠꯄꯩ ꯋꯥꯅꯤ꯫ ꯑꯇꯩꯗꯤ ꯍꯩꯇꯦꯕ꯫ ꯌꯦꯡꯉꯣ, ꯅꯍꯥꯟꯒꯤ ꯅꯨꯄꯤꯗꯨꯁꯨ ꯌꯦꯡꯉꯨꯅꯦ, ꯀꯌꯥꯝ ꯉꯛꯏꯅꯣ ꯌꯦꯡꯉꯣ꯫ ꯃꯃꯥꯏꯗꯣ, ꯑꯁ, ꯀꯣꯏꯂꯥ ꯊꯥꯕꯤꯗ꯭ꯔꯕ ꯁꯣꯔꯣꯛꯇꯧꯅ ꯆꯕꯧ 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 ꯆꯕꯧ꯫ ꯂꯣꯏꯁꯤꯟꯕꯤꯗ꯭ꯔꯕ ꯊꯧꯕꯥꯜ ꯂꯥꯏꯟꯒꯤ ꯂꯝꯕꯤꯗꯧꯅ ꯚꯥꯏꯕ꯭ꯔꯦꯁꯟ ꯊꯣꯛꯄꯗꯣ, ꯀꯗꯛ ꯀꯗꯛ ꯀꯗꯛ, ꯊꯕꯥꯛ ꯀꯥꯏꯁꯦ ꯅꯤꯛꯄꯗꯀꯣ꯫ ꯑꯁ, ꯑꯗꯨꯃꯥꯏꯅ ꯇꯧꯔ ꯃꯃꯥꯏꯗꯣ ꯆꯕꯧ ꯆꯕꯧ ꯂꯥꯎꯔ ꯂꯩꯔꯝꯃꯦꯕ꯫ ꯑꯗꯨ ꯅꯣꯏ ꯀꯔꯤꯅꯣ, ꯐꯦꯁ ꯑꯦꯞ, ꯀꯔꯤ ꯑꯦꯞ, ꯕ꯭ꯌꯨꯇꯤ ꯄ꯭ꯂꯁ, ꯀꯔꯤ ꯄ꯭ꯂꯁ, ꯑꯁ, ꯌꯥꯝ ꯂꯩ ꯃꯥꯜꯂꯦꯗ꯫ ꯅꯨꯄꯤꯁꯦ ꯆꯍꯤ 34-5, 40ꯒ ꯁꯨꯔꯛꯄꯗꯣ ꯐꯣꯇꯣ ꯇ꯭ꯔꯦꯛꯅ ꯀꯥꯞꯄꯒ ꯇꯥꯛꯁ 18, 19 ꯍꯦꯛꯇ ꯑꯣꯜꯂ ꯃꯥꯜꯂꯦ꯫ ꯃꯗꯨꯅꯗꯤ ꯃꯣꯏꯒꯤ ꯐꯣꯇꯣ ꯄ꯭ꯔꯣꯐꯥꯏꯜꯗꯨꯗꯤ ꯐꯖ ꯐꯖꯕ ꯐꯣꯇꯣ ꯍꯥꯞꯆꯜꯂꯦ꯫ ꯁꯣꯝꯗꯗꯤ ꯂꯥꯏꯐꯇꯗꯤ ꯂꯣꯏꯔꯦ, ꯄꯨꯔꯥ ꯀꯂꯔ ꯌꯥꯎꯗ꯭ꯔꯦ, ꯄꯨꯔꯥ ꯕ꯭ꯂꯦꯛ ꯋꯥꯏꯠꯅꯦꯕ ꯇꯧꯔꯤꯁꯦ꯫ ꯅꯪ ꯑꯗꯨ ꯈꯪꯗ꯭ꯔꯣ? ꯑꯗꯨꯅꯕꯨ ꯅꯕꯨꯡ ꯑꯣꯏꯅ ꯀꯣꯏꯕ ꯅꯨꯄꯤꯗꯤ ꯗꯥꯏꯔꯦꯛ ꯑꯁꯦꯡꯕꯗꯁꯨ ꯐꯖꯕ, ꯑꯗꯨꯒ ꯂꯥꯏꯐ ꯑꯣꯏꯅꯁꯨ ꯐꯖꯕ, ꯍꯦꯛ ꯌꯦꯡꯕꯗ ꯃꯆꯨꯝ ꯇꯥꯕꯤꯗꯣ꯫ ꯑꯗꯨꯅꯤ, ꯑꯗꯨꯃ ꯀꯣꯏꯌꯣꯅ ꯍꯥꯏꯔꯦ꯫ ꯀꯗꯥꯏꯅꯣ ꯅꯪꯅ ꯍꯥꯏꯁꯤ ꯅꯨꯄꯤꯁꯦ? ꯑꯁꯤꯗꯤ ꯌꯥꯔꯣꯏꯅꯦ꯫ ꯑꯁꯤꯗꯤ, ꯑꯁ, ꯆꯍꯤꯁꯨ ꯈꯔ ꯂꯩꯁꯟꯕ ꯃꯥꯜꯂꯦꯗ꯫ ꯌꯦꯡꯕꯗ, ꯑꯁ, ꯕꯤꯔꯤ ꯊꯛꯑꯝꯗꯅꯅꯦ꯫ ꯀꯩꯅꯣ ꯅꯪ ꯍꯥꯏꯗꯨꯕꯣ? ꯅꯠꯇꯦꯗ, ꯁꯨꯝ ꯍꯥꯏꯕꯅꯤꯗ꯫ ꯅꯪꯅ ꯍꯥꯏꯕꯗꯨ ꯀꯔꯤꯕ? ꯃꯃꯤꯡ? ꯃꯃꯤꯡꯗꯤ ꯃꯅꯤ ꯃꯆꯥ ꯀꯧꯏꯃꯦ꯫ ꯑꯩ ꯃꯣꯏꯒꯤ ꯑꯁꯤꯗ ꯍꯣꯇꯦꯜꯗ ꯕꯣꯔꯥ ꯆꯥꯕ ꯆꯪꯉꯦꯕ꯫ ꯑꯗ ꯅꯨꯡꯇꯤꯒꯤ ꯁꯨꯝ ꯑꯩ ꯕꯣꯔꯥ ꯆꯥꯕ ꯆꯪꯕꯗꯨꯗ ꯀꯤꯔꯨꯛ ꯀꯤꯔꯨꯛ, ꯀꯤꯔꯨꯛ ꯀꯤꯔꯨꯛ ꯁꯨꯝ ꯌꯦꯡꯉꯦ꯫ ꯑꯗꯨꯒ "ꯀꯔꯤ ꯍꯥꯄꯛꯈꯣꯒꯦ? ꯆꯥꯗꯤ ꯌꯥꯕꯤꯔꯗ꯭ꯔꯣ? ꯁꯤꯡꯖꯨꯁꯨ ꯂꯩꯌꯦ꯫" ꯀꯌꯥ ꯐꯖꯩ ꯋꯥꯉꯥꯡ ꯁꯉꯥꯡ꯫ ꯊꯣꯠ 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 ꯂꯥꯎꯔꯗꯅ ꯋꯥꯍꯩ ꯋꯥꯇꯥꯒꯤꯗ ꯊꯃꯣꯏꯒꯁꯦ ꯁꯨꯝꯃꯒ ꯄꯨꯕꯒꯤ ꯋꯥꯅꯤ꯫ ꯑꯔꯥꯁꯣ, ꯅꯪꯅ ꯍꯥꯏꯔꯤꯗꯨꯒ, ꯍꯣꯏ, ꯅꯨꯡꯁꯤꯕ ꯍꯥꯏꯕꯁꯦ ꯃꯥꯏꯊꯣꯡꯗ ꯈꯛ ꯌꯦꯡꯉꯒ ꯌꯥꯕꯗꯤ ꯅꯠꯇꯦꯀꯣ꯫ ꯍꯥꯏꯕꯗꯤ ꯊꯃꯣꯏꯒ ꯌꯥꯝꯅ ꯃꯔꯤ ꯂꯩꯅꯩ ꯍꯥꯏꯔꯤꯕ꯫ ꯅꯨꯡꯁꯤꯕ ꯍꯥꯏꯕꯁꯦ ꯑꯩꯈꯣꯏꯒꯤ ꯃꯥꯏꯊꯣꯡꯗꯅ ꯑꯃ, ꯊꯃꯣꯏꯗꯅ ꯑꯃ, ꯄꯨꯛꯅꯤꯡꯒꯤ ꯃꯅꯨꯡꯒꯤ ꯑꯣꯏꯕ ꯈꯔꯁꯨ ꯂꯩ ꯍꯥꯏꯔꯤꯕ꯫ ꯑꯗꯨꯕꯨ ꯅꯪꯅ ꯄꯥꯝꯖꯔꯒꯗꯤ ꯀꯩꯁꯨ ꯀꯥꯏꯗꯦ꯫ ꯀꯔꯤ ꯇꯧꯏ ꯍꯥꯏꯒꯦ? ꯕꯣꯔꯥ ꯌꯣꯟꯕ ꯍꯣꯇꯦꯜ ꯑꯃꯗ, ꯑꯗꯨꯒꯨꯝꯕ ꯏꯃꯨꯡꯗ ꯂꯩꯕ ꯅꯨꯄꯤꯗꯨꯗꯤ ꯅꯨꯄꯤ ꯅꯠꯇ꯭ꯔꯣ? ꯀꯩꯁꯨ ꯀꯥꯏꯗꯦ꯫ ꯅꯪꯅ ꯅꯨꯡꯁꯤꯖꯕꯗꯣ ꯑꯗꯨꯒꯤꯗꯤ ꯕꯦꯁ꯫ ꯑꯗꯣ ꯑꯩ ꯍꯥꯏꯒꯦꯀꯣ, ꯐꯖꯅ ꯎꯅꯅꯕ, ꯋꯥꯔꯤ ꯁꯥꯟꯅꯅꯕ ꯅꯈꯣꯏ ꯑꯅꯤꯒꯤ, ꯀꯔꯤ ꯍꯥꯏꯇꯥꯔꯦ, ꯗꯦꯠ ꯑꯃꯗꯤ ꯁꯤꯟꯅꯕꯅ ꯐꯠꯇ꯭ꯔꯣ? ꯍꯥꯏꯗꯤ ꯊꯃꯣꯏꯒꯤ ꯑꯣꯏꯕ ꯋꯥꯔꯤꯗꯣ ꯃꯄꯥꯟꯗ ꯊꯣꯛꯅꯔꯒ, ꯑꯗꯨꯒ ꯑꯗꯥꯒ ꯁꯤꯒ ꯃꯥꯏꯒꯅ ꯍꯥꯏꯅꯔꯒꯗꯤ ꯐꯩꯗꯅ꯫ ꯑꯁ, ꯌꯥꯔꯦ ꯊꯦꯝꯕꯤ, ꯑꯗꯨꯒꯤꯕꯨ ꯅꯪ ꯄꯨꯔꯛꯄꯩ ꯋꯥꯅꯤ꯫ ꯑꯗꯨ ꯅꯠꯇ꯭ꯔꯗꯤ ꯑꯩ ꯏꯊꯟꯗ ꯍꯥꯏ ꯌꯥꯏ ꯀꯩꯅꯣ꯫ ꯍꯥꯏ ꯉꯝꯗꯗꯅ ꯇꯧꯕꯩ ꯋꯥꯅꯤ꯫ ꯁꯦ, ꯆꯤꯊꯤ ꯑꯃ ꯉꯔꯥꯡꯗꯩ ꯏꯕꯅꯤꯁꯦ꯫ ꯆꯤꯊꯤꯁꯤ ꯑꯃ ꯄꯤꯅꯕ ꯇꯧꯁꯤꯁꯦ꯫ ꯆꯠꯂꯣ ꯍꯦ! ꯀꯔꯥꯏ ꯆꯤꯊꯤ ꯀꯥꯏꯅ? ꯍꯧꯖꯤꯛꯄꯨ ꯆꯤꯊꯤ ꯏꯕ ꯀꯅꯥ ꯆꯠꯅꯔꯤꯒꯦ? ꯀꯔꯤꯅꯣ ꯈꯪꯗꯦ꯫ ꯅꯝꯕꯔ ꯄꯤꯔꯛꯑꯣ ꯂꯣꯏꯔꯦ꯫ ꯍꯣꯔꯦꯟ ꯋꯥꯔꯤ ꯁꯥꯟꯅꯔꯒ ꯑꯗꯨꯝ ꯁꯨꯝ ꯈꯔ ꯈꯔ ꯁꯨꯝ ꯁꯥꯟꯅꯈ꯭ꯔꯒ ꯑꯗꯩꯗꯤ ꯗꯛ ꯗꯛ ꯑꯗꯨꯝ ꯋꯥꯔꯤꯗꯨ ꯐꯣꯡꯗꯣꯛꯅꯔꯗꯧꯗꯨꯕꯨ꯫ ꯅꯣꯏ ꯍꯧꯖꯤꯛ ꯆꯤꯊꯤ ꯀꯥꯏꯅ ꯀꯔꯥꯏꯗꯒꯤ ꯄꯨꯔꯥ ꯑꯣꯜ ꯁ꯭ꯇꯣꯛꯀꯤ ꯇꯥꯏꯞꯇ꯫ ꯏꯁ, 1991ꯒꯤ ꯃꯤꯅꯤꯅꯦ꯫ ꯑꯁ, ꯌꯥꯔꯦꯁꯦ, ꯊꯣꯛꯂꯛꯑꯦ꯫ ꯑꯝꯇ ꯍꯥꯏꯁꯤꯁꯦ꯫ ꯅꯪ ꯑꯝꯇ ꯍꯥꯏꯌꯣꯕꯁꯦ꯫ ꯁꯦ, ꯁꯦ, ꯊꯣꯛꯂꯛꯑꯦ꯫ ꯀꯩꯅꯣꯅꯤ꯫ ꯑꯝꯇ ꯉꯥꯏꯕꯤꯈꯣꯕ꯫ ꯀꯔꯤ ꯍꯥꯏꯒꯦ? ꯑꯩ ꯍꯣꯇꯦꯜꯒꯤ ꯄꯣꯠ ꯂꯧꯕ ꯂꯥꯛꯄꯅꯦ꯫ ꯀꯔꯤ ꯇꯧꯔꯒꯦꯕ? ꯀꯩꯅꯣꯅꯤꯗ꯫ ꯑꯩꯈꯣꯏ ꯏꯃꯥꯟꯅꯕ ꯔꯥꯁꯣꯁꯦ, ꯁꯦ ꯍꯣꯇꯦꯜꯗ ꯌꯥꯝ ꯇꯣꯏꯅ ꯇꯣꯏꯅ ꯁꯨꯝ ꯆꯥꯕ ꯊꯛꯄ ꯕꯣꯔꯥ ꯀꯩꯀꯩ ꯁꯨꯝ ꯂꯥꯛꯑꯦꯅ꯫ ꯑꯗ ꯁꯣꯝ ꯃꯐꯝꯁꯤꯗ ꯂꯩ ꯍꯥꯏꯕꯗꯨꯗ ꯑꯩꯈꯣꯏ ꯏꯃꯥꯟꯅꯕꯁꯤꯅ ꯁꯣꯝꯕꯨ ꯌꯥꯝ ꯈꯣꯏꯗꯥꯖꯔꯨꯔꯕ ꯍꯥꯏꯇꯥꯔꯦ꯫ ꯑꯗ ꯃꯉꯣꯟꯗ ꯑꯃ ꯊꯃꯣꯏ ꯑꯃꯈꯛꯇꯤ ꯁꯣꯟꯖꯕ ꯑꯃꯈꯛ ꯂꯩꯕ꯫ ꯅꯨꯄꯤꯗ ꯅꯝꯕꯔ ꯄꯤꯌꯨ, ꯑꯗꯨ ꯇꯧ, ꯑꯗꯥ ꯇꯧ, ꯃꯥꯗꯤ ꯍꯥꯏꯕ ꯉꯝꯖꯗꯕ꯫ ꯑꯗ ꯑꯩ ꯃꯥꯒ ꯌꯥꯝꯅ ꯂꯨꯅ ꯇꯤꯟꯅꯖꯕꯅꯤ꯫ ꯑꯩ ꯏꯟꯇ꯭ꯔꯣꯗ꯭ꯌꯨꯁ ꯇꯧꯖꯒꯦ꯫ ꯃꯤ, ꯃꯥꯏꯁꯦꯜꯐ, ꯑꯩ ꯊꯦꯝꯕꯤ꯫ ꯊꯦꯝꯕꯤ ꯍꯥꯏꯕꯁꯦ ꯅꯨꯄꯤꯗꯁꯨ ꯑꯗꯨꯝ ꯀꯧꯏꯀꯣ, ꯑꯗꯨꯕꯨ ꯊꯦꯝꯕ, ꯊꯃꯣꯏꯕꯨ ꯐꯥꯊꯕ ꯉꯝꯕ, ꯑꯗꯨꯒ ꯊꯦꯝꯕ ꯍꯩꯕꯒꯤꯗꯃꯛ ꯃꯌꯥꯝꯅꯁꯨ ꯑꯗꯨꯝ ꯈꯪꯅꯕꯒ ꯂꯣꯏꯅꯅ ꯊꯦꯝꯕꯤ, ꯉꯁꯤꯗꯤ ꯃꯌꯥꯝꯒꯤ ꯊꯦꯝꯕꯤ ꯑꯗꯨꯝ ꯑꯣꯏꯖꯔꯦ꯫ ꯑꯗꯨ ꯋꯥꯔꯧꯕꯤꯕ ꯌꯥꯗꯦ꯫ ꯀꯩꯅꯣ ꯍꯥꯏꯗꯨꯕꯣ? ꯑꯩ ꯊꯦꯡꯈ꯭ꯔꯦ꯫ ꯏꯅꯦꯅꯅꯦ, ꯕꯣꯔꯥꯒꯤ ꯀꯔꯤꯒꯤ ꯃꯄꯣꯠ ꯃꯆꯩ ꯂꯧꯔꯛꯑꯣꯅ ꯍꯥꯏꯕꯅꯤ꯫ ꯈꯤꯇꯪ ꯑꯩ ꯀꯣꯟꯅ ꯁꯥꯟꯅꯁꯦꯕ꯫ ꯑꯃꯨꯛꯇ ꯉꯥꯏꯕꯤꯈꯣ, ꯀꯩꯗꯧꯔꯒꯦ? ꯑꯩꯈꯣꯏ ꯏꯃꯥꯟꯅꯕꯁꯤꯅ ꯑꯁꯨꯛ ꯌꯥꯝꯅ ꯋꯥꯖꯔꯤꯁꯤꯕꯨ ꯀꯔꯤꯝꯇ ꯈꯪꯕꯤꯗꯕꯒꯤ ꯃꯑꯣꯡꯗ꯫ ꯅꯨꯡꯇꯤꯒꯤꯁꯨ ꯅꯈꯣꯏ ꯍꯣꯇꯦꯜꯁꯤꯗ, ꯑꯗꯨꯒ ꯀꯔꯤꯅꯣ ꯍꯧꯖꯤꯛ ꯏꯅꯦ ꯑꯗꯨ ꯍꯥꯏꯗꯨꯕꯨ? ꯃꯥꯅꯦ꯫ ꯑꯩꯗꯤ ꯁꯤꯗꯒꯤ ꯅꯠꯇꯤꯌꯦ꯫ ꯑꯩ ꯁꯤꯗꯒꯤ ꯆꯠꯂꯒ ꯊꯪꯅꯕ ꯈꯨꯟ ꯑꯁꯤꯗꯒꯤꯅꯦ꯫ ꯏꯅꯦꯒꯤ ꯍꯣꯇꯦꯜ ꯐꯝꯕ ꯈꯣꯠꯄꯁꯤꯗ ꯃꯇꯦꯡ ꯈꯤꯇꯪ ꯄꯥꯡꯅꯅꯕꯅ ꯂꯥꯛꯄꯅꯤ꯫ ꯑꯣ, ꯋꯥꯔꯧꯕꯤꯕ ꯌꯥꯗꯦ꯫ ꯁꯦ, ꯑꯗꯣꯝꯅ ꯅꯝꯕꯔꯗꯤ ꯄꯤꯔꯛꯑꯔꯣꯏ ꯈꯪꯉꯦ꯫ ꯑꯩꯈꯣꯏ ꯏꯃꯥꯟꯅꯕꯅꯤ, ꯁꯦ, ꯔꯥꯁꯣꯒꯤ ꯅꯝꯕꯔꯅꯤ꯫ ꯁꯤ ꯆꯦꯁꯤꯗ ꯏꯖꯔꯕꯅꯤ ꯁꯦ꯫ ꯊꯕꯛꯁꯨ ꯆꯤꯜꯂꯦ ꯍꯥꯏꯕꯅꯤꯅ, ꯍꯣꯔꯦꯟ ꯉꯥꯏꯍꯥꯛ ꯂꯩꯔꯒ ꯑꯩꯈꯣꯏ ꯋꯥꯔꯤ ꯋꯥꯇꯥꯏꯗ ꯁꯨꯝ ꯐꯣꯟꯗ, ꯑꯗꯨꯒ ꯑꯃꯨꯛꯇꯪꯗꯤ ꯅꯨꯡꯁꯤꯕꯤꯗꯨꯅ ꯑꯩꯈꯣꯏ ꯏꯃꯥꯟꯅꯕꯁꯦ ꯅꯨꯄꯤ ꯑꯃꯨꯛ ꯀꯣꯏꯖꯗꯕ ꯍꯥꯏꯇꯥꯔꯦ꯫ ꯃꯥ ꯈꯔꯗꯤ ꯍꯣꯠꯅꯔꯨꯏꯀꯣ, ꯐꯦꯁꯕꯨꯛꯇ ꯈꯔ ꯑꯃꯨꯛ ꯍꯣꯠꯅꯔꯨꯏ꯫ ꯑꯗꯨ ꯍꯦꯛ ꯀꯥꯕꯣꯛ ꯀꯥꯕꯣꯛ ꯈꯪꯉꯨꯔꯒ ꯃꯥꯅ ꯈꯜꯂꯤꯗꯨꯒ ꯍꯦꯛꯇ ꯑꯣꯏꯔꯝꯗꯕ, ꯃꯥꯅ ꯈꯜꯂꯤꯁꯤꯒ ꯍꯦꯛꯇ ꯑꯣꯏꯔꯝꯗꯕ꯫ ꯑꯗꯒꯤ ꯅꯍꯥꯟꯁꯨ ꯀꯣꯂꯦꯖ ꯀꯥꯔꯛꯄꯗ ꯑꯉꯥꯡ ꯅꯨꯄꯤ ꯃꯆꯥ ꯑꯃꯈꯛ ꯅꯨꯡꯁꯤꯅ ꯍꯥꯏꯔꯨꯕꯗꯨꯁꯨ ꯑꯉꯥꯡꯗꯨꯅ ꯆꯍꯤ ꯃꯇꯥꯡꯗꯨꯒꯅ ꯌꯥꯝ ꯊꯤꯅ ꯍꯦꯛꯇ ꯉꯥꯡꯕꯤꯔꯛꯄ꯫ ꯑꯗꯒꯤ ꯑꯇꯣꯞꯄ ꯑꯃꯗ ꯍꯧꯗꯣꯛꯏ, ꯑꯁ, ꯃꯁꯛ ꯐꯖꯩ ꯐꯖꯗꯦ ꯑꯗꯨ ꯑꯗꯥ꯫ ꯑꯗꯨꯕꯨ ꯑꯩꯈꯣꯏ ꯏꯃꯥꯟꯅꯕꯁꯤꯗꯤ ꯃꯥꯗꯤ ꯌꯥꯝ ꯆꯝꯖꯕ ꯃꯤ ꯑꯃꯈꯛ, ꯅꯤꯁꯥ ꯄꯨꯁꯥ ꯄꯨꯔꯥ ꯖꯤꯔꯣ꯫ ꯑꯩꯈꯣꯏꯗꯤ ꯈꯔ ꯖꯤꯛꯖꯥꯛꯅꯤꯀꯣ꯫ ꯑꯗꯨꯒ ꯃꯥꯗꯤ ꯑꯗꯨꯒꯨꯝꯕ ꯑꯁ ꯀꯔꯤꯝꯇ ꯂꯩꯕꯖꯥꯠ ꯅꯠꯇꯦ꯫ ꯑꯗꯨꯒ ꯄꯩꯁꯥ ꯅꯨꯡꯁꯥꯗꯤ ꯌꯥꯝꯅꯕꯨꯗꯤ ꯄꯥꯏꯕ ꯅꯠꯇꯦ, ꯑꯗꯨꯕꯨ ꯆꯥꯕ ꯊꯛꯄ ꯋꯥꯠꯇꯅ ꯏꯃꯨꯡ ꯃꯅꯨꯡ ꯅꯨꯡꯉꯥꯏꯅ ꯑꯗꯨꯃꯛ ꯂꯩꯖꯕ ꯍꯧꯖꯤꯛꯀꯤ ꯃꯇꯝꯒꯤ ꯍꯥꯏꯇꯥꯔꯦ꯫ ꯃꯨꯟꯅꯁꯨ ꯅꯩꯅꯕꯤꯌꯨ, ꯃꯥꯏ ꯃꯔꯝꯗ ꯊꯤꯕꯤꯌꯨ꯫ ꯑꯗꯨꯒ ꯃꯥꯒꯤ ꯍꯤꯁꯇ꯭ꯔꯤ ꯑꯃꯠꯇ, ꯍꯥꯏꯕꯗꯤ ꯅꯨꯄꯤ ꯆꯦꯜꯂꯨꯕ, ꯑꯗꯒꯤ ꯅꯨꯄꯤ ꯀꯥꯏꯅꯈꯤꯕ, ꯑꯗꯨ ꯑꯗꯥ ꯀꯔꯤꯝꯇ ꯂꯩꯇꯦ꯫ ꯋꯥꯔꯧꯕ ꯌꯥꯗꯦꯀꯣ, ꯑꯩꯁꯦ ꯋꯥꯁꯦ ꯌꯥꯝꯅ ꯁꯥꯡꯅ ꯉꯥꯡꯖꯈ꯭ꯔꯦ꯫ ꯃꯁꯤ ꯄꯨꯝꯅꯃꯛꯁꯤ ꯀꯔꯤꯒꯤꯅꯣ ꯍꯥꯏꯖꯔꯕ ꯀꯥꯟꯗ, ꯁꯣꯝꯅ ꯑꯩꯈꯣꯏꯒꯤ ꯏꯃꯥꯟꯅꯕ ꯔꯥꯁꯣꯒꯤ ꯃꯔꯝꯗ ꯈꯔ ꯈꯪꯅꯅꯕꯅ ꯅꯅꯥꯏ ꯊꯦꯝꯕꯤꯅ ꯁꯨꯝ ꯍꯥꯏꯖꯕꯅꯦ꯫ ꯋꯥꯔꯧꯕꯤꯕ ꯌꯥꯗꯦ꯫ ꯃꯤꯅꯨꯡꯁꯤ ꯑꯃꯇꯪ ꯐꯥꯎꯕꯤꯗꯨꯅ ꯍꯣꯔꯦꯟ ꯅꯝꯕꯔꯗꯨ ꯁꯤꯗꯩꯗ ꯑꯝꯇꯪ ꯍꯥꯏ ꯍꯥꯏꯔꯒ ꯇꯤꯡ ꯑꯝꯇꯪ ꯊꯥꯖꯟꯕꯤꯔꯛꯑꯒꯗꯤ, ꯀꯔꯤꯅꯣ, ꯀꯔꯤꯅꯣ, ꯃꯄꯨꯟꯁꯤꯗ ꯅꯨꯡꯁꯤꯕ ꯃꯁꯛ ꯈꯪꯖꯗ꯭ꯔꯤꯕ ꯏꯃꯥꯟꯅꯕꯁꯦ ꯃꯥꯒꯤ ꯌꯦꯡꯉꯒ ꯑꯩꯈꯣꯏ ꯌꯥꯎꯅ ꯇꯧꯔꯒ ꯅꯨꯡꯁꯤ ꯋꯥꯏꯊꯣꯛꯅꯔꯕꯗꯤ ꯌꯥꯝꯅ ꯅꯨꯡꯉꯥꯏꯒꯅꯤ ꯍꯥꯏꯖꯔꯤꯕ꯫ ꯐꯔꯦ, ꯑꯩ ꯅꯝꯕꯔꯁꯤ ꯂꯧꯖꯔꯦ꯫ ꯑꯗꯨꯗꯤ ꯑꯩ ꯄꯣꯠ ꯆꯩ ꯂꯧꯕ ꯑꯝꯇ ꯆꯠꯆꯔꯨꯈꯤꯒꯦ꯫ ꯍꯣꯏ, ꯍꯣꯏ, ꯌꯥꯅꯤ, ꯌꯥꯅꯤ, ꯌꯥꯅꯤ꯫ ꯑꯁ, ꯆꯠꯈ꯭ꯔꯦꯅꯦ ꯊꯦꯝꯕꯤ꯫ ꯑꯁꯤꯕꯨ ꯍꯣꯔꯦꯟ ꯁꯣꯏꯗꯅ ꯃꯦꯁꯦꯖ, ꯃꯤꯁ ꯀꯣꯜ ꯄꯤꯔꯛꯀꯗ꯭ꯔꯅꯦ? ꯍꯩ, ꯍꯩ, ꯑꯩꯅ ꯈꯪꯕ ꯑꯃ ꯂꯩ꯫ ꯆꯦ ꯂꯧꯈ꯭ꯔꯤꯁꯦ ꯎꯗ꯭ꯔꯣ? ꯌꯥꯅꯤꯡꯗ꯭ꯔꯗꯤ ꯂꯧꯔꯣꯏꯗꯧꯅꯤ꯫ ꯂꯧꯈ꯭ꯔꯤꯁꯦ ꯑꯥꯔꯊ ꯑꯃ ꯂꯩꯔꯝꯃꯤ꯫ ꯁꯣꯏꯗꯅꯅꯦ, ꯁꯣꯏꯗꯅ ꯀꯩꯅꯣꯝꯗꯤ ꯍꯥꯏꯔꯛꯀꯅꯤ꯫ ꯈꯔꯗꯤ ꯆꯪꯕ ꯇꯥꯔꯦꯗꯅ꯫ ꯁꯥꯒꯠꯄ ꯍꯥꯏꯕꯁꯦ ꯍꯦꯛꯇ ꯌꯨꯝꯐꯝ, ꯑꯗꯨꯒ ꯃꯗꯨꯒꯤ ꯄꯤꯂꯔ ꯃꯌꯥꯝ, ꯃꯗꯨꯒꯤ ꯌꯣꯠ ꯇꯔꯥ, ꯂꯩꯉꯣꯏ ꯅꯨꯡ, ꯃꯇꯝ ꯈꯔꯗꯤ ꯆꯪꯉꯤꯗꯅ꯫ ꯁꯥꯒꯠꯂꯒ ꯃꯈꯣꯡꯗꯨ ꯐꯥꯎꯟꯗꯦꯁꯟꯗꯨ ꯐꯖꯅ ꯍꯧꯔꯒ ꯇꯞꯅ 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 ꯏꯟꯈꯠꯂꯒ ꯐꯖꯕ ꯌꯨꯝ ꯑꯃ ꯍꯥꯏꯕꯗꯨ ꯑꯣꯏꯔꯛꯀꯗꯧꯔꯤꯕꯅꯤꯅꯦ꯫ ꯅꯨꯡꯁꯤꯕ ꯍꯥꯏꯁꯤꯁꯨ ꯑꯆꯧꯕ ꯌꯨꯝꯖꯥꯎ ꯑꯃꯒ ꯆꯞ ꯃꯥꯟꯅꯔꯤꯃꯤꯅꯦ ꯏꯕꯨꯡꯉꯣ꯫ ꯃꯗꯨꯅ ꯅꯤꯡꯒꯥꯏꯔꯛꯑꯗꯤ ꯑꯣꯟꯊꯔꯛꯑꯗꯤ ꯃꯈꯣꯡꯗꯣ ꯅꯥꯇꯩ ꯆꯥꯗ꯭ꯔꯗꯤ ꯇꯦꯛꯀꯗꯧꯔꯤꯕꯅꯤꯅꯦ, ꯁꯤꯕꯐꯥꯎ ꯌꯥꯎꯗꯧꯔꯤꯕꯅꯤꯅꯦ꯫ ꯌꯦꯡꯉꯨꯁꯦ꯫ ꯇꯛ ꯇꯛ ꯌꯦꯡꯉꯦ, ꯑꯁ, ꯇꯨꯡ ꯑꯣꯟꯊꯣꯛꯑ ꯌꯦꯡꯉꯦ, ꯌꯦꯡꯉꯣ, ꯇꯛ ꯇꯛ ꯇꯧꯔꯤ ꯌꯦꯡꯉꯨꯅꯦ ꯁꯦ꯫ ꯅꯨꯡꯗꯤ ꯅꯨꯡꯁꯤꯔꯦꯀꯣ, ꯅꯪꯒꯤꯁꯦ ꯅꯨꯡꯗꯤ ꯅꯨꯡꯁꯤꯔꯦ꯫ ꯌꯥꯔꯦ, ꯀꯔꯤꯝ ꯈꯜꯂꯨꯅꯨ꯫ ꯏꯃꯥ ꯏꯄꯦꯝꯃ, ꯁꯛ ꯑꯗꯨꯝ ꯃꯌꯥꯏ ꯑꯣꯏꯔꯝꯅꯤ꯫ ꯑꯗꯨꯒ ꯆꯨꯡ ꯐꯤꯔꯥꯟ ꯑꯗꯨꯝ ꯆꯥꯏ꯫ ꯌꯥꯔꯦ, ꯅꯪꯅ ꯈꯜꯂꯤꯁꯦ ꯆꯞ ꯆꯥꯔꯦ ꯍꯟꯗꯛꯀꯤꯗꯤꯀꯣ꯫ ꯃꯁꯤ ꯍꯦꯛ ꯌꯥꯕꯒꯅꯦ, ꯃꯥꯅ ꯅꯨꯡꯁꯤꯗꯨ ꯍꯦꯛ ꯌꯥꯕꯒ ꯅꯪ ꯐꯠ ꯆꯦꯜꯍꯧꯒꯗꯕꯅꯤ꯫ ꯅꯠꯇ꯭ꯔꯗꯤ ꯑꯃꯨꯛ ꯅꯊꯃꯣꯏꯗꯨ ꯀꯥꯏꯔꯦꯒ, ꯑꯗꯨ ꯇꯧꯔꯦꯒ, ꯑꯗꯥ ꯇꯧꯔꯦꯒ ꯇꯧꯔꯒꯅꯤꯀꯣ꯫ ꯑꯩꯒꯤ ꯋꯥꯗꯤꯅꯦ, ꯈꯪꯗꯦ ꯍꯥꯏꯁꯤꯅꯤ꯫ ꯑꯁꯦ, ꯍꯟꯗꯛꯃꯨꯛ ꯃꯥꯅꯒꯅꯦ, ꯅꯪ ꯋꯥꯔꯤ ꯁꯥꯟꯅꯕ ꯍꯧꯔꯛꯄ ꯃꯇꯝꯗ ꯑꯇꯩ ꯑꯃꯨꯛ ꯍꯥꯏꯔꯨꯅꯨ꯫ "ꯆꯦꯜꯂꯁꯤ, ꯆꯦꯜꯂꯁꯤ, ꯆꯦꯜꯂꯁꯤ" ꯍꯥꯏꯔꯗꯧꯅꯤꯀꯣ ꯅꯪ꯫ ꯑꯁ, ꯌꯥꯔꯛꯇ꯭ꯔꯗꯤ ꯀꯩꯅꯣ ꯅꯪ ꯍꯥꯏꯁꯤꯕꯣ? ꯅꯨꯄꯤꯗꯕꯨ ꯆꯦꯜꯂꯁꯤ, ꯆꯦꯜꯂꯁꯤ ꯄꯪꯍꯥꯏꯗ ꯍꯥꯏ ꯌꯥꯕ꯭ꯔꯥ ꯃꯤ? ꯆꯦꯜꯂꯁꯤ, ꯆꯦꯜꯂꯁꯤ ꯍꯥꯏ ꯅꯨꯄꯤꯅ "ꯍꯣꯏ, ꯍꯣꯏ, ꯆꯦꯜꯂꯁꯤ, ꯍꯣꯏ, ꯆꯦꯜꯂꯁꯤ, ꯍꯣꯏ"꯫ ꯀꯔꯝꯕ ꯅꯨꯄꯤꯅ ꯍꯥꯏꯔꯛꯀꯗꯣꯏꯅꯣꯅꯦ? ꯃꯊꯣꯡ ꯆꯥꯗꯕ ꯅꯪꯁꯦ꯫ ꯑꯁ, ꯆꯦꯜꯂꯁꯤ, ꯆꯦꯜꯂꯁꯤꯅ ꯌꯥꯔꯗꯤ ꯌꯥꯝ ꯆꯦꯟꯅꯤꯡꯅ ꯂꯩꯔꯝꯕ ꯅꯨꯄꯤ ꯑꯣꯏꯇꯥꯕꯅꯤꯅꯦ꯫ ꯑꯁ, ꯑꯗꯨꯒꯤ ꯋꯥ ꯅꯠꯇꯦꯃꯤ꯫ ꯅꯪꯁꯨ ꯌꯥꯏ꯫ ꯑꯁꯤꯒꯤ ꯐꯤꯕꯝꯁꯤꯗꯗꯤ ꯅꯈꯣꯏ ꯑꯅꯤ ꯁꯣꯏꯗꯅ ꯊꯨꯡꯅꯔꯅꯤ꯫ ꯅꯈꯣꯏ ꯑꯅꯤ ꯁꯣꯏꯗꯅ꯫ ꯑꯩꯅ ꯍꯥꯏꯁꯤꯅꯤ, ꯀꯔꯤ ꯋꯥꯁꯛꯅꯁꯤꯒꯦ? ꯁꯣꯏꯗꯅ ꯊꯨꯡꯅꯔꯅꯤ꯫ ꯑꯁ, ꯑꯗꯨ ꯃꯥꯅ ꯍꯣꯔꯦꯟ ꯇꯧꯔꯛꯇ꯭ꯔꯗꯤ ꯑꯩꯗꯤ ꯐꯔꯛ ꯇꯥꯏꯀꯣ꯫ ꯑꯃꯨꯛ ꯍꯣꯇꯦꯜꯁꯤꯗ ꯑꯃꯨꯛ ꯂꯦꯞꯇꯅ ꯑꯃꯨꯛ ꯂꯦꯞꯇꯅ ꯑꯩ ꯀꯔꯤꯅꯣꯕ ꯑꯩꯅ ꯇꯧꯗꯣꯏꯁꯤꯕꯣ? ꯑꯁ, ꯅꯪꯁꯨ ꯀꯌꯥ ꯀꯩꯗꯧꯗꯦꯍꯦ꯫ ꯌꯥꯔꯦ, ꯑꯩꯅ ꯁꯤꯟꯒꯦ꯫ ꯃꯦꯁꯦꯖꯇꯨꯗ ꯊꯥꯔꯛꯁꯅꯨ꯫ ꯅꯪꯒꯤ ꯐꯣꯟꯗꯣ ꯑꯩꯉꯣꯟꯗ ꯄꯤꯔꯛꯎ꯫ ꯅꯪ ꯁꯥꯔꯒ ꯃꯦꯁꯦꯖꯇꯣ ꯑꯩ ꯍꯟꯒꯦ꯫ ꯑꯗꯨꯒꯅꯦ, ꯅꯈꯣꯏ ꯑꯅꯤ ꯊꯨꯡꯅꯍꯟꯒꯦ꯫ ꯑꯗꯨ ꯉꯝꯗ꯭ꯔꯗꯤ ꯑꯩꯒꯤ ꯃꯤꯡ ꯊꯦꯝꯕꯤ ꯅꯠꯇ꯭ꯔꯦꯗꯅ꯫ ꯍꯥ? ꯊꯦꯝꯕꯤ, ꯊꯦꯝꯕꯤꯁꯦ ꯍꯦꯛ ꯑꯩꯁꯦ ꯃꯤꯡ ꯑꯣꯟꯒꯦꯁꯦ꯫ ꯑꯩꯁꯦ ꯊꯦꯝꯕꯨꯡꯅ ꯍꯦꯛ ꯀꯧꯒꯦꯁꯦ꯫ ꯃꯗꯨꯕꯨ ꯉꯝꯗ꯭ꯔꯕ ꯑꯩꯒꯤ ꯃꯤꯡ ꯊꯦꯝꯕꯨꯡꯅ ꯀꯧꯒꯦ꯫ ꯀꯝ ꯑꯣꯟ, ꯀꯥꯈꯠꯂꯣ ꯒꯥꯔꯤꯗ꯫ ꯆꯠꯁꯦ꯫ ꯍꯣꯔꯦꯟ ꯑꯃꯨꯛ ꯕꯣꯔꯥ ꯆꯥꯕ ꯂꯥꯛꯁꯤ ꯂꯥꯛꯑꯣ꯫ ꯀꯝ ꯑꯣꯟ꯫ ꯍꯣꯏ, ꯆꯠꯂꯣ꯫ ꯃꯅꯤ ꯃꯆꯥ, ꯉꯁꯤꯗꯤ ꯌꯥꯝ ꯅꯨꯡꯉꯥꯏꯕ ꯅꯨꯃꯤꯠ ꯑꯃꯅꯤ꯫ ꯑꯁꯨꯝꯅ ꯑꯩꯅ ꯍꯥꯏꯖꯔꯨꯕꯗ ꯅꯪꯅ ꯑꯩꯒ ꯎꯅꯕ ꯊꯣꯛꯂꯛꯀꯅꯤ ꯍꯥꯏꯕꯁꯦ ꯑꯩꯗꯤ ꯊꯥꯖꯔꯨꯗꯕꯅꯤ꯫ ꯑꯗꯨ ꯌꯥꯝ ꯅꯨꯡꯉꯥꯏꯕ ꯐꯥꯎꯋꯦ꯫ ꯑꯗꯣ ꯅꯪꯒ ꯑꯩꯒ ꯋꯥꯔꯤ ꯁꯥꯟꯅꯔꯛꯄ ꯉꯁꯤꯒ ꯅꯨꯃꯤꯠ 5ꯅꯤ ꯐꯥꯔꯦ꯫ 5ꯅꯤ ꯁꯨꯕ ꯅꯨꯃꯤꯠꯇ ꯑꯃꯨꯛ ꯎꯅꯕꯒꯤꯗꯃꯛ ꯌꯥꯕꯤꯔꯛꯄ ꯌꯥꯝ ꯅꯨꯡꯉꯥꯏꯖꯔꯦ꯫ ꯄꯨꯟꯁꯤ ꯆꯨꯞꯄ ꯑꯩꯕꯨ ꯊꯥꯖꯕꯤꯌꯨ꯫ ꯑꯩ ꯅꯪꯕꯨ ꯊꯃꯣꯏ ꯁꯦꯡꯅ ꯅꯨꯡꯁꯤꯖꯩ꯫ ꯑꯩꯅ ꯑꯍꯥꯟꯕ ꯅꯪꯕꯨ ꯎꯖꯈꯤꯕꯗ ꯑꯩꯒꯤ ꯊꯃꯣꯏ ꯑꯩ ꯐꯥꯊꯕ ꯉꯝꯈꯤꯗꯦ꯫ ꯑꯩꯒꯤ ꯃꯥꯡꯗ ꯐꯖꯕ ꯅꯨꯄꯤ ꯀꯌꯥ, ꯑꯗꯨꯒ ꯏꯁꯨꯡ ꯏꯃꯥꯟꯅꯕꯤ, ꯑꯩꯒꯤ ꯃꯈꯥ ꯊꯥꯕ ꯀꯌꯥ ꯑꯩ ꯎꯖꯈ꯭ꯔꯦ꯫ ꯑꯗꯨꯕꯨ ꯅꯉꯣꯟꯗ ꯐꯥꯎꯈꯤꯕ ꯅꯨꯡꯁꯤꯕꯒꯤ ꯏꯍꯨꯜ ꯑꯁꯦ ꯑꯩ ꯑꯃꯨꯛꯇ ꯐꯥꯎꯈꯤꯗ꯭ꯔꯤ꯫ ꯑꯩꯕꯨ ꯂꯥꯟꯅ ꯂꯧꯕꯤꯒꯅꯨ꯫ ꯀꯔꯥꯝ ꯆꯥꯎꯕ, ꯑꯗꯨꯒ ꯀꯜꯂꯛꯄ, ꯑꯣꯏꯖꯕ ꯊꯤꯕ, ꯑꯁꯨꯝꯅ ꯈꯟꯕꯤꯒꯗꯧꯔꯤꯕ꯭ꯔꯥ? ꯀꯩꯅꯣ ꯍꯥꯏꯕꯤꯔꯤꯗꯨꯕꯣ? ꯃꯗꯨꯗꯤ ꯃꯍꯧꯁꯥꯅꯤ꯫ ꯅꯨꯄꯤ ꯑꯃꯒꯤ ꯄꯨꯟꯁꯤꯗ ꯅꯨꯄꯥ ꯀꯌꯥꯅ ꯉꯥꯎꯖꯕ꯫ ꯍꯥꯏꯅꯔꯤꯕꯗꯨꯗꯤ ꯅꯨꯄꯤꯗꯤ ꯅꯨꯄꯥꯒꯤ ꯃꯤꯠꯌꯦꯡꯐꯝꯅꯤ꯫ ꯑꯗꯨꯕꯨ ꯃꯤꯠꯌꯦꯡꯐꯝ ꯑꯣꯏꯔꯝꯕ ꯌꯥꯏ꯫ ꯀꯅꯥꯅ ꯌꯦꯡꯂꯤꯕ, ꯀꯅꯥꯅ ꯈꯜꯂꯤꯕ, ꯑꯩꯅ ꯀꯔꯤꯃꯠꯇ ꯈꯪꯖꯕ ꯅꯠꯇꯦ꯫ ꯑꯩꯒꯤꯗꯤ ꯂꯥꯏꯕꯛ ꯐꯕꯅꯤ꯫ ꯀꯔꯤꯁꯨ ꯅꯠꯇꯕꯤ, ꯃꯤꯃꯥꯟꯅꯖꯗ꯭ꯔꯕꯤ ꯑꯩꯕꯨ ꯅꯨꯡꯁꯤꯕꯤꯔꯝꯕꯗꯨꯒꯤꯗꯃꯛ꯫ ꯀꯔꯤꯅꯣ? ꯃꯤꯅꯥ, ꯀꯅꯥꯅ ꯃꯤꯃꯥꯟꯅꯗ꯭ꯔꯦꯅ ꯍꯥꯏꯅꯣ? ꯑꯁꯨꯛ ꯆꯤꯡꯂꯦꯝꯈ꯭ꯔꯕ, ꯆꯨꯡ ꯐꯤꯔꯥꯟ ꯆꯥꯔꯕꯤ, ꯑꯗꯨꯒ ꯑꯩꯒꯤ ꯊꯃꯣꯏꯕꯨꯁꯨ ꯐꯥꯊꯔꯤꯕꯤ꯫ ꯑꯩꯒꯤꯗꯤ ꯊꯋꯥꯏꯅꯤ ꯍꯥꯏꯕ ꯇꯥꯔꯦ꯫ ꯍꯥꯏꯅꯤꯡꯕ ꯀꯌꯥꯅ ꯍꯥꯏꯖꯁꯅꯨ, ꯉꯥꯡꯅꯤꯡꯕ ꯀꯌꯥꯅ ꯉꯥꯡꯖꯁꯅꯨ, ꯑꯩꯒꯤ ꯄꯨꯟꯁꯤꯗꯤ ꯅꯪꯒꯤꯗꯃꯛꯇꯅꯤ꯫ ꯅꯪꯅꯁꯨ ꯑꯩꯒꯤ ꯄꯨꯟꯁꯤ ꯑꯣꯏꯕꯤꯌꯨ꯫ ꯃꯁꯤꯗꯒꯤ ꯍꯦꯟꯕ ꯑꯩ ꯑꯇꯣꯞꯄ ꯂꯩꯖꯗꯦ꯫ ꯑꯩꯅ ꯅꯪꯒꯤ ꯊꯃꯣꯏ ꯄꯦꯜꯍꯟꯅꯅꯕꯒꯤꯗꯃꯛ ꯑꯩꯅ ꯅꯉꯣꯟꯗ ꯅꯝꯊꯥꯛ ꯇꯧꯗꯨꯅ ꯀꯔꯤꯒꯨꯝꯕ ꯑꯃ ꯄꯤꯅꯤꯡꯉꯥꯏ ꯂꯩꯇꯦ꯫ ꯑꯩꯒꯤ ꯍꯥꯏꯕꯕꯨ, ꯑꯩꯒꯤ ꯁꯦꯡꯂꯕ ꯑꯩꯒꯤ ꯊꯃꯣꯏ ꯑꯁꯦ ꯅꯉꯣꯟꯗ ꯄꯤꯕ ꯉꯝꯃꯤ꯫ ꯑꯩꯒꯤ ꯄꯨꯟꯁꯤ ꯅꯉꯣꯟꯗ ꯀꯠꯊꯣꯛꯆꯔꯤ꯫ ꯍꯤꯡꯕꯗ ꯆꯪꯕ, ꯑꯗꯨꯒ ꯍꯤꯡꯅꯅꯕꯒꯤꯗꯃꯛ ꯍꯥꯏꯕꯗꯨꯗꯤ ꯑꯩ ꯌꯥꯝꯅ ꯅꯨꯡꯉꯥꯏ ꯌꯥꯏꯐꯕ, ꯀꯥ ꯍꯦꯟꯕ ꯃꯆꯥ ꯃꯁꯨ ꯑꯃꯗꯤ ꯅꯠꯇꯦ, ꯑꯗꯨꯕꯨ ꯅꯪ ꯑꯩꯒꯤ ꯍꯤꯡꯕꯗꯗꯤ ꯑꯗꯨꯝ ꯋꯥꯠꯇ ꯄꯥꯗꯅ ꯑꯗꯨꯝ ꯍꯤꯡꯒꯅꯤ꯫ ꯁꯨꯕ ꯅꯣꯝꯕ ꯀꯟꯕ, ꯑꯗꯨꯒ ꯍꯣꯠꯅꯕ ꯀꯟꯕ, ꯑꯩꯈꯣꯏ ꯏꯃꯨꯡꯒꯤꯗꯤ ꯃꯁꯤ ꯆꯠꯅꯕꯤꯅꯤ꯫ ꯏꯃꯥ ꯑꯃꯗꯤ ꯄꯥꯕꯨꯡꯅ ꯃꯤ ꯀꯌꯥ ꯊꯥꯗꯣꯛꯇꯨꯅ ꯑꯩꯈꯣꯏꯒꯤ ꯂꯩꯖꯔꯤꯕ ꯂꯧ ꯏꯪꯈꯣꯜ ꯀꯌꯥꯗ ꯃꯇꯤꯛ ꯆꯥꯕ ꯃꯍꯩ ꯃꯔꯣꯡ, ꯑꯁꯤꯒꯨꯝꯕ ꯀꯌꯥꯁꯦ ꯃꯁꯤꯒꯤꯗꯃꯛ ꯍꯣꯠꯅꯗꯨꯅ ꯂꯩꯔꯤꯕꯅꯤ꯫ ꯑꯩꯁꯨ ꯏꯃꯥ ꯑꯃꯗꯤ ꯄꯥꯕꯨꯡꯒꯤ ꯃꯇꯦꯡ ꯄꯥꯡꯁꯤꯟꯗꯨꯅ ꯑꯩꯈꯣꯏꯒꯤ ꯂꯩꯔꯤꯕ ꯂꯧ ꯏꯪꯈꯣꯜ, ꯃꯅꯥ ꯃꯁꯤꯡ, ꯑꯩꯈꯣꯏꯒꯤ ꯂꯩꯔꯤꯕ ꯐꯥꯔꯝ ꯑꯁꯤꯒꯤꯗꯃꯛ ꯃꯤꯠꯌꯦꯡ ꯆꯪꯗꯨꯅ ꯑꯍꯦꯟꯕ ꯃꯤ ꯀꯌꯥ ꯊꯥꯗꯗꯨꯅ ꯃꯗꯨꯗꯒꯤ ꯂꯥꯛꯄ ꯏꯟꯀꯝꯗꯨꯅ ꯑꯩꯈꯣꯏ ꯏꯃꯨꯡ ꯌꯥꯝ ꯂꯥꯏꯅ ꯍꯤꯡꯉꯤ꯫ ꯑꯩꯅ ꯍꯥꯏꯖꯔꯤꯕꯁꯦ ꯑꯩꯒꯤ ꯅꯥꯄꯟ ꯅꯠꯇꯦ꯫ ꯃꯁꯦ ꯑꯁꯦꯡꯕꯅꯤ, ꯍꯥꯏꯗꯕ ꯌꯥꯗꯕꯅꯤ꯫ ꯅꯪꯒ ꯑꯩꯒ ꯊꯨꯡꯅꯕ ꯇꯥꯔꯒꯗꯤ ꯑꯩꯒꯤ ꯏꯟꯀꯝ ꯀꯔꯤꯅꯣ? ꯑꯩꯈꯣꯏ ꯑꯅꯤ ꯀꯔꯝꯅ ꯍꯤꯡꯒꯅꯤ? ꯈꯟꯅꯗꯕ ꯌꯥꯗꯕꯅꯤ꯫ ꯑꯗꯨ ꯅꯠꯇꯗꯅ, ꯑꯩꯅ ꯅꯍꯥꯛ ꯀꯣꯛ ꯄꯨꯁꯜꯂꯦꯅ ꯈꯜꯂꯣ, ꯂꯨꯍꯣꯡꯉꯦꯅ ꯈꯜꯂꯣ, ꯑꯗꯒꯤꯗꯤ ꯆꯥꯅꯤꯡꯉꯥꯏ ꯊꯛꯅꯤꯡꯉꯥꯏ ꯂꯩꯇꯕꯅꯤꯅ ꯊꯣꯡꯒꯥꯟ ꯑꯗꯨꯗ ꯄꯥꯟ ꯗꯨꯀꯥꯟ ꯑꯃ ꯍꯥꯡꯇꯣꯛꯑꯒ ꯃꯧ ꯅꯍꯥ ꯑꯃꯅ ꯄꯥꯟ ꯗꯨꯀꯥꯟ ꯐꯝꯃꯒ, ꯑꯆꯠ ꯑꯋꯣꯡ ꯃꯌꯥꯝꯅ ꯌꯣꯝꯁꯤꯟꯗꯨꯅ ꯂꯩꯔꯒ ꯑꯩꯅ ꯌꯨꯝ ꯑꯗꯨꯗ ꯅꯪꯅ ꯇꯥꯜꯂꯛꯄ ꯄꯩꯁꯥ ꯈꯔꯗꯨꯅ ꯅꯨꯃꯤꯗꯥꯡꯒꯤ ꯆꯥꯛ ꯊꯣꯡꯅꯕ, ꯑꯌꯨꯛꯀꯤ ꯆꯥꯛ ꯊꯣꯡꯅꯕ ꯉꯥꯏꯕꯗꯨꯗꯤ ꯑꯩꯗꯤ ꯄꯥꯝꯗꯦ꯫ ꯑꯗꯨꯅ, ꯑꯩꯅ ꯍꯤꯡꯂꯤꯕ ꯑꯩꯒꯤ ꯄꯨꯟꯁꯤ, ꯑꯗꯨꯒ ꯑꯩꯒꯤ ꯏꯃꯨꯡꯒꯤ ꯑꯥꯏ, ꯑꯩꯅ ꯀꯔꯝꯅ ꯀꯔꯤ ꯍꯣꯠꯅꯔꯤ ꯍꯥꯏꯕꯗꯣ ꯊꯃꯣꯏ ꯁꯦꯡꯅ ꯅꯐꯝꯗ ꯇꯝꯖꯕꯅꯤ꯫ ꯃꯁꯤ ꯑꯩꯒꯤ ꯅꯥꯄꯜ ꯅꯠꯇꯦ꯫ ꯅꯪꯅ ꯃꯤ ꯊꯥꯗꯣꯛꯑꯒ ꯌꯦꯡꯍꯟꯒꯦꯁꯨ ꯌꯦꯡꯍꯜꯂꯣ꯫ ꯑꯗꯨꯒ ꯅꯪ ꯂꯥꯛꯑꯒ ꯌꯦꯡꯕꯁꯨ ꯑꯩꯗꯤ ꯀꯔꯤꯝꯇ ꯁꯥꯎꯔꯣꯏ꯫ ꯔꯥꯁꯣ, ꯅꯪꯒꯤ ꯊꯃꯣꯏ ꯁꯦꯡꯕ, ꯑꯗꯨꯒ ꯅꯪꯒꯤ ꯅꯆꯤꯟꯗꯒꯤ ꯊꯣꯔꯛꯂꯤꯕ ꯋꯥꯍꯩ ꯄꯨꯝꯅꯃꯛꯅ ꯑꯩꯒꯤ ꯊꯃꯣꯏꯕꯨ ꯏꯔꯥꯏ ꯂꯥꯏꯅ ꯖꯣꯏ ꯇꯧꯈ꯭ꯔꯕꯅꯤ꯫ ꯅꯪꯕꯨ ꯑꯍꯥꯟꯕ ꯑꯩꯈꯣꯏ ꯏꯅꯦꯒꯤ ꯍꯣꯇꯦꯜꯗꯨꯗ ꯕꯣꯔꯥ ꯆꯥꯕ ꯂꯥꯛꯄꯗ ꯇꯧꯕꯗꯣ, ꯀꯣꯕꯤ ꯕꯣꯔꯥꯗꯣ ꯅꯪꯉꯣꯟꯗ ꯊꯛ ꯍꯥꯞꯄꯗ ꯅꯪꯅ ꯇꯥꯞ ꯄꯥꯏꯔꯒ ꯑꯩꯉꯣꯟꯗ ꯃꯨꯟꯅ ꯌꯦꯡꯕꯗ ꯅꯈꯨꯠꯇ ꯀꯣꯕꯤ ꯕꯣꯔꯥꯅ ꯄꯣꯛꯑꯦ, ꯄꯣꯛꯑꯦ, ꯁꯤꯕꯨ ꯀꯩꯅꯣ? ꯃꯩꯔꯣ ꯃꯩꯇꯥꯜꯂꯣ ꯀꯩꯅꯣ ꯁꯤꯕꯣ? ꯅꯪꯅ ꯇꯧꯈꯤꯕꯗꯣ ꯑꯩꯗꯤ ꯅꯤꯡꯁꯤꯡꯕꯗ ꯅꯨꯃꯤꯠꯇ ꯅꯣꯛꯄꯗ ꯅꯣꯛꯄꯗ ꯅꯪꯕꯨ ꯑꯃꯨꯛ ꯍꯟꯅ ꯎꯔꯔꯣꯏꯗ꯭ꯔꯥ ꯈꯜꯂꯦ꯫ ꯑꯗꯨꯒ ꯑꯃꯨꯛ ꯃꯊꯪꯒꯤ ꯅꯨꯃꯤꯠꯇ ꯑꯃꯨꯛ ꯄꯨꯡꯐꯝ ꯑꯗꯨꯃꯛꯇꯗ ꯇꯟ ꯕꯣꯔꯥ ꯆꯥꯕ ꯑꯃꯨꯛ ꯂꯥꯛꯑꯦ꯫ ꯑꯩ ꯅꯨꯃꯤꯠꯇꯣ ꯌꯥꯝꯅ ꯅꯨꯡꯉꯥꯏꯈꯤ꯫ ꯑꯗꯨꯕꯨ ꯅꯨꯄꯤ ꯑꯣꯏꯕꯅꯤꯅ ꯑꯩꯗꯤ ꯀꯅꯥꯗ ꯇꯝꯃꯨꯅꯤ? ꯀꯅꯥꯗ ꯍꯥꯏꯔꯨꯅꯤ? ꯑꯩꯅ ꯈꯜꯂꯤ, ꯑꯩꯒꯤꯗꯃꯛꯇ ꯏꯁꯣꯔꯅ ꯊꯥꯕꯤꯔꯛꯄ ꯑꯣꯏꯔ ꯃꯥꯜꯂꯦꯅ꯫ ꯈꯔ ꯂꯩꯔꯒꯗꯤ ꯇꯣꯏꯅ ꯇꯣꯏꯅ ꯁꯨꯝ ꯂꯥꯛꯏ꯫ ꯇꯣꯏꯅ ꯇꯣꯏꯅ ꯁꯨꯝ ꯂꯥꯛꯄꯗꯨꯗꯒꯤ ꯅꯣꯡꯃꯗꯤ ꯂꯥꯛꯈꯤꯗꯦ꯫ ꯂꯥꯛꯈꯤꯗꯕ ꯅꯨꯃꯤꯠꯇꯣ ꯑꯩꯅ ꯌꯥꯝꯅ ꯅꯨꯡꯉꯥꯏꯈꯤꯗꯦ꯫ ꯀꯩꯗꯧꯔꯖꯥꯠꯅꯣ ꯉꯁꯤꯗꯤ ꯂꯥꯛꯇ꯭ꯔꯦ ꯍꯥꯏꯗꯨꯅ? ꯃꯗꯨꯗ ꯈ꯭ꯋꯥꯏꯗꯒꯤ ꯋꯥꯖꯈꯤꯕ ꯅꯨꯄꯤꯗꯣ ꯑꯩ ꯑꯣꯏꯔꯝꯒꯅꯦꯅ ꯈꯜꯂꯤ꯫ ꯑꯁ, ꯑꯁꯦꯡꯕ꯭ꯔꯣ? ꯅꯪꯒꯤ ꯋꯥꯔꯤꯁꯤꯡꯁꯦ ꯇꯥꯔꯨꯕꯗ꯫ ꯑꯣ, ꯑꯗꯨꯗꯤ ꯅꯪꯁꯨ ꯑꯩꯕꯨ ꯅꯨꯡꯁꯤꯕꯤꯔꯝꯕ ꯖꯥꯠꯅꯤꯅꯦ꯫ ꯅꯨꯡꯁꯤꯈꯤ, ꯑꯍꯥꯟꯕ ꯎꯕꯃꯛꯇꯗ꯫ ꯑꯗꯨꯕꯨ ꯅꯨꯄꯤ ꯑꯣꯏꯕꯅꯤꯅ ꯀꯔꯤ ꯍꯥꯏꯔꯨꯅꯤ? ꯀꯔꯝꯅ ꯐꯣꯡꯗꯣꯛꯂꯨꯒꯅꯤ? ꯑꯃꯨꯛꯇ ꯉꯥꯏꯕꯤꯈꯣ꯫ ꯁꯣꯝꯅ ꯃꯐꯝꯁꯤꯗ ꯕꯣꯔꯥ ꯆꯥꯕ ꯂꯥꯛꯄꯗꯣ ꯑꯩ ꯁꯣꯝꯗ ꯌꯥꯝꯅ ꯉꯥꯎꯖꯔꯦ꯫ ꯁꯣꯝꯕꯨ ꯌꯥꯝꯅ ꯄꯥꯝꯃꯤ꯫ ꯑꯩꯅ ꯀꯔꯝꯅ ꯅꯨꯄꯥ ꯑꯃꯒꯤ ꯃꯐꯝꯗ ꯅꯨꯄꯤ ꯑꯃꯅ ꯋꯥꯍꯩꯁꯤꯕꯨ ꯍꯥꯏꯕ ꯌꯥꯕꯒꯦ? ꯋꯥꯍꯩꯁꯤꯃꯛ ꯍꯥꯏꯔꯝꯕ ꯇꯥꯔꯒꯗꯤ ꯑꯩꯕꯨ ꯀꯔꯤ ꯍꯥꯏꯅ ꯍꯥꯏꯈꯤꯅꯤ? ꯂꯝꯀꯦꯠ ꯑꯃꯥꯏꯕꯤ, ꯑꯣꯛꯇꯕꯤ, ꯃꯁꯥ ꯈꯛꯇꯒꯤ ꯈꯟꯖꯕꯤ, ꯑꯗꯨꯒ ꯑꯎ ꯑꯎꯕ ꯄꯥꯡꯒꯣꯟꯕꯤꯅꯤ ꯍꯥꯏꯗꯨꯅ ꯑꯩꯕꯨ ꯁꯣꯏꯗꯅ ꯍꯥꯏꯅꯕꯤꯔꯣꯏꯗ꯭ꯔꯥ? ꯌꯥꯔꯦꯁꯦ꯫ ꯑꯗꯣ, ꯑꯩꯅ ꯍꯥꯏꯈꯤꯕꯗꯨꯕꯨ ꯌꯥꯗꯣꯏꯔꯣ? ꯀꯔꯤꯅꯣ? ꯑꯩꯈꯣꯏꯗ ꯆꯠꯄꯒꯤ ꯍꯥꯏꯕꯗꯣ꯫ ꯑꯗꯨꯗꯤ ꯌꯥꯝꯅ ꯊꯨꯃꯟꯗ꯭ꯔꯣ? ꯃꯇꯝ ꯈꯤꯇꯪꯒ ꯂꯩꯈꯤꯁꯦ꯫ ꯏꯅꯦꯒꯤ ꯃꯇꯦꯡ ꯈꯖꯤꯛꯇ ꯄꯥꯡꯈꯤꯒꯦ꯫ ꯌꯥꯔꯣꯏꯗ, ꯀꯗꯥꯏꯗꯒꯤꯅꯣ? ꯏꯅꯦꯒꯤ ꯃꯇꯦꯡꯁꯨ ꯑꯗꯨꯝ ꯄꯥꯡꯁꯤ ꯀꯩꯗꯧꯔꯒꯦ? ꯌꯥꯝꯅ ꯀꯟꯅ ꯂꯥꯞꯄꯁꯨ ꯅꯠꯇꯦ꯫ ꯇꯉꯥꯏ ꯐꯗ꯭ꯔꯕꯗꯤ ꯑꯩꯁꯨ ꯌꯥꯎꯁꯜꯂꯒ ꯇꯟꯒ ꯍꯧꯕ, ꯎꯇꯤꯒ ꯍꯧꯕ, ꯇꯪ, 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 "ꯂꯣꯏꯔꯦ, ꯎꯇꯤ ꯂꯣꯏꯔꯦ, ꯎꯇꯤ ꯂꯣꯏꯔꯦ, ꯂꯥꯛꯑꯣ ꯃꯌꯥꯝ, ꯂꯥꯛꯑꯣ, ꯆꯥꯁꯤ ꯂꯥꯛꯑꯣ꯫ ꯃꯌꯥꯝ, ꯇꯟ ꯂꯣꯏꯖꯔꯦ, ꯇꯟ ꯂꯣꯏꯖꯔꯦ, ꯎꯇꯤ ꯂꯣꯏꯔꯦ, ꯄꯀꯣꯔꯥ ꯂꯣꯏꯔꯦ꯫" ꯑꯩꯁꯨ ꯑꯩꯒꯥꯝꯆꯥꯗꯨ ꯑꯩꯁꯨ ꯑꯗꯨꯝ ꯑꯣꯏꯕ ꯌꯥꯏ ꯀꯩꯅꯣ꯫ ꯍꯣꯏ, ꯑꯗꯨꯕꯨꯗꯤ꯫ ꯑꯗꯨ, ꯏꯅꯦꯁꯤ ꯀꯃꯥꯏꯅ ꯇꯧꯕꯅꯣ? ꯏꯅꯦꯒꯤ ꯃꯅꯥꯛꯇ ꯂꯩꯔꯝꯃꯤꯁꯤꯅ ꯀꯔꯤꯅꯣꯕ? ꯑꯩꯒꯤ ꯋꯥꯗꯤꯅꯦ, ꯅꯪꯒꯤ ꯄꯨꯟꯁꯤꯗ ꯊꯣꯛꯈꯤꯕ ꯊꯧꯗꯣꯛ, ꯑꯗꯨꯒ ꯅꯪꯁꯨ ꯍꯧꯖꯤꯛ ꯐꯥꯎꯕꯗꯤ ꯂꯩꯁꯥꯔꯩꯅꯤꯗꯅ꯫ ꯑꯩꯒꯤꯗꯤ ꯊꯃꯣꯏ ꯁꯦꯡꯅ ꯍꯥꯏꯖꯔꯤꯗꯨꯅꯤ, ꯑꯩꯅ ꯀꯅꯥꯒꯨꯝꯕꯤ ꯑꯃꯒꯤ ꯃꯐꯝꯗ ꯅꯨꯡꯁꯤꯅꯕ ꯍꯥꯏꯕꯗꯣ ꯑꯩ ꯊꯃꯣꯏ ꯆꯦꯠꯅ ꯂꯩꯈꯤꯕ ꯑꯃꯠꯇ ꯂꯩꯇꯦ꯫ ꯌꯦꯁ, ꯑꯩ ꯐꯦꯁꯕꯨꯛꯇ ꯆꯪꯉꯒ ꯅꯨꯄꯤ ꯈꯔꯗ ꯑꯩ ꯄ꯭ꯔꯄꯣꯁ ꯇꯧꯔꯨꯏ ꯍꯥꯏꯔꯨꯏ꯫ ꯑꯗꯨꯕꯨ ꯎꯔꯨꯔꯀꯥꯟꯗ ꯐꯦꯁꯕꯨꯛꯇꯅ ꯑꯃ ꯑꯣꯏꯔꯝꯕ, ꯑꯗꯨꯒ ꯗꯥꯏꯔꯦꯛ ꯑꯣꯏꯔꯀꯥꯟꯗꯅ ꯑꯃ ꯑꯣꯏꯔꯝꯕ ꯀꯌꯥ꯫ ꯑꯩ ꯃꯊꯪ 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 ꯑꯩꯈꯣꯏ ꯏꯃꯥꯟꯅꯕ ꯊꯦꯝꯕꯤꯗꯣ, ꯑꯁ, ꯃꯥ ꯂꯣꯏ ꯈꯪꯕꯅꯤ꯫ ꯑꯩꯗꯤ ꯀꯅꯥꯝꯇꯗ ꯀꯔꯤꯝꯇ ꯃꯤꯅꯝꯕ ꯂꯩꯖꯗꯦ꯫ ꯑꯗꯣ ꯅꯪꯒꯤ ꯄꯨꯟꯁꯤꯗ ꯊꯣꯛꯈꯤꯕ, ꯅꯪꯅ ꯍꯦꯛ ꯅꯨꯡꯉꯥꯏꯇꯕ ꯅꯪꯒꯤ ꯄꯨꯟꯁꯤꯗ ꯊꯣꯛꯈꯤꯕꯁꯤꯡꯗꯣ ꯊꯃꯣꯏ ꯁꯦꯡꯅ ꯇꯝꯃꯣ ꯑꯩꯉꯣꯟꯗ꯫ ꯑꯩꯅꯦ, ꯃꯤꯀꯨꯞ ꯑꯁꯤꯗ ꯅꯪꯒꯤ ꯅꯐꯝꯗꯣ ꯑꯩ ꯂꯣꯏꯅ ꯉꯥꯛꯄꯤꯕ ꯉꯝꯒꯅꯤ꯫ ꯑꯗꯨꯒ ꯑꯩꯅ ꯄꯥꯝꯖꯕ ꯑꯃꯈꯛ ꯂꯩ꯫ ꯅꯪꯅ ꯑꯩꯉꯣꯟꯗ ꯌꯥꯔꯤꯕ ꯃꯈꯩ ꯃꯤꯅꯝꯗꯕ, ꯑꯁꯦꯡꯕꯁꯤꯡꯗꯣ ꯂꯣꯏꯅ ꯍꯥꯏꯕ꯫ ꯀꯔꯤꯒꯨꯝꯕ ꯊꯕꯛ ꯑꯃ ꯁꯣꯏꯔꯕꯁꯨ, ꯑꯗꯨꯒ ꯊꯕꯛ ꯑꯃ, ꯀꯔꯤ ꯍꯥꯏꯇꯥꯔꯦ, ꯑꯩ ꯈꯪꯗꯅꯕꯅꯤ ꯍꯥꯏꯗꯅ ꯂꯣꯠꯁꯤꯟꯕꯒꯨꯝꯕ, ꯃꯁꯤꯗꯗꯤ ꯑꯩ ꯄꯨꯟꯁꯤꯗ ꯇꯧꯕꯤꯒꯅꯨ꯫ ꯃꯔꯝꯗꯤ ꯑꯩꯗꯤ ꯃꯤꯅꯝꯕ ꯌꯥꯗꯦ꯫ ꯑꯗꯨꯒ ꯑꯩꯁꯨ ꯅꯪꯉꯣꯟꯗ ꯀꯔꯤꯒꯨꯝꯕ ꯃꯤꯅꯝꯕ ꯑꯃꯠꯇ ꯂꯩꯖꯔꯣꯏ꯫ ꯑꯗꯨꯅ ꯑꯩꯅꯁꯨ ꯈꯜꯂꯦ, ꯑꯩꯒꯤ ꯄꯨꯟꯁꯤꯗ ꯑꯩ ꯃꯤꯅꯝꯕ ꯉꯥꯡꯂꯣꯏ꯫ ꯑꯗꯨꯒ ꯑꯩꯅ ꯅꯉꯣꯟꯗ ꯍꯥꯏꯔꯤꯕꯁꯦ, ꯅꯪꯒꯤꯁꯨ ꯅꯪꯒꯤ ꯍꯧꯈꯤꯕ ꯄꯨꯟꯁꯤꯗ ꯅꯪꯅ ꯊꯦꯡꯅꯔꯛꯈꯤꯕ ꯑꯋꯥꯕ, ꯑꯗꯨꯒ ꯀꯥꯏꯅꯈꯤꯕ ꯂꯩꯔꯁꯨ, ꯏꯚꯟ ꯑꯩꯉꯣꯟꯗ ꯁꯦꯡꯅ ꯍꯥꯏꯕꯤꯌꯨ꯫ ꯑꯩ ꯉꯁꯤꯒꯤ ꯃꯤꯀꯨꯞ ꯑꯁꯤꯗ ꯄꯨꯝꯅꯃꯛ ꯑꯗꯨ ꯉꯥꯛꯅꯅꯕꯒꯤꯗꯃꯛꯇ ꯂꯩꯔꯕꯅꯤ꯫ ꯔꯥꯁꯣ, ꯑꯩ ꯑꯗꯨꯒꯨꯝꯕ ꯀꯔꯤꯃꯠꯇ ꯂꯩꯇꯦ꯫ ꯑꯩꯒꯨꯝꯂꯕꯤ ꯃꯇꯤꯛ ꯆꯥꯗ꯭ꯔꯕꯤ ꯅꯨꯄꯤ ꯑꯃꯕꯨ ꯀꯅꯥꯅ, ꯅꯍꯥꯛꯅ ꯍꯥꯏꯔꯛꯂꯤꯕꯁꯦ ꯑꯩꯗꯤ ꯉꯛꯂꯤꯕꯅꯤ꯫ ꯑꯩꯕꯨ ꯀꯔꯤ ꯌꯦꯡꯗꯨꯅ, ꯑꯩꯒꯤ ꯀꯔꯤ ꯒꯨꯟ ꯂꯩꯗꯨꯅ? ꯑꯩ ꯑꯗꯨꯒꯨꯝꯕ ꯑꯃꯠꯇ ꯂꯩꯇꯦ꯫ ꯑꯩꯕꯨ ꯊꯥꯖꯧ꯫ ꯃꯅꯤ ꯃꯆꯥ, ꯑꯩ ꯌꯥꯝ ꯅꯨꯡꯉꯥꯏꯔꯦ꯫ ꯅꯪꯒꯤ ꯄꯨꯟꯁꯤꯗꯁꯨ ꯑꯗꯨꯒꯨꯝꯕ ꯑꯃꯠꯇ ꯊꯣꯛꯇ꯭ꯔꯦꯅ ꯍꯥꯏꯕ ꯂꯩꯔꯕꯅꯤꯅ, ꯉꯁꯤꯗꯤ ꯑꯩꯅ ꯅꯪꯒꯤ ꯈꯨꯗꯥꯡ ꯄꯥꯏꯗꯨꯅ, ꯁꯦ, ꯑꯩꯒꯤ ꯄꯨꯛꯅꯤꯡꯒꯤ ꯂꯩꯀꯣꯜꯗ, ꯑꯩꯒꯤ ꯌꯨꯝꯅꯥꯛ ꯁꯥꯒꯩꯗ ꯅꯪꯕꯨ ꯄꯨꯕ ꯇꯥꯔꯦ꯫ ꯉꯁꯤꯗꯤ ꯆꯠꯂꯁꯤ꯫ ꯅꯪ ꯑꯩꯇꯒꯤ ꯑꯣꯏꯕ ꯑꯗꯨꯒꯨꯝꯂꯕ ꯄꯨꯟꯁꯤ ꯑꯗꯨꯗ ꯆꯠꯂꯁꯤ꯫ ꯂꯥꯛꯂꯦ, ꯂꯥꯛꯂꯦ, ꯏꯟꯁꯄꯦꯛꯇꯔ ꯇꯌꯥꯏ꯫ ꯍꯟꯅ ꯍꯟꯅ ꯊꯥꯒꯠꯆꯔꯤ꯫ ꯁꯟꯗꯣꯛꯆꯔꯤꯕ ꯏꯟꯁꯄꯦꯛꯇꯔ ꯇꯌꯥꯏ 393ꯁꯨꯕ ꯇꯥꯡꯀꯛ ꯇꯥꯕꯤꯔꯤꯕ ꯃꯌꯥꯝꯅ ꯄꯤꯕꯤꯔꯛꯄ ꯐꯤꯗꯕꯦꯛ ꯑꯃꯗꯤ ꯀꯃꯦꯟꯠ ꯇꯦꯟꯇꯛꯅ ꯄꯥꯖꯒꯦ꯫ ꯊꯧꯔꯝ ꯑꯁꯤꯒꯤ ꯃꯈꯥ ꯆꯠꯊꯖꯔꯛꯄꯗ ꯁꯟꯗꯣꯛꯆꯒꯅꯤ ꯇꯦꯂꯦꯟ ꯍꯟꯠ ꯊꯧꯔꯝ꯫ ꯇꯦꯂꯦꯟ ꯍꯟꯠ ꯊꯧꯔꯝꯗ ꯃꯌꯥꯝ ꯀꯣꯜ ꯇꯧꯕꯤꯔꯛꯇꯨꯅ ꯃꯌꯥꯝ ꯄꯨꯟꯅ ꯁꯔꯨꯛ ꯌꯥꯃꯤꯟꯅꯁꯤ꯫ ꯃꯉꯥꯜ ꯒꯨꯔꯨꯃꯌꯨꯝ ꯊꯥꯒꯠꯆꯔꯤ, ꯏꯌꯥꯝꯕ ꯍꯦꯟꯗꯤ ꯍꯦꯟꯗꯤ ꯂꯥꯏꯁ꯭ꯔꯝ, ꯂꯥꯡꯂꯦꯟ ꯇꯣꯅꯁꯦꯝ ꯊꯥꯒꯠꯆꯔꯤ, ꯃꯦꯝꯆꯥ ꯁꯪꯒꯣꯜꯁꯦꯝ ꯊꯥꯒꯠꯆꯔꯤ, ꯏꯌꯥꯝꯕ ꯗꯧꯕ ꯈꯨꯔꯥꯏꯖꯝ, ꯊꯣꯉꯥꯝ ꯔꯟꯖꯤꯇꯥ ꯊꯥꯒꯠꯆꯔꯤ, ꯏꯕꯦꯌꯥꯏꯃ ꯒꯨꯔꯨꯃꯌꯨꯝ, ꯏꯌꯥꯝꯕ ꯃꯨꯖꯥꯎ ꯀꯥꯕꯝ ꯋꯥꯟꯁ ꯑꯦꯒꯦꯟ ꯊꯥꯒꯠꯆꯔꯤ꯫ ꯏꯁꯩ ꯑꯃ ꯈꯨꯗꯣꯜ ꯇꯝꯖꯒꯦ꯫ ꯅꯪꯒꯤ ꯋꯥꯍꯩ ꯀꯌꯥꯅ ꯍꯥꯏꯅ ꯁꯩꯍꯧꯔꯤꯕ ꯏꯁꯩꯅꯤ꯫ ꯏꯁꯩ ꯑꯁꯤꯕꯨ ꯁꯛꯂꯤꯕ ꯖꯦꯝꯁ ꯍꯩꯒ꯭ꯔꯨꯖꯝ ꯈꯨꯗꯣꯜ ꯇꯝꯖꯒꯦ, ꯃꯌꯥꯝ ꯄꯨꯟꯅ ꯇꯥꯃꯤꯟꯅꯁꯤ꯫ ꯅꯪꯒꯤ ꯋꯥꯍꯩ ꯀꯌꯥꯅ ꯂꯩꯍꯧꯔꯦ ꯉꯁꯤꯗꯤ, ꯊꯃꯣꯏꯅꯨꯡꯗ ꯀꯥꯎꯕ ꯉꯝꯗꯅ꯫ ꯁꯣꯟꯊꯔ ꯊꯃꯣꯏ ꯊꯦꯝꯂꯝꯕꯤ, ꯑꯋꯥ ꯅꯨꯡꯉꯥꯏ ꯀꯌꯥꯗ ꯊꯤꯟꯂꯝꯕꯤ, ꯀꯔꯤꯒꯤ ꯑꯩꯕꯨ ꯂꯥꯠꯅꯔꯤ ꯆꯥꯡꯌꯦꯡꯂ ꯄꯨꯟꯁꯤꯁꯦ ꯅꯪꯒꯤ, ꯆꯥꯡꯌꯦꯡꯂ ꯄꯨꯟꯁꯤꯁꯦ ꯅꯪꯒꯤ꯫ ꯅꯪꯒꯤ ꯋꯥꯍꯩ ꯀꯌꯥꯅ, ꯅꯪꯒꯤ ꯋꯥꯍꯩ ꯀꯌꯥꯅ ꯂꯩꯍꯧꯔꯦ ꯉꯁꯤꯗꯤ ꯊꯃꯣꯏꯗ ꯀꯥꯎꯕ ꯉꯝꯗꯅ, ꯊꯃꯣꯏꯗ ꯀꯥꯎꯕ ꯉꯝꯗꯅ꯫ ꯂꯩꯍꯧꯔꯦ ꯉꯁꯤꯗꯤ ꯊꯃꯣꯏꯗ ꯀꯥꯎꯕ ꯉꯝꯗꯅ, ꯊꯃꯣꯏꯗ ꯀꯥꯎꯕ ꯉꯝꯗꯅ꯫ ꯄꯨꯝꯅꯃꯛꯄꯨ ꯊꯥꯒꯠꯆꯔꯤ꯫ ꯊꯧꯔꯝ ꯑꯁꯤꯒꯤ ꯃꯈꯥ ꯆꯠꯊꯖꯔꯛꯄꯗ ꯅꯦꯛꯁ ꯐꯦꯁꯇ ꯇꯦꯂꯦꯟ ꯍꯟ ꯊꯧꯔꯝ ꯃꯌꯥꯝ ꯄꯨꯟꯅ ꯁꯔꯨꯛ ꯌꯥꯃꯤꯟꯅꯁꯤ꯫ ꯍꯧꯖꯤꯛꯀꯤ ꯑꯣꯏꯅꯗꯤ ꯃꯤꯀꯨꯞ ꯈꯔꯗꯪ ꯃꯌꯥꯝꯗꯒꯤ ꯂꯥꯞꯊꯣꯛꯆꯔꯤ꯫